पिछले महीने मेरी सगाई हो गई थी, मुझे माफ करना। अरे पगली, इतनी सी बात, तू मेरे घर चल, मैं तुझे अपने बीवी बच्चों से मिलाता हूँ। मैं तो ꯂꯩꯀꯥꯏꯒꯤ ꯏꯆꯟ ꯇꯣꯝꯕꯤꯗꯣ ꯗꯦꯜꯂꯤꯗ ꯂꯥꯏꯔꯤꯛ ꯇꯝ ꯆꯪꯈꯔꯦ꯫ ꯍꯜꯂꯛꯄ꯭ꯔꯥ ꯍꯜꯂꯛꯇ, ꯍꯜꯂꯛꯄ ꯍꯜꯂꯛꯇ ꯑꯉꯥꯡ ꯄꯨꯔꯒ ꯂꯥꯛꯏ꯫ ꯃꯄꯥ ꯌꯥꯎꯔꯛꯇꯦ, ꯃꯄꯥ ꯌꯥꯎꯔꯛꯇꯦ, ꯃꯄꯥ꯫ ꯁ꯭ꯇꯥꯔꯠ ꯌꯥꯗꯦ꯫ ꯁ꯭ꯇꯣꯞ ꯁ꯭ꯇ꯭ꯔꯤꯃꯤꯡ ꯊꯥꯕ꯭ꯔꯣ ꯍꯧꯖꯤꯛꯀꯤꯗꯣ? ꯂꯩꯀꯥꯏꯒꯤ ꯏꯆꯟ ꯇꯣꯝꯕꯤꯗꯣ ꯗꯦꯜꯂꯤꯗ ꯂꯥꯏꯔꯤꯛ ꯇꯝ ꯆꯪꯈꯔꯦ꯫ ꯍꯜꯂꯛꯄ꯭ꯔꯥ ꯍꯜꯂꯛ Just 29 rupee will. ꯍꯥ? ꯌꯥꯔꯕꯣ? ꯌꯦꯡꯒꯦ꯫ ꯌꯥꯔꯦ꯫ ꯀꯩꯅꯣ? ꯌꯥꯗꯕꯩꯅꯦ꯫ OBSꯇ ꯆꯪꯉꯣ꯫ ꯀꯦꯃꯦꯔꯥ ꯁꯦꯇꯤꯡ ꯁꯦꯝꯃꯣ ꯌꯥꯔꯦ꯫ ꯍꯧꯖꯤꯛ ꯑꯣꯄꯟ ꯊꯥꯔꯤꯔꯣ? ꯌꯥꯔꯦ, ꯄꯨꯔꯥ ꯊꯥꯔꯦ꯫ ꯁꯦꯡꯉꯦ꯫ ꯌꯧꯔꯣ, ꯌꯧꯔꯣꯁꯦ꯫ ꯌꯧꯔꯦ꯫ ꯑꯗꯨ ꯌꯥꯔꯦ ꯁꯤꯗꯤ꯫ ꯁꯤ ꯌꯥꯔꯦ꯫ ꯑꯣꯇꯣ ꯁ꯭ꯇꯣꯞ ꯉꯁꯥꯏꯒꯤ ꯀꯩꯅꯣꯝ ꯌꯥꯎꯔꯝꯃꯦꯅ꯫ Hi bro, new subscriber here, full support, Arki Mangang Official. Thank you much. Hello, hello. Sound ꯇꯥꯔꯕ ꯑꯝꯇ? ꯉꯥꯏꯈꯣ ꯑꯗꯨꯗꯤ꯫ ꯂꯥꯏꯚ꯫ ꯑꯩ ꯄꯦꯟꯗꯣ ꯀꯥꯏ ꯂꯩꯈ꯭ꯔꯦ? Subscribe here, full support. Good evening. Bro, ꯅꯨꯡꯇꯤ ꯀ꯭ꯂꯥꯁ ꯇꯧꯕ꯭ꯔꯥ? ꯑꯩꯗꯤ ꯉꯁꯤꯅ ꯑꯍꯥꯟꯕꯅꯦ ꯕ꯭ꯔꯣꯒꯤ ꯂꯥꯏꯚ ꯌꯥꯎꯕꯁꯦ꯫ ꯇꯥꯔꯦ ꯕ꯭ꯔꯣ꯫ RK ꯃꯉꯥ ꯑꯣꯐꯤꯁꯤꯌꯦꯜ꯫ ꯄꯦꯟꯗꯤ ꯁ꯭ꯋꯥꯏ ꯂꯩꯇ꯭ꯔꯥ? ꯑꯗꯨ ꯂꯩꯇꯨꯅ ꯈꯟꯕ꯭ꯔꯥ ꯌꯦꯡꯉꯨꯅꯦ꯫ ꯌꯥꯠꯄ꯭ꯔꯥ ꯃꯔꯛꯇ? ꯕꯦꯒꯇꯤ ꯈꯥꯎꯗ ꯑꯝꯇ ꯌꯥꯎꯗꯕ꯭ꯔꯣ? ꯄꯣꯀꯦꯠꯇ ꯄꯦꯟꯗꯨꯕ꯫ ꯁꯤꯜꯂꯦ, ꯁꯤꯜꯂꯦ꯫ ꯀꯅꯥ ꯆꯪꯉꯤꯁꯦ? ꯆꯪꯗꯝ ꯅꯤꯔꯟꯖꯟ ꯂꯩꯁꯥꯡꯕꯝ ꯌꯥꯎꯔꯦ꯫ Good evening, sir. Good evening. ꯃꯣꯅꯤꯌꯥ, ꯑꯩ ꯉꯁꯤ ꯂꯥꯏꯚꯁꯦ ꯀꯩꯅꯣ ꯇꯧꯔꯦꯀꯣ, ꯄꯕ꯭ꯂꯤꯛ ꯑꯣꯏꯅ ꯊꯥꯔꯦ ꯃꯌꯥꯝ꯫ ꯀꯩꯅꯣ ꯇꯧꯕ, ꯌꯨꯇꯨꯕꯇꯒꯤ ꯑꯩꯈꯣꯏꯅ ꯂꯥꯏꯚ ꯁ꯭ꯇ꯭ꯔꯤꯝ ꯇꯧꯕꯒꯤꯅꯦ, ꯀꯩꯅꯣ ꯑꯃ, ꯀꯩꯅꯣ ꯉꯁꯥꯏ ꯆꯪꯕꯗꯣ, ꯀꯣꯗ ꯑꯃ ꯆꯪꯕꯗꯣ, ꯑꯗꯨꯏꯗꯣ ꯑꯃꯨꯛ ꯍꯟꯅꯅꯕ ꯔꯤꯁꯦꯠ ꯇꯧꯕ ꯗꯔꯀꯥꯔ ꯑꯣꯏꯕ꯫ ꯑꯩꯗꯤ ꯅꯍꯥꯟ ꯑꯩꯅ ꯑꯩꯒꯤ ꯑꯣꯄꯔꯦꯇꯔ ꯑꯃꯅ ꯇꯧꯕꯤꯕꯅꯦ, ꯑꯗꯨ ꯈꯪꯗꯕ꯫ ꯃꯥ ꯀꯧꯔ ꯑꯃꯨꯛ ꯁꯦꯝꯅꯕꯗ ꯃꯇꯝꯗꯣ ꯈꯔ ꯆꯪꯈ꯭ꯔꯦ ꯃꯌꯥꯝꯀꯣ꯫ ꯀꯔꯤꯅꯣꯅꯦ ꯍꯦ? ꯆꯪꯅꯔꯕ? ꯄꯣꯅꯤ, good evening, sir. ꯌꯨꯇꯨꯕꯇꯒꯤ ꯑꯩꯈꯣꯏꯅ ꯂꯥꯏꯚ ꯁ꯭ꯇ꯭ꯔꯤꯝ ꯇꯧꯕꯒꯤꯅꯦ, ꯀꯩꯅꯣ ꯑꯃ, ꯉꯁꯥꯏ ꯆꯪꯕꯗꯣ꯫ ꯆꯪꯗꯣꯔꯣ, ꯆꯪꯗꯣꯔꯣ, ꯆꯪꯗꯣꯔꯣ꯫ ꯌꯥꯔꯕ? ꯍꯧꯔꯁꯦ꯫ ꯃꯌꯦꯛꯁꯤ ꯁꯦꯡꯉꯕ? ꯀꯃꯥꯏꯅ ꯇꯧꯋꯦ? ꯑꯅꯣꯛꯀꯁꯤ ꯃꯝꯃꯤ ꯌꯥꯝꯅ꯫ ꯍꯧꯔꯁꯤꯔꯥ? ꯁꯥꯔ, ꯒ꯭ꯔꯨꯞꯇ ꯊꯥꯈꯤꯕ ꯀꯣꯏꯁꯟ ꯑꯅꯤꯗꯣ ꯍꯣꯠꯄꯤꯔꯣ, ꯑꯃꯅ ꯁꯣꯔꯠ ꯍꯣꯠꯄꯤꯔꯣ, ꯑꯃꯅ ꯁꯣꯔꯠꯀꯠ꯫ ꯑꯣꯀꯦ, ꯑꯣꯀꯦ, ꯁꯥꯔ꯫ ꯕ꯭ꯔꯣꯒꯤ ꯇꯤꯆꯤꯡ ꯁ꯭ꯇꯥꯏꯜꯁꯤ ꯌꯥꯝ ꯅꯨꯡꯉꯥꯏ, ꯑꯗꯣ ꯕ꯭ꯔꯣ ꯈꯤꯇꯪꯗꯤ ꯊꯨꯃꯜꯂꯦ꯫ ꯍꯣꯏ, ꯍꯣꯏ, ꯐꯔꯦ, ꯐꯔꯦ, ꯇꯞ ꯇꯧꯒꯦ꯫ ꯇꯞ ꯇꯧꯒꯦ ꯁꯨꯝꯀꯣ꯫ ꯍꯥꯏꯗꯤ ꯍꯩꯇꯕꯁꯤꯡꯅ ꯕꯦꯁ ꯇꯧꯔ ꯇꯧꯁꯦ꯫ ꯑꯃꯨꯛ ꯊꯨꯅ ꯇꯥꯛꯑꯒꯅꯦꯕꯀꯣ꯫ ꯇꯞꯃꯜꯂꯒ ꯑꯃꯨꯛ ꯇꯞꯃꯜꯂꯦ ꯍꯥꯏꯒꯗ꯭ꯔꯥꯅ ꯈꯟꯕ ꯑꯩꯅ꯫ ꯌꯥꯔꯦ, ꯌꯥꯔꯦ꯫ ꯒ꯭ꯔꯨꯞꯇ ꯊꯥꯈꯤꯕ ꯀꯣꯏꯁꯟ ꯑꯅꯤꯗꯣ ꯍꯣꯠꯄꯤꯔꯣ, ꯑꯃꯅ ꯁꯣꯔꯠ ꯍꯣꯠꯄꯤꯔꯣ, ꯑꯃꯅ ꯁꯣꯔꯠꯀꯠ꯫ ꯑꯣꯀꯦ, ꯑꯣꯀꯦ, ꯁꯥꯔ꯫ ꯀꯣꯏꯁꯟꯁꯦ꯫ ꯌꯥꯔꯦ, ꯁꯦ ꯍꯧꯔꯁꯤꯀꯣ꯫ ꯅꯪ ꯑꯩꯅ ꯇꯧꯈꯤꯕꯗꯨ ꯀꯗꯥꯏꯐꯥꯎ ꯇꯧꯈ꯭ꯔꯦ? ꯁꯤꯐꯥꯎ ꯇꯥꯛꯈ꯭ꯔꯕ? ꯅꯪ ꯁꯤꯐꯥꯎ ꯇꯧꯈ꯭ꯔ ꯃꯥꯜꯂꯦꯀꯣ ꯁꯤ꯫ ꯑꯩꯅ ꯁꯤꯐꯥꯎ ꯇꯥꯛꯈ꯭ꯔꯦꯀꯣ꯫ ꯁꯤ ꯊꯣꯛꯄ ꯃꯥꯜꯂꯦ ꯍꯧꯖꯤꯛꯁꯤ ꯃꯌꯥꯝ꯫ ꯁꯤ ꯀꯣꯏꯁꯟꯁꯤ ꯇꯧꯗꯣꯏꯅꯤꯀꯣ꯫ ꯁꯤ ꯅꯣꯏ ꯍꯩꯔꯝꯃꯅꯤ꯫ ꯁꯤ ꯇꯥꯏꯃꯔ ꯊꯥꯒꯦ, ꯍꯧꯔꯣ ꯁꯤ ꯑꯝꯇ꯫ ꯁꯤꯗꯩ ꯑꯗꯨꯝ ꯍꯧꯔꯁꯤ ꯇꯥꯏꯃꯔꯗꯒꯤꯀꯣ꯫ RK ꯃꯉꯥꯡ ꯀꯣ꯫ ꯐꯔꯦ, ꯐꯔꯦ, ꯇꯞꯅ ꯇꯧꯁꯤ ꯃꯌꯥꯝ꯫ ꯌꯦꯡꯉꯣ ꯁꯤꯒꯤꯁꯦ꯫ ꯀꯌꯥ ꯇꯥꯔꯦꯁꯦ? ꯑꯝꯇ ꯍꯥꯏꯅꯔꯣ꯫ ꯉꯝꯕ꯭ꯔꯣ? ꯌꯥꯝ ꯐꯖꯕ ꯀꯣꯏꯁꯟ ꯑꯃ ꯍꯪꯉꯦ ꯁꯥꯇ꯭ꯔ ꯑꯃꯅꯀꯣ, ꯑꯗꯨ ꯇꯥꯛꯇꯣꯏꯅꯦ ꯍꯧꯖꯤꯛ꯫ B ꯇꯥꯕ ꯌꯥꯎꯈ꯭ꯔꯦ, ꯔꯣꯁꯟ ꯈꯨꯟꯗ꯭ꯔꯥꯛꯄꯝ ꯀꯣ, ꯃꯤ B ꯇꯥꯕ ꯌꯥꯎꯅꯔꯗꯤ ꯇꯣꯛꯑꯦꯀꯣ꯫ ꯌꯥꯔꯦ, ꯇꯥꯕ ꯌꯥꯎꯅꯈ꯭ꯔꯦ ꯁꯤ꯫ The cubes of sum of two given numbers is this. ꯃꯌꯥꯝ ꯁꯤ ꯈꯪꯕꯤꯕ꯭ꯔꯣ? ꯀꯣꯏꯁꯟꯁꯦ ꯑꯊ꯭ꯔꯁꯦ ꯍꯥꯟꯅ ꯄꯥꯅꯕ ꯍꯣꯠꯅꯁꯤꯀꯣ꯫ ꯑꯄꯤꯕ ꯅꯝꯕꯔ ꯑꯅꯤꯈꯛꯀꯤꯅꯦ, ꯃꯥꯒꯤ ꯇꯤꯁꯤꯟꯅꯕ ꯐꯣꯜꯗꯨꯒꯤ ꯀ꯭ꯌꯨꯕꯇꯣ 1728ꯅꯦꯕ꯫ ꯃꯥ ꯍꯥꯏꯁꯦ ꯀꯩꯅꯣ? ꯅꯝꯕꯔ ꯑꯅꯤꯗꯨ Aꯒ Bꯒꯅꯤ ꯈꯜꯂꯣ, ꯃꯕꯥꯅꯤ ꯇꯤꯁꯤꯟꯅꯔꯦ꯫ ꯁꯤꯒꯤ ꯀ꯭ꯌꯨꯕ ꯇꯧꯔꯒ ꯇꯥꯔꯛꯄ ꯐꯣꯜꯗꯨ ꯀꯌꯥꯅꯤ ꯍꯥꯏꯅꯣ? 1728ꯅꯦ, ꯁꯨꯃꯥꯏꯅ ꯄꯤꯔꯝꯕꯅꯦ ꯃꯥ ꯄꯤꯔꯝꯃꯤꯁꯦꯀꯣ꯫ ꯀꯣ, ꯑꯗꯨ ꯇꯥꯔꯒꯗꯤ ꯁꯤ ꯄꯤꯔꯝꯃꯤꯁꯤꯗꯒꯤ ꯑꯩꯈꯣꯏꯅ Aꯒ Bꯒꯁꯦ 12ꯅꯦ ꯍꯥꯏꯅ ꯏꯕ ꯌꯥꯔꯦ꯫ ꯃꯌꯥꯝ ꯁꯤ ꯈꯪꯗꯕ ꯌꯥꯎꯕ꯭ꯔꯥ? ꯃꯔꯝ ꯑꯇꯩ ꯀꯔꯤꯝ ꯅꯠꯇꯦ, 1728ꯁꯤ 12 ꯀ꯭ꯌꯨꯕꯅꯤ꯫ ꯁꯤꯗꯤ ꯐꯥꯒꯗꯧꯅꯤꯀꯣ꯫ ꯑꯩꯅ ꯅꯣꯏꯗ ꯄꯥꯍꯟꯅꯤꯡꯉꯤꯁꯦ 1 ꯀ꯭ꯌꯨꯕꯇꯒꯤꯅ 30 ꯀ꯭ꯌꯨꯕ ꯐꯥꯎ ꯆꯤꯟꯐꯥ ꯄꯨꯊꯣꯛꯑꯣ, ꯑꯩꯈꯣꯏ ꯏꯁꯥꯃꯛꯁꯨ ꯄꯨꯔꯤꯅꯤꯀꯣ꯫ ꯁꯤ ꯄꯨꯗꯕ ꯌꯥꯗꯦ ꯃꯌꯥꯝ꯫ B ꯇꯥꯏ ꯍꯥꯏꯕꯁꯨ ꯌꯥꯎꯔꯦ, A ꯇꯥꯏ ꯍꯥꯏꯕꯁꯨ ꯌꯥꯎꯔꯦ꯫ ꯑꯝꯇ ꯌꯦꯡꯉꯁꯤꯀꯣ, ꯍꯣꯠꯄ ꯍꯧꯔꯦ꯫ ꯑꯔꯥꯏꯕ ꯑꯪꯀꯗꯤ ꯑꯣꯏꯗꯣꯏꯅꯤꯀꯣ, ꯑꯩ ꯇꯞꯅ ꯇꯥꯛꯀꯦ, ꯇꯞꯅ ꯇꯥꯛꯑꯣ ꯍꯥꯏꯕ ꯁꯥꯇ꯭ꯔ ꯌꯥꯎꯏ꯫ ꯃꯁꯤꯡ ꯑꯅꯤꯗꯨ ꯇꯤꯁꯤꯟꯅꯔꯦ, ꯑꯗꯨꯒ ꯃꯥꯒꯤ ꯀ꯭ꯌꯨꯕ ꯇꯧꯕ ꯚꯦꯂꯨꯗꯨ 1728 ꯇꯥꯏꯅ ꯄꯤꯔꯝꯃꯦꯀꯣ꯫ ꯑꯗꯨ ꯁꯤ 1728ꯁꯦ 12 ꯀ꯭ꯌꯨꯕꯀ ꯃꯥꯟꯅꯩꯕ꯫ ꯑꯗꯨꯗꯤ ꯍꯧꯖꯤꯛ ꯀ꯭ꯌꯨꯕ ꯀ꯭ꯌꯨꯕ ꯃꯥꯟꯅꯔꯦ, ꯁꯤ ꯑꯅꯤꯁꯤ ꯃꯥꯟꯅ ꯇꯥꯔꯒꯗꯤ ꯗꯤꯌꯥꯔꯐꯣꯔ A plus Bꯁꯦ ꯁꯤꯒꯤ 12ꯁꯦ ꯇꯥꯍꯧꯔꯅꯦꯕꯀꯣ ꯃꯌꯥꯝ, ꯁꯤ ꯈꯪꯉꯣ꯫ ꯑꯗꯨꯒ ꯃꯥꯅ ꯑꯃꯨꯛ ꯀꯔꯤ ꯍꯥꯏꯔꯤ? The product of the two given numbers is 32. ꯃꯁꯤꯡ ꯑꯅꯤꯗꯨ ꯄꯨꯔꯤꯅ ꯀꯥꯟꯗꯅ 32 ꯇꯥꯏ ꯍꯥꯏꯌꯦ ꯃꯥꯅꯀꯣ꯫ ꯃꯁꯤꯡ ꯑꯅꯤꯗꯨ ꯇꯤꯁꯤꯟꯅꯔꯗꯤ ꯁꯤ ꯇꯥꯔꯦ, ꯄꯨꯔꯤꯅꯔꯀꯥꯟꯗꯅ, ꯄꯨꯔꯤꯅꯕ ꯍꯥꯏꯗꯤ ꯁꯤꯅꯤꯀꯣ, Aꯒ Bꯒ 32 ꯇꯥꯏꯌꯦ꯫ ꯑꯗꯨꯗꯤ ꯃꯥꯅ ꯍꯧꯖꯤꯛ ꯍꯪꯉꯤꯁꯤꯅ ꯀꯩꯅꯣ? Find the positive difference between the cubes of the two given numbers. ꯃꯁꯤꯡ ꯑꯅꯤꯒꯤ ꯀ꯭ꯌꯨꯕꯀꯤ ꯄꯣꯖꯤꯇꯤꯚ ꯗꯤꯐꯔꯦꯟꯁ ꯍꯥꯏꯗꯤ ꯀ꯭ꯌꯨꯕ ꯇꯧꯔꯣ, ꯃꯁꯤꯡ ꯑꯅꯤꯗꯨ ꯀ꯭ꯌꯨꯕ ꯇꯧꯔꯣ, ꯑꯗꯨꯒ ꯈꯥꯏꯗꯣꯛꯅꯕ ꯐꯣꯜ ꯀꯌꯥꯅꯣ ꯍꯥꯏꯕꯅꯦ ꯃꯥ ꯍꯪꯉꯤꯁꯦ ꯀꯣꯏꯁꯟꯁꯦ꯫ ꯑꯗꯨꯗꯤ ꯇꯤꯁꯤꯟꯅꯔꯒꯅ 12 ꯇꯥꯕ, ꯄꯨꯔꯤꯅꯔꯒꯅ 32 ꯇꯥꯕ ꯅꯝꯕꯔ ꯑꯅꯤꯗꯨ ꯀꯅꯥ ꯀꯅꯥꯅꯣ ꯊꯤ ꯉꯝꯕ꯭ꯔꯥ ꯍꯥꯟꯅ ꯊꯤꯗꯣꯛꯑꯅꯤ꯫ ꯁꯤꯒꯨꯝꯕ ꯅꯝꯕꯔ ꯈꯨꯊꯤꯁꯦ, ꯁꯤꯗꯤ ꯑꯔꯥꯏꯕ ꯑꯣꯏꯕꯅꯤꯅ ꯁꯠ ꯂꯥꯎꯅ ꯍꯤꯠ ꯑꯦꯟ ꯇ꯭ꯔꯥꯌꯦꯜꯗ ꯊꯤꯔꯣꯀꯣ꯫ 8 4 32, 8ꯀ 4ꯒ ꯑꯣꯏꯔꯝꯃꯅꯤꯀꯣ ꯅꯝꯕꯔ ꯑꯅꯤꯗꯨ꯫ ꯄꯨꯔꯤꯅꯀꯥꯟꯗ 32 ꯇꯥꯔꯦ, ꯇꯤꯁꯤꯟꯅꯀꯥꯟꯗ 12 ꯇꯥꯕ ꯍꯥꯏꯁꯦ ꯅꯠꯇ꯭ꯔꯥ? ꯁꯨꯃꯥꯏꯅ ꯅꯝꯕꯔ ꯑꯅꯤꯁꯤ ꯊꯤꯗꯣꯛꯑꯅꯤ, ꯑꯗꯨꯒ ꯐꯪꯉꯅꯤ, ꯑꯗꯨꯒ ꯅꯝꯕꯔ ꯑꯅꯤꯗꯨꯒꯤ ꯀ꯭ꯌꯨꯕ ꯇꯧꯔꯣ, ꯑꯗꯨ ꯈꯥꯏꯗꯣꯛꯅꯧ ꯍꯥꯏꯕꯅꯤ꯫ ꯑꯗꯨ 8 ꯀ꯭ꯌꯨꯕꯇꯒꯤ 4 ꯀ꯭ꯌꯨꯕ ꯈꯥꯏꯗꯣꯛꯑꯅꯦꯕꯀꯣ꯫ 8 ꯀ꯭ꯌꯨꯕ ꯍꯥꯏꯕꯁꯤ ꯀꯅꯥ ꯂꯣꯏꯕꯅꯣ? 8 ꯀ꯭ꯌꯨꯕꯁꯤ ꯀꯅꯥ ꯂꯣꯏꯒꯦ? 512ꯅꯤ꯫ 4 ꯀ꯭ꯌꯨꯕꯇꯤ ꯀꯌꯥꯅꯣ? 64꯫ ꯑꯗꯨꯗꯤ ꯑꯟꯁꯥꯔꯁꯤ 8ꯅ ꯂꯣꯏꯕ ꯇꯥꯔꯅꯤ, ꯁꯤ ꯇꯥꯔꯝꯃꯅꯤ꯫ ꯈꯥꯏꯗꯣꯛꯅꯕꯁꯦ, ꯑꯟꯁꯥꯔꯁꯤ ꯂꯣꯏ ꯈꯥꯏꯗꯣꯛꯇ꯭ꯔꯁꯨ ꯌꯥꯔꯦꯀꯣ꯫ 8ꯅ ꯂꯣꯏꯕ ꯇꯥꯔꯦ, ꯑꯗꯨ ꯑꯣꯞꯁꯟꯗ ꯑꯗꯨꯝ 8ꯅ ꯂꯣꯏꯕ ꯊꯤꯔꯣ꯫ ꯁꯤ ꯑꯩꯅ ꯁꯨꯝ ꯅꯣꯏꯗ ꯇꯞꯅ ꯇꯥꯛꯑꯣ ꯍꯥꯏꯕ ꯁꯥꯇ꯭ꯔ ꯌꯥꯎꯕꯒꯤ ꯇꯥꯛꯄꯒꯤ ꯋꯥꯅꯤ꯫ A ꯇꯥꯏꯁꯤ ꯀꯅꯥ ꯀꯅꯥꯅꯣ ꯌꯥꯝ ꯍꯩꯔꯦ꯫ ꯔꯣꯁꯟ ꯈꯨꯟꯗ꯭ꯔꯥꯛꯄꯝ, ꯔꯣꯁꯟ ꯈꯨꯟꯗ꯭ꯔꯥꯛꯄꯝꯁꯤ ꯂꯥꯜꯂꯤ꯫ ꯀꯅꯥꯒꯤꯅꯣ? ꯑꯀꯣꯟꯕꯒꯤ A ꯇꯥꯕꯁꯤ ꯔꯣꯅꯤꯁꯟ ꯑꯣꯏꯅꯥꯝ ꯆꯨꯝꯃꯦ꯫ ꯔꯣꯅꯤꯁꯟ ꯆꯨꯝꯃꯦ꯫ ꯑꯪꯀꯁꯤ ꯀꯩꯁꯨ ꯂꯨꯗꯦ ꯃꯌꯥꯝ, ꯁꯤ ꯌꯥꯔꯕꯣ? A ꯑꯣꯏꯒꯗꯕꯅꯤ ꯁꯨꯝ꯫ ꯑꯣꯀꯦ, ꯑꯣꯀꯦ, ꯀꯩꯁꯨ ꯀꯥꯏꯗꯦ, ꯁꯣꯏꯕꯁꯤ ꯀꯩꯁꯨ ꯀꯥꯏꯗꯦꯀꯣ ꯃꯌꯥꯝ꯫ ꯑꯩꯈꯣꯏ ꯃꯁꯦꯟꯁꯤ ꯃꯥꯏ ꯊꯛꯄꯒꯤ ꯁꯣꯏꯕꯁꯨ ꯑꯗꯨꯝ ꯂꯩꯕꯅꯤ꯫ ꯌꯥꯔꯕ ꯅꯠꯇ꯭ꯔꯣ? ꯀꯣꯏꯁꯟꯗꯤ ꯂꯥꯏꯔꯦ꯫ ꯑꯩ ꯅꯦꯛꯁ ꯇꯧꯔꯒꯦ, ꯌꯥꯔꯕ? ꯅꯦꯛꯁ ꯇꯧꯗ꯭ꯔꯤꯉꯩꯗꯅꯦ, ꯁꯥꯇ꯭ꯔ ꯑꯃ ꯀꯣꯏꯁꯟ ꯍꯪꯉꯛꯑꯦ꯫ ꯍꯪꯉꯛꯏꯕ ꯀꯣꯏꯁꯟꯁꯦ ꯑꯩ ꯅꯣꯏꯗ ꯑꯣꯏꯅ ꯁꯤꯟꯅꯔꯦ ꯉꯥꯏꯍꯥꯛꯇꯪ꯫ ꯀꯣꯏꯁꯟꯗꯣ ꯏꯔꯒꯦꯀꯣ ꯃꯌꯥꯝ꯫ ꯃꯥ ꯍꯥꯏꯁꯦ, ꯁꯥꯇ꯭ꯔꯁꯤꯅ ꯄꯤꯔꯛꯏꯁꯤ ꯃꯥꯒꯤ ꯃꯣꯛ ꯇꯦꯁꯀꯤ ꯀꯣꯏꯁꯟꯂ ꯈꯪꯗ꯭ꯔꯦꯀꯣ꯫ Xꯀ X, ꯏꯟꯚꯔꯁꯁꯤꯒ ꯃꯕꯥꯅꯤꯁꯦ A ꯇꯥꯏꯌꯦ꯫ ꯑꯗꯨ ꯇꯥꯔꯗꯤ then X ꯁ꯭ꯀ꯭ꯋꯥꯔꯁꯦ ꯀꯌꯥ ꯇꯥꯒꯦꯅ ꯍꯪꯉꯛꯄ꯫ ꯑꯣꯞꯁꯟꯗꯅ ꯄꯤꯔꯝꯃꯤꯁꯦ 62 ꯄ꯭ꯂꯁ 8 ꯔꯨꯠ 15꯫ ꯑꯗꯒꯤ ꯑꯣꯞꯁꯟ ꯅꯝꯕꯔ Bꯗ ꯄꯤꯔꯝꯃꯤꯁꯤꯅ 31 ꯄ꯭ꯂꯁ 8 ꯔꯨꯠ 15꯫ ꯑꯗꯒꯤ ꯑꯣꯞꯁꯟ ꯅꯝꯕꯔ Cꯗ ꯇꯧꯔꯤꯁꯤꯅ 31 ꯄ꯭ꯂꯁ 16 ꯔꯨꯠ 15꯫ Dꯗ ꯇꯧꯔꯤꯁꯤꯅ 31 ꯃꯥꯏꯅꯁ 8 ꯔꯨꯠ 15, ꯁꯨꯃꯥꯏꯅ ꯄꯤꯔꯝꯃꯦ꯫ ꯁꯤ ꯅꯣꯏ ꯑꯝꯇ ꯌꯦꯡꯉꯨꯅꯦ, ꯁꯤ ꯇꯥꯏꯃꯔ ꯊꯥꯒꯦ꯫ ꯇꯥꯏꯃꯔ ꯊꯥꯔꯤ, ꯇꯧꯔꯣ ꯑꯝꯇ ꯌꯦꯡꯉꯨ꯫ ꯌꯦꯡꯉꯨ, ꯁꯤ ꯑꯝꯇ ꯌꯦꯡꯉꯨ꯫ ꯀꯌꯥ ꯇꯥꯕ ꯌꯥꯎꯅꯔꯦ? ꯁꯤ ꯇꯥꯏ꯫ ꯑꯗꯨ ꯁꯥꯔ, ꯂꯝꯌꯥꯟꯕ ꯃꯉꯥꯡ꯫ ꯑꯣꯀꯦ, ꯅꯣꯏ ꯃꯁꯦꯟ ꯍꯣꯠꯅꯈ꯭ꯔꯕ꯭ꯔꯥ? ꯁꯤ ꯇꯥꯏꯁꯦ ꯑꯩ ꯈꯪꯗ꯭ꯔꯤꯀꯣ, ꯌꯦꯡꯉꯁꯦ꯫ ꯑꯩꯁꯨ ꯍꯧꯖꯤꯛ ꯃꯥꯏꯁꯦ ꯍꯣꯠꯅꯕ ꯇꯧꯕꯅꯤ꯫ ꯑꯣꯀꯦ, ꯁꯨꯃꯥꯏꯅ ꯊꯝꯃꯒꯦ꯫ ꯁꯤ ꯍꯣꯠꯄꯁꯤ ꯀꯃꯥꯏꯅ ꯇꯧꯅꯤ? 62ꯒꯤ ꯇꯪꯈꯥꯏ 31 ꯁꯤ ꯂꯩꯔꯦ꯫ ꯁ꯭ꯀ꯭ꯋꯥꯔꯤꯡ 62 ꯇꯥꯔꯅꯦꯕꯀꯣ꯫ 62꯫ ꯃꯥ ꯄꯤꯔꯝꯃꯤꯁꯦ ꯁꯤ ꯍꯧꯔꯁꯤꯀꯣ꯫ X plus X inverse ꯍꯥꯏꯕꯁꯤ 1 ꯕꯥꯏ Xꯀ ꯃꯥꯟꯅꯩ, ꯃꯌꯥꯝ ꯁꯤ ꯈꯪꯉꯤꯀꯣ꯫ ꯁꯤ ꯚꯦꯂꯨꯁꯤ ꯃꯥꯅ 8ꯅꯤ ꯄꯤꯔꯝꯃꯅꯤ꯫ ꯑꯗꯨ ꯁ꯭ꯀ꯭ꯋꯥꯔꯤꯡ ꯇꯧ ꯇꯥꯔꯒꯗꯤ ꯕꯣꯠ ꯁꯥꯏꯠꯇ ꯁ꯭ꯀ꯭ꯋꯥꯔꯤꯡ ꯇꯧꯁꯤꯜꯂꯣ꯫ ꯁꯤ ꯁ꯭ꯀ꯭ꯋꯥꯔꯤꯡ ꯇꯧꯔꯗꯤ A square plus B square, ꯁꯤ ꯚꯦꯂꯨ ꯀꯌꯥ ꯇꯥꯔꯦ? 62 ꯇꯥꯔꯦ꯫ ꯁꯤ ꯒ꯭ꯌꯥꯟ ꯇꯥꯕ ꯌꯥꯎꯕ꯭ꯔꯣ? ꯑꯅꯧꯕ ꯌꯥꯎꯕꯁꯤꯡ ꯒ꯭ꯌꯥꯟ ꯇꯥꯔꯣꯏ ꯁꯤ꯫ ꯑꯩ ꯊꯨꯅꯗꯤ ꯇꯥꯛꯇꯤ ꯇꯥꯛꯅꯤꯡꯉꯕꯅꯤ꯫ ꯀ꯭ꯂꯥꯁꯁꯤ 9, 10 ꯁꯨꯕ꯭ꯔꯥ? ꯑꯦꯜꯖꯦꯕ꯭ꯔꯥꯒꯤ ꯀ꯭ꯂꯥꯁ 10 ꯁꯨꯕ ꯑꯣꯏꯔꯝꯒꯅꯤ ꯁꯤꯀꯣ꯫ ꯐꯔꯦ, ꯑꯅꯧꯕꯁꯨ ꯈꯔ ꯌꯥꯎꯔꯛꯑꯦ ꯃꯌꯥꯝ ꯀꯣ꯫ ꯍꯥꯟꯅꯗꯒꯤ ꯀ꯭ꯂꯥꯁ ꯌꯥꯎꯕ ꯀꯥꯡꯕꯨ ꯅꯣꯏ ꯑꯝꯇꯪ ꯉꯥꯏꯍꯥꯛꯇꯪ ꯀꯩꯅꯣ ꯇꯧꯀꯣ꯫ ꯁꯤ ꯁ꯭ꯀ꯭ꯋꯥꯔꯤꯡ ꯇꯧꯕ ꯍꯥꯏꯗꯤ ꯁꯤ ꯑꯅꯤꯃꯛ ꯁ꯭ꯀ꯭ꯋꯥꯔꯤꯡ ꯁꯨꯃꯥꯏꯅ ꯇꯧꯗꯣꯏꯅꯦꯕꯀꯣ꯫ ꯑꯩꯈꯣꯏꯅ ꯁꯤ ꯆꯤꯟꯅ ꯍꯥꯏꯕꯁꯤꯗ ꯑꯗꯨꯝ ꯈꯪꯉꯁꯦꯕ꯫ ꯍꯧꯖꯤꯛꯀꯤꯗꯨ ꯈꯪꯉꯤꯀꯣ? ꯁ꯭ꯀ꯭ꯋꯥꯔꯤꯡ ꯇꯧꯕꯗꯤ a square plus b square plus twice ab ꯂꯥꯛꯇꯣꯏꯅꯦꯕ꯫ Twice aꯒ bꯒꯗꯤ ꯀꯛꯅꯈ꯭ꯔꯅꯦꯕ꯫ a ꯁꯥꯔꯤꯅ x, b ꯁꯥꯔꯤꯅ 1 ꯕꯥꯏ xꯅꯦꯕꯀꯣ꯫ ꯀꯛꯅꯈ꯭ꯔꯅꯦꯕ ꯁꯤ꯫ ꯑꯗꯨꯗꯤ 2ꯗ ꯇꯥꯍꯧꯔꯗ꯭ꯔꯣ ꯁꯦ? 2ꯗ ꯇꯥꯍꯧꯔꯦ꯫ ꯑꯗꯨꯒ ꯁꯣꯝꯗꯅ ꯀꯌꯥ? 64, 8 ꯁ꯭ꯀ꯭ꯋꯥꯔ, ꯁꯣꯝꯗ ꯁ꯭ꯀ꯭ꯋꯥꯔ ꯇꯧꯗꯣꯏꯅꯤ, 64ꯅꯤ꯫ ꯁꯤ 2ꯁꯦ ꯁꯨꯝ ꯆꯠꯂꯗꯤ ꯃꯥꯏꯅꯁ ꯃꯥꯏꯅꯁ ꯍꯥꯏꯔꯒ ꯆꯠꯈ꯭ꯔꯅꯤ꯫ ꯑꯗꯨ ꯇꯥꯔꯗꯤ ꯀꯌꯥ ꯇꯥꯍꯧꯔꯦ? 62 ꯇꯥꯔꯅꯤ꯫ ꯁꯤ ꯁꯝꯖꯤꯜꯂꯒ ꯁꯨꯃꯥꯏꯅ 62 ꯊꯛ ꯂꯥꯎꯅ ꯃꯥꯏꯟ ꯀꯥꯜꯀꯨꯂꯦꯁꯟ ꯇꯧ, ꯁꯝꯖꯤꯜꯂꯣꯕ꯫ ꯁꯤꯃ ꯂꯩꯔꯦ ꯀꯣ, ꯁꯤꯃ ꯂꯩꯔꯦ꯫ ꯑꯗꯒꯤ ꯑꯃꯨꯛ ꯑꯩꯈꯣꯏꯅ ꯀꯔꯤ ꯈꯪꯉꯤ? ꯁꯤ ꯚꯦꯂꯨꯁꯤ ꯈꯪꯉꯕ, x ꯁ꯭ꯀ꯭ꯋꯥꯔꯒ ꯄ꯭ꯂꯁ 1 ꯕꯥꯏ x ꯁ꯭ꯀ꯭ꯋꯥꯔꯒ ꯁꯤ ꯚꯦꯂꯨꯁꯤ aꯅꯤ ꯄꯤꯔꯝꯃꯕ, ꯑꯗꯨ ꯇꯥꯔꯒꯗꯤ x square minus 1 ꯕꯥꯏ x ꯁ꯭ꯀ꯭ꯋꯥꯔꯒꯤ ꯚꯦꯂꯨ ꯄꯨꯊꯣꯛꯀꯦ ꯍꯥꯏꯔꯗꯤ ꯁꯤ ꯁ꯭ꯀ꯭ꯋꯥꯔꯤꯡ ꯇꯧꯔꯅꯤ꯫ aꯁꯤ ꯁ꯭ꯀ꯭ꯋꯥꯔꯤꯡ ꯇꯧꯔꯅꯤ, ꯑꯗꯨꯒ ꯃꯥꯏꯅꯁ 4 ꯈꯥꯏꯗꯣꯛꯑꯒ ꯁ꯭ꯀ꯭ꯋꯥꯔ ꯔꯨꯠ ꯇꯧꯅꯤ ꯍꯥꯏꯕ ꯅꯠꯇ꯭ꯔꯣ? ꯑꯗꯨ ꯁꯤꯒꯤ ꯐꯣꯔꯃꯨꯂꯥꯁꯤ ꯁꯤꯖꯤꯟꯅꯔꯦ꯫ ꯍꯧꯖꯤꯛ a ꯁꯥꯔꯤꯗꯨ 62ꯅꯦꯕ, ꯁꯤ 62ꯅꯦꯕ ꯄꯤꯔꯝꯃꯤ ꯅꯠꯇ꯭ꯔꯣ? ꯅꯠꯇ꯭ꯔꯥ? ꯑꯗꯨ ꯁꯤ ꯀꯌꯥ ꯇꯥꯔꯤꯁꯦ? 62 ꯁ꯭ꯀ꯭ꯋꯥꯔ ꯂꯥꯛꯑꯅꯤ, ꯑꯗꯨꯒ ꯃꯥꯏꯅꯁ 4 ꯁꯨꯃꯥꯏꯅ ꯂꯥꯛꯑꯅꯦꯕ꯫ 62 ꯁ꯭ꯀ꯭ꯋꯥꯔꯁꯤ ꯀꯌꯥꯅꯣ? 50ꯗꯒꯤ ꯀꯌꯥ ꯍꯦꯟꯕ? 12 ꯍꯦꯟꯕ꯫ 50ꯗꯒꯤ 12, ꯑꯗꯨ 25ꯗꯒꯤ 12 ꯍꯦꯟꯖꯗꯤ 37, 3844 ꯃꯥꯏꯅꯁ 4 ꯈꯥꯏꯗꯣꯛ, ꯑꯗꯨ ꯀꯌꯥ ꯇꯥꯔꯦ? 38 ꯀꯌꯥ? 40 ꯇꯥꯔꯦ꯫ ꯁꯨꯃꯥꯏꯅ꯫ ꯑꯗꯨꯗꯤ x square minus ꯁꯤꯅ ꯁꯤ ꯚꯦꯂꯨ ꯑꯃ ꯐꯪꯉꯦ꯫ ꯁꯤꯅ ꯏꯀ꯭ꯋꯦꯁꯟ꯫ ꯍꯧꯖꯤꯛ ꯑꯩꯈꯣꯏꯅ ꯐꯪꯉꯤꯁꯤ ꯀꯩꯅꯣ? ꯁꯤ ꯚꯦꯂꯨꯁꯤ ꯄꯨꯊꯣꯛꯇ ꯌꯥꯔꯣꯏꯀꯣ꯫ 3840ꯁꯤ ꯄꯨꯊꯣꯛꯇ ꯌꯥꯔꯣꯏꯁꯦ꯫ ꯇꯥꯔꯛꯏꯕ 3840ꯁꯤ ꯑꯩꯈꯣꯏꯅ ꯄ꯭ꯔꯥꯏꯝ ꯐꯦꯛꯇꯔꯥꯏꯖꯦꯁꯟ ꯇꯧ ꯇꯥꯔꯦꯀꯣ꯫ 2, 19, 20, 2ꯅ 2, 2 9 18, 32 ꯇꯔꯨꯛꯁꯦ 960 ꯅꯠꯇ꯭ꯔꯥ? 2ꯅ ꯐꯨꯜꯂꯗꯤ 480, 2ꯅ ꯐꯨꯔꯗꯤ 240, 2ꯅ ꯇꯧꯔꯗꯤ 120, ꯊꯨꯗꯕꯅꯤꯀꯣ ꯁꯦ꯫ 60, 2ꯅ ꯐꯨꯔꯗꯤ 30, 2ꯅ ꯐꯨꯔꯗꯤ 15, 3ꯅ ꯐꯨꯔꯗꯤ 5꯫ 15ꯁꯦ ꯐꯔꯛ ꯇꯥꯔꯦ, ꯊꯝꯍꯧꯔꯣ꯫ 2, ꯑꯃ, ꯑꯅꯤ, ꯑꯍꯨꯝ, ꯃꯔꯤ꯫ 2 ꯄꯋꯥꯔ 4ꯗꯤ ꯀꯌꯥꯅꯣ? 16, 16 ꯔꯨꯠ 15 ꯂꯥꯛꯑꯦꯁꯦ꯫ ꯁꯤ ꯖꯒꯥꯁꯦ 16 ꯔꯨꯠ 15 ꯂꯥꯛꯑꯦꯀꯣ꯫ ꯑꯗꯨꯗꯤ 8ꯒ 31ꯒ꯫ ꯌꯥꯔꯕ? ꯁꯤ ꯂꯥꯛꯑꯦ꯫ ꯑꯗꯨ ꯇꯥꯔꯒꯗꯤ ꯍꯧꯖꯤꯛ ꯀꯩꯗꯧꯔꯦ? ꯏꯀ꯭ꯋꯦꯁꯟ ꯅꯝꯕꯔ ꯑꯩꯈꯣꯏꯅ ꯐꯪꯉꯤꯁꯤ ꯀꯩꯅꯣ? ꯑꯁꯤꯒꯤ ꯁꯣꯝ ꯁꯥꯏꯠ ꯇꯥꯔꯤꯁꯤ ꯀꯩꯅꯣ? X square minus 1 by x squareꯁꯤ ꯀꯌꯥꯅꯣ? ꯀꯌꯥꯝ ꯇꯥꯔꯛꯏꯁꯦ? 16 ꯍꯥꯏꯔꯒ ꯔꯨꯠ 15ꯅꯦꯕ ꯂꯥꯛꯏꯁꯦ꯫ ꯑꯗꯨ ꯁꯤ ꯏꯀ꯭ꯋꯦꯁꯟ ꯅꯝꯕꯔ 2ꯅꯦꯕ꯫ ꯑꯩꯈꯣꯏꯅ ꯄꯥꯝꯃꯤꯁꯤ ꯑꯦꯛꯁ ꯁ꯭ꯀ꯭ꯋꯥꯔ ꯄꯥꯝꯕꯅꯦꯕ꯫ ꯁꯤꯒꯤ ꯑꯦꯛꯁ ꯁ꯭ꯀ꯭ꯋꯥꯔꯁꯤ ꯄꯥꯝꯃꯦ꯫ ꯑꯦꯛꯁ ꯁ꯭ꯀ꯭ꯋꯥꯔ ꯄꯥꯝꯕꯅꯤꯅ ꯏꯀ꯭ꯋꯦꯁꯟ 1ꯒ 2ꯒꯁꯤ ꯇꯤꯁꯤꯟꯅꯧ꯫ 1ꯒ 2ꯒ ꯇꯤꯁꯤꯟꯅꯔꯁꯤꯀꯣ꯫ ꯁꯤ ꯃꯨꯊꯠꯂꯒꯦ ꯁ꯭ꯋꯥꯏꯁꯤ꯫ ꯏꯀ꯭ꯋꯦꯁꯟ 1ꯒ 2ꯒ ꯇꯤꯁꯤꯟꯅꯔꯣ꯫ 1ꯒ 2ꯒ ꯇꯤꯁꯤꯟꯅ ꯇꯥꯔꯒꯗꯤ ꯁꯤ ꯑꯦꯛꯁ ꯁ꯭ꯀ꯭ꯋꯥꯔ ꯑꯅꯤ ꯇꯤꯁꯤꯟꯅꯔꯗꯤ ꯇ꯭ꯋꯥꯏꯁ ꯂꯥꯛꯑꯅꯤ, ꯇ꯭ꯋꯥꯏꯁ ꯑꯦꯛꯁ ꯁ꯭ꯀ꯭ꯋꯥꯔ꯫ ꯁꯤ ꯑꯅꯤ ꯇꯤꯁꯤꯟꯅꯕꯗ ꯀꯛꯅꯈ꯭ꯔꯅꯤ ꯍꯣꯔꯦꯟ꯫ ꯑꯗꯨ ꯁꯤ ꯑꯅꯤ ꯇꯤꯁꯤꯟꯅꯔꯗꯤ 62 ꯄ꯭ꯂꯁ ꯀꯌꯥ ꯂꯥꯛꯑꯦ? 16 ꯔꯨꯠ 15 ꯂꯥꯛꯑꯦꯀꯣ꯫ ꯑꯗꯨꯗꯤ ꯁꯣꯝꯗ ꯑꯦꯛꯁ ꯁ꯭ꯀ꯭ꯋꯥꯔ ꯄꯨꯊꯣꯛꯇꯣꯔꯤꯃꯤꯅ ꯁꯤ 2ꯁꯤꯅ ꯑꯁꯣꯝ ꯌꯦꯜꯂꯣ, 2ꯅ ꯁꯣꯝ ꯁꯥꯏꯠ ꯌꯦꯜꯂꯣ꯫ ꯁꯤ 2ꯁꯦ ꯑꯁꯣꯝ ꯂꯥꯛꯑꯗꯤ ꯌꯦꯜꯂꯛꯇꯣꯏ ꯅꯠꯇ꯭ꯔ ꯃꯥꯅ? ꯃꯥ ꯌꯦꯜꯂꯗꯤ 62 ꯌꯦꯜꯂꯗꯤ 31 ꯊꯣꯡꯉꯦ, 16 ꯌꯦꯜꯂꯗꯤ 8 ꯊꯣꯡꯉꯦ꯫ ꯑꯗꯣ ꯑꯣꯞꯁꯟ ꯅꯝꯕꯔ B ꯇꯥꯔꯦ ꯁꯤ꯫ ꯒ꯭ꯌꯥꯟ ꯇꯥꯔꯤꯕ ꯁꯤꯕꯣ? ꯀꯣꯏꯁꯟ ꯑꯃꯒ ꯋꯥꯠꯂꯤ ꯊꯥꯔꯛꯏꯁꯦ꯫ ꯌꯥꯅꯤꯡꯉꯕꯣ? ꯁꯤ ꯀꯣꯏꯁꯟ ꯍꯪꯉꯛꯏꯁꯤ ꯀꯅꯥꯕ? ꯔꯣꯁꯟ? ꯒ꯭ꯌꯥꯟ ꯇꯥꯔꯤꯕ꯭ꯔꯣ ꯁꯤꯕꯣ? ꯇꯥꯍꯧꯗ꯭ꯔꯕ ꯍꯧꯖꯤꯛꯀꯤꯗꯣ? ꯊꯨꯝꯍꯜꯂꯕ ꯃꯌꯥꯝ? ꯑꯩꯒꯤ ꯊꯨꯝꯍꯜꯂꯕꯣ? ꯁꯤꯒꯤꯁꯤ ꯀꯃꯥꯏꯅ ꯇꯧꯈ꯭ꯔꯒꯦ? ꯈꯪꯗꯕ ꯌꯥꯎꯕ꯭ꯔꯥ? ꯑꯩꯅ ꯑꯁꯤꯒꯤ 3840 ꯁꯥꯗꯣꯛꯄꯁꯤ ꯈꯪꯗꯕ ꯌꯥꯎꯕ꯭ꯔꯥ? ꯄ꯭ꯔꯥꯏꯝ ꯐꯦꯛꯇꯔꯁꯦ ꯇꯧꯈꯤꯕꯗꯣ? ꯈꯤꯇꯪꯗꯤ ꯑꯩꯅ ꯑꯪꯀꯁꯦ ꯑꯜꯖꯦꯕ꯭ꯔꯥꯒꯤ ꯁꯔꯨꯛꯅꯤꯅꯅꯦꯀꯣ, ꯀ꯭ꯂꯥꯁꯁꯦ ꯑꯍꯧꯕ ꯅꯠꯇꯦꯕꯀꯣ꯫ ꯑꯅꯧꯕ ꯚ꯭ꯌꯨꯋꯔ ꯌꯥꯎꯔꯝꯃꯒꯗꯤ ꯁꯤ ꯈꯔ ꯊꯨꯕ ꯑꯣꯏꯅ ꯈꯟꯗꯣꯏꯅꯦꯕꯀꯣ꯫ ꯈꯪꯂꯅꯤ꯫ ꯔꯣꯁꯟ ꯈꯨꯟꯗ꯭ꯔꯥꯝ, ꯔꯣꯁꯟ, ꯅꯪꯒꯤ ꯀꯩꯅꯣꯗꯣ ꯍꯧꯖꯤꯛꯀꯤꯗꯨ ꯈꯪꯉꯤ꯫ ꯀꯅꯥ? ꯑꯣꯞꯁꯟ ꯅꯝꯕꯔ B ꯇꯥꯔꯤꯁꯤ ꯌꯥꯅꯤꯡꯉꯦꯀꯣ ꯃꯌꯥꯝ꯫ ꯁꯤꯗ ꯊꯨꯅ ꯊꯛ ꯊꯛ ꯇꯧꯕ ꯑꯃ ꯗꯔꯀꯥꯔ ꯑꯣꯏꯀꯣ꯫ ꯁꯨꯝꯕꯁꯦ ꯈꯨꯠ ꯁꯥ ꯈꯔ ꯊꯨꯒꯗꯕꯅꯤ, ꯃꯤꯅꯤꯠ 1ꯗ ꯍꯣꯠ ꯉꯝꯅꯤ ꯑꯪꯀꯁꯤꯀꯣ꯫ ꯅꯣꯏꯅ ꯀꯃꯥꯏꯅ ꯍꯣꯠꯇꯣꯔꯤꯒꯦ ꯈꯟꯕꯗ ꯃꯇꯝ ꯈꯔ ꯆꯪꯕꯒꯤꯅꯦꯕꯀꯣ꯫ ꯍꯧꯕꯒ ꯁꯠ ꯂꯥꯎꯅ ꯁꯨꯃꯥꯏꯅ ꯍꯣꯠꯀꯅꯤꯁꯦ ꯎ ꯉꯝꯃꯕ ꯐꯔꯦ꯫ ꯑꯩꯁꯨ ꯆꯞ ꯃꯥꯟꯅꯩꯀꯣ ꯁꯦ꯫ ꯑꯩꯒꯤ ꯁꯥꯇ꯭ꯔꯅ ꯍꯪꯉꯛꯏꯅꯦꯕ ꯁꯦ꯫ ꯑꯩꯁꯨ ꯍꯧꯖꯤꯛꯇ ꯈꯨꯗꯛꯇ ꯁꯥꯒꯠꯂꯤꯅꯦ ꯃꯌꯥꯝ ꯁꯤꯀꯣ꯫ ꯌꯦꯡꯉꯨ, ꯑꯁꯦꯡꯕ ꯀꯥꯜꯀꯨꯂꯦꯁꯟꯗꯨꯅꯤ, ꯑꯩꯅ ꯄ꯭ꯔꯤꯄꯦꯌꯔ ꯇꯧꯔ ꯇꯥꯛꯄ ꯅꯠꯇꯦ ꯁꯤ꯫ ꯌꯥꯔꯦꯀꯣ? ꯃꯊꯪ ꯑꯇꯣꯞꯄ ꯁꯥꯇ꯭ꯔ ꯑꯃꯅ, ꯔꯣꯁꯟ, ꯅꯪꯒꯤ ꯀꯣꯏꯁꯟ ꯑꯃꯁꯨ ꯋꯥꯠꯂꯤꯗꯥꯏ? ꯅꯪꯅ ꯑꯃ ꯍꯪꯉꯛꯈꯤꯕꯗꯣ ꯑꯩ ꯌꯦꯡꯗꯦ, ꯍꯥꯏꯐꯦꯠ ꯌꯦꯡꯉꯝꯃꯒꯅꯦ꯫ ꯉꯔꯥꯡ ꯅꯍꯥꯟꯒꯁꯦ ꯑꯩ ꯀ꯭ꯂꯥꯁꯁꯨ ꯇꯧꯗ꯭ꯔꯤꯗꯨꯅꯤ, ꯈꯔ ꯀꯩꯅꯣ ꯇꯧꯔꯦ꯫ ꯊꯕꯛ ꯑꯆꯤꯟꯕ ꯑꯃ ꯂꯩꯔꯦ, ꯅꯥꯇꯩ ꯆꯥꯅꯗꯕ ꯍꯥꯏꯇꯥꯔꯦ꯫ ꯑꯩ ꯆꯥꯡ ꯅꯥꯏꯅ ꯇꯧꯅꯤ ꯁꯤꯗꯩꯗꯤ꯫ ꯅꯪꯒꯤ ꯑꯃ ꯀꯣꯏꯁꯟꯗꯨ ꯀꯔꯝꯕꯅꯣ, ꯀꯛꯈ꯭ꯔꯕꯣ? ꯑꯣꯀꯦ, ꯃꯥꯅ ꯑꯃ ꯍꯪꯉꯛꯏꯁꯤꯅꯤ꯫ ꯁꯦ, ꯁꯤ ꯀꯣꯏꯁꯟꯁꯤꯃ ꯇꯧꯔꯝꯃꯒꯦ, ꯃꯥꯅ ꯍꯪꯉꯛꯏꯁꯦꯀꯣ, ꯁꯤ ꯃꯨꯊꯠꯂꯒꯦꯀꯣ꯫ ꯁꯨꯃꯥꯏꯅ ꯃꯥꯏ ꯇꯦꯁꯇꯒꯤ ꯊꯦꯡꯅꯕ ꯃꯥꯜꯂꯦ꯫ X equal to root 5 plus 1, ꯑꯃꯅ ꯔꯨꯠ 5 ꯃꯥꯏꯅꯁ 1, ꯑꯦꯟ ꯋꯥꯏꯅ ꯀꯌꯥꯅꯣ ꯃꯥ ꯍꯥꯏꯔꯝꯃꯤꯁꯦ? ꯔꯨꯠ 5 ꯃꯥꯏꯅꯁ 1, ꯑꯃꯅ ꯔꯨꯠ 5 ꯄ꯭ꯂꯁ 1꯫ ꯁꯤꯒꯤ ꯊꯥꯏꯅꯒꯤ ꯄ꯭ꯔꯤꯚꯤꯌꯁ ꯇꯥꯏꯞꯅꯤꯗ ꯁꯤꯗꯤ꯫ Value of then x square plus xy plus y square, ꯃꯈꯥꯗꯅ x square minus xy plus y square꯫ ꯁꯤ ꯚꯦꯂꯨ ꯄꯨꯊꯣꯛꯑꯣ ꯍꯥꯏꯕ꯫ Option number A, 3 by 4, B, 4 by 3, C, 3 by 5, D, 5 by 3꯫ ꯁꯨꯃꯥꯏꯅ ꯍꯣꯠꯀꯗꯣꯏꯅꯤꯀꯣ꯫ ꯌꯦꯡꯉꯁꯤ ꯁꯤ ꯑꯝꯇꯪ꯫ ꯔꯣꯁꯟꯅ ꯍꯣꯠꯂꯣ ꯍꯥꯏꯔꯛꯏ ꯃꯌꯥꯝ ꯀꯣ꯫ ꯔꯣꯁꯟ ꯁꯥꯔ ꯑꯗꯨꯅ ꯍꯣꯠꯄꯗꯤ ꯍꯩ꯫ ꯑꯣ, ꯁꯣꯔꯠꯀꯠ ꯄꯥꯝꯕꯩꯅꯦꯕ ꯃꯥ ꯍꯥꯏꯁꯦ꯫ ꯔꯣꯁꯟ, ꯁꯤꯒꯤ ꯁꯣꯔꯠꯀꯠꯁꯦ, ꯍꯧꯖꯤꯛꯀꯤ ꯅꯪꯅ ꯍꯥꯏꯔꯤꯕ ꯁꯣꯔꯠꯀꯠꯇꯣ ꯀꯥꯜꯀꯨꯂꯦꯁꯟ ꯇꯣꯏꯅ ꯇꯧꯔꯒ ꯎꯕꯗꯤ ꯉꯝꯕꯅꯦ, ꯈꯔ ꯎꯒꯅꯤ꯫ ꯇꯪꯈꯥꯏ ꯇꯥꯔꯛꯀꯗꯣꯏꯅꯦꯕꯀꯣ꯫ ꯃꯥ ꯉꯁꯥꯏ ꯍꯥꯏꯕꯗꯨ, ꯉꯁꯥꯏꯒꯤꯗꯣ ꯑꯩ ꯁꯣꯔꯠꯀꯠꯀ ꯌꯦꯡꯉꯨꯗ꯭ꯔꯦꯀꯣ꯫ ꯅꯤꯌꯣꯝ ꯆꯨꯝꯅ x square plus, calculation ꯁꯝꯕꯗꯤ ꯌꯥꯕꯅꯦꯕꯀꯣ꯫ ꯉꯁꯥꯏꯒꯤꯗꯣ x plus 1 by x equal to 8 ꯂꯩꯔꯦ꯫ ꯁꯤꯗꯒꯤ ꯁꯤ ꯇꯛ ꯂꯥꯛꯄꯁꯤ ꯃꯥ ꯁꯝꯃꯅꯤ, 62 ꯇꯥꯔꯦ꯫ ꯑꯗꯣ ꯁꯤꯗꯒꯤ x square ꯇꯧꯔꯕꯨꯗꯤ ꯁꯤ ꯁ꯭ꯀ꯭ꯋꯥꯔ ꯇꯧꯔꯒ 4 ꯈꯥꯏꯗꯣꯛꯑꯦ ꯇꯥꯔꯦ, ꯁꯤꯒꯤ ꯆꯥꯎꯔꯥꯛꯄ ꯑꯃ ꯂꯥꯛꯑꯅꯤ꯫ ꯇ꯭ꯋꯥꯏꯁ꯫ ꯁꯤ ꯇꯪꯈꯥꯏ ꯁ꯭ꯋꯥꯏ ꯇꯥꯗꯣꯏꯅꯦꯕꯀꯣ꯫ ꯁꯤ ꯇꯧꯕꯗꯨ ꯊꯨꯅ ꯍꯣꯠ ꯌꯥꯔꯦ ꯈꯜꯂꯣ꯫ 62 ꯁ꯭ꯀ꯭ꯋꯥꯔ ꯊꯨꯕ ꯑꯃ ꯆꯪꯉꯦ꯫ 62 ꯁ꯭ꯀ꯭ꯋꯥꯔꯗ ꯉꯁꯥꯏꯗꯨ ꯀꯌꯥꯕ ꯑꯩꯅ ꯇꯧꯕꯗꯣ? 12 ꯍꯦꯟꯒꯠꯂꯗꯤ 3844ꯔꯥ? 3844ꯗꯒꯤ 3840꯫ ꯁꯤ ꯁꯨꯝꯕꯁꯤ ꯊꯨꯕ ꯑꯃ ꯆꯪꯉꯦ꯫ ꯁꯤ ꯁꯥꯗꯣꯛꯄ ꯑꯃ, ꯁꯤ ꯁꯥꯗꯣꯛꯄꯗꯨꯁꯨ ꯑꯩꯈꯣꯏꯅ ꯁꯤ ꯁꯥꯗꯣꯛꯄꯒꯤ 3840ꯗꯨ ꯁꯥꯗꯣꯛꯄꯗ ꯄ꯭ꯔꯥꯏꯝ ꯐꯦꯛꯇꯔ ꯇꯧꯀꯥꯟꯗ 16 ꯔꯨꯠ 5 ꯇꯥꯕꯗꯨ ꯊꯨꯔꯕ꯫ ꯁꯣꯔꯠꯀꯠꯁꯦ ꯀꯗꯥꯏꯗ ꯄꯨꯊꯣꯛ ꯁꯦꯝ ꯌꯥꯕ꯭ꯔꯥ ꯌꯦꯡꯁꯦꯕ꯫ ꯈ꯭ꯋꯥꯏꯗꯒꯤ ꯇꯦꯟꯕ ꯃꯦꯊꯠꯁꯦ ꯄꯨꯊꯣꯛꯁꯦꯕ꯫ ꯑꯗꯒꯤ ꯁꯤ ꯑꯅꯤꯁꯤ ꯏꯀ꯭ꯋꯦꯁꯟ ꯑꯅꯤ ꯇꯤꯁꯤꯟꯕꯒꯤ ꯃꯇꯥꯡꯁꯤꯗꯤ ꯊꯨꯕ ꯌꯥꯔꯦ, ꯀꯛꯊꯠꯅꯈ꯭ꯔꯅꯤ, ꯇ꯭ꯋꯥꯏꯁ ꯂꯥꯛꯑꯅꯤꯀꯣ꯫ ꯇꯤꯁꯤꯟꯅꯕꯗꯤ ꯌꯥꯗ꯭ꯔꯕꯅꯤꯅ ꯇ꯭ꯋꯥꯏꯁ ꯂꯥꯛꯑꯗꯤ ꯌꯥꯝ ꯀꯨꯏꯔꯣꯏꯗ ꯔꯣꯁꯟ꯫ ꯁꯣꯔꯠꯀꯠ ꯍꯥꯏꯕꯁꯦ, ꯁꯤꯒꯤ ꯁꯣꯔꯠꯀꯠꯁꯦ ꯀꯩꯅ ꯇꯧ ꯌꯥꯏ? ꯚꯦꯂꯨ ꯑꯦꯛꯁꯀ ꯃꯥꯒꯤ ꯔꯦꯁꯄꯣꯟꯁꯤꯕꯜ ꯇꯤꯁꯤꯟꯅꯕꯗ 8 ꯇꯥꯕ ꯍꯥꯏꯕꯁꯦ ꯑꯦꯄ꯭ꯔꯣꯛꯁꯤꯃꯦꯠ ꯉꯁꯥꯏꯒꯤ ꯑꯣꯞꯁꯟꯗꯣ ꯀꯌꯥꯅꯣ? ꯁꯤ ꯌꯥꯝ ꯀꯨꯏꯅꯤꯡꯉꯥꯏꯗꯤ ꯑꯣꯏꯗꯕ꯭ꯔꯥ ꯈꯜꯂꯤ꯫ ꯁꯤ ꯇꯤꯁꯤꯟꯅꯕꯗꯤ ꯃꯥꯏꯟ ꯀꯥꯜꯀꯨꯂꯦꯁꯟ ꯇꯤꯁꯤꯟꯅꯧ, ꯁꯤ ꯇꯤꯁꯤꯟꯅꯕꯗ ꯁꯨꯝ ꯀꯣꯂꯣꯝ ꯊꯥ ꯂꯩ ꯌꯥꯔꯣꯏꯌꯦ꯫ ꯇꯛ ꯂꯥꯎꯅ ꯇꯤꯁꯤꯟꯅꯕꯗꯤ ꯇ꯭ꯋꯥꯏꯁ ꯂꯥꯛꯑꯅꯤ, ꯑꯗꯨꯗꯤ 2ꯗ ꯑꯃꯨꯛ ꯌꯦꯟꯊꯣꯛꯑꯅꯤ, ꯁꯤꯒꯤ ꯇꯪꯈꯥꯏ, ꯁꯤꯒꯤ ꯇꯪꯈꯥꯏ ꯂꯥꯛꯑꯅꯤ꯫ ꯎ ꯉꯝꯒꯗꯧꯅꯤ ꯇꯤꯁꯤꯟꯅꯕ꯫ ꯈꯔ ꯃꯦꯟꯇꯦꯜ ꯀꯥꯜꯀꯨꯂꯦꯁꯟ ꯈꯔ ꯌꯥꯎꯔꯒꯗꯤ ꯊꯨꯅꯦꯕ ꯁꯦ ꯑꯩꯅ ꯍꯥꯏꯁꯦ꯫ ꯃꯦꯟꯇꯦꯜ ꯀꯥꯜꯀꯨꯂꯦꯁꯟ ꯍꯥꯏꯇꯥꯔꯦ, ꯃꯥꯏꯟ ꯀꯥꯜꯀꯨꯂꯦꯁꯟ꯫ ꯑꯩꯒꯤꯗꯤ ꯃꯥꯏꯟ ꯀꯥꯜꯀꯨꯂꯦꯁꯟ ꯑꯗꯨꯝ ꯍꯥꯏꯕꯅꯤꯀꯣ꯫ ꯑꯗꯨ ꯇꯧꯔꯗꯤ ꯊꯨꯅꯤ꯫ ꯑꯗꯨ ꯅꯠꯇꯕꯗꯗꯤ ꯁꯣꯔꯠꯀꯠ ꯑꯣꯏꯕ ꯌꯥꯕꯁꯦ ꯑꯇꯩ ꯑꯩꯅ ꯍꯧꯖꯤꯛ ꯎꯕꯗꯗꯤ ꯑꯁꯤ ꯃꯉꯥꯏ꯫ ꯄꯥꯟꯒꯗꯕꯁꯤꯡꯗꯨ ꯇꯛ ꯇꯛ ꯂꯥꯎꯅ ꯈꯪꯕꯤꯕ꯫ ꯁꯤ ꯇꯤꯁꯤꯟꯅꯕꯒꯗꯤ ꯇꯤꯁꯤꯟꯅꯗ꯭ꯔꯁꯨ ꯌꯥꯔꯦ, ꯃꯤꯠꯅ ꯌꯦꯡꯕꯗ ꯑꯗꯨꯝ ꯎ ꯌꯥꯔꯦꯕ꯫ ꯁꯤ ꯀꯛꯈ꯭ꯔꯅꯤ, ꯇ꯭ꯋꯥꯏꯁ ꯊꯣꯛꯂꯛꯀꯅꯤ, ꯇꯛ ꯂꯥꯎꯅ ꯌꯦꯟꯊꯣꯛꯄ, 31 ꯄ꯭ꯂꯁ this. ꯑꯗꯒꯤ ꯉꯁꯥꯏ ꯑꯣꯞꯁꯟꯗꯨꯗꯁꯨ ꯑꯣꯞꯁꯟ ꯈꯔ ꯏꯂꯤꯃꯤꯅꯦꯠ ꯇꯧꯕ ꯌꯥꯕ ꯂꯩ ꯀꯣ, ꯐꯣꯔꯃꯨꯂꯥꯗꯨꯗ꯫ ꯏꯀ꯭ꯋꯦꯁꯟ ꯑꯅꯤꯁꯨ ꯋꯥꯔꯤ ꯇꯤꯁꯤꯟꯅꯔꯛꯇꯣꯏ ꯈꯪꯉꯦꯕꯀꯣ꯫ ꯔꯣꯁꯟ, ꯀꯩꯅꯣ ꯇꯧꯁꯦ꯫ ꯑꯝꯇ ꯑꯩ ꯍꯥꯏꯔꯛꯀꯦꯀꯣ꯫ ꯑꯪꯀꯁꯤ ꯑꯗꯨꯝ ꯇꯦꯟꯒꯅꯤ, ꯇꯦꯟꯒꯅꯤ꯫ ꯇꯦꯟꯒꯗꯕ ꯃꯔꯝꯁꯤ ꯃꯥꯅ ꯄꯤꯔꯝꯃꯤꯕ ꯑꯣꯞꯁꯟꯗꯨꯗꯁꯨ ꯈꯔ ꯎꯕ ꯌꯥꯏꯀꯣ ꯅꯣꯏꯅ꯫ ꯍꯣꯠꯄꯒꯤ ꯋꯦꯁꯦ ꯐꯖꯅ ꯈꯪꯉꯀꯥꯟꯗ ꯎꯅꯦꯕꯀꯣ꯫ ꯃꯥꯏꯅꯁ ꯌꯥꯎꯕ ꯌꯥꯎꯔꯤꯁꯤ ꯌꯥꯔꯔꯣꯏꯀꯣ꯫ ꯁꯝꯕ ꯑꯗꯨꯝ ꯁꯤ ꯀꯥꯜꯀꯨꯂꯦꯁꯟ ꯌꯥꯝ ꯀꯨꯏꯅ ꯆꯪꯗꯧꯗꯤ ꯅꯠꯇꯦ꯫ ꯁꯤ ꯅꯠꯇꯕ ꯁꯣꯔꯠꯀꯠꯁꯦ, ꯚꯦꯂꯨ ꯄꯨꯇꯤꯡ ꯑꯗꯨ ꯑꯗꯥ ꯌꯥꯔꯣꯏ ꯁꯤꯗꯤ꯫ ꯀꯣ, ꯑꯇꯩ ꯌꯥꯕ ꯂꯩꯕ꯭ꯔꯥ? X square minus 8x ꯂꯥꯛꯑꯅꯤꯀꯣ, plus 1 equal to 0꯫ ꯃꯥꯅ ꯄꯨꯊꯣꯛꯇꯣꯏꯁꯤ ꯀꯩꯅꯣꯁꯤꯅꯦꯕ, ꯑꯦꯛꯁ ꯁ꯭ꯀ꯭ꯋꯥꯔ ꯄꯨꯊꯣꯛꯇꯣꯏꯅꯦꯕꯀꯣ꯫ ꯁꯝꯕ ꯌꯥꯕꯁꯦ ꯀꯥꯜꯀꯨꯂꯦꯁꯟꯗ ꯁꯝꯗꯧ ꯃꯥꯜꯂꯦ, ꯁꯤꯗꯤ ꯌꯥꯔꯣꯏ ꯁꯣꯔꯠꯀꯠꯁꯤꯀꯣ꯫ ꯑꯦꯛꯁ ꯁ꯭ꯀ꯭ꯋꯥꯔꯗꯒꯤ x minus 8 plus 1 0꯫ ꯁꯤ ꯂꯥꯛꯑꯦ ꯁꯨꯃꯥꯏꯅ꯫ ꯑꯦꯛꯁ ꯁꯤꯅ ꯐꯔꯦ, ꯑꯇꯩ ꯁꯣꯔꯠꯀꯠꯁꯨ ꯎꯗꯦ꯫ ꯑꯩ ꯌꯦꯡꯁꯨ ꯌꯦꯡꯉꯛꯀꯦ ꯍꯥꯏꯐꯦꯠꯇꯪ꯫ ꯌꯨꯝꯗ ꯑꯩꯅ ꯁꯣꯔꯠꯀꯠ ꯁꯥ ꯌꯥꯕ꯭ꯔꯥ ꯌꯦꯡꯒꯦꯕꯀꯣ꯫ ꯀꯪꯂꯥꯁꯥ ꯀꯧꯕ ꯌꯥꯎꯔꯤ, 4/3꯫ ꯃꯤꯡꯒꯗꯤ ꯌꯥꯝ ꯐꯖꯩꯌꯦ ꯀꯪꯂꯥꯁꯥꯒ ꯍꯥꯏꯁꯦ꯫ ꯌꯥꯔꯦ, ꯁꯤ ꯑꯃ ꯇꯧꯁꯤꯀꯣ꯫ ꯍꯧꯖꯤꯛꯀꯤꯗꯣ ꯔꯣꯁꯟ ꯅꯪꯅ ꯍꯪꯉꯤꯗꯣ ꯌꯥꯔꯦ, ꯅꯪ ꯁꯤꯐꯥꯎꯗꯤ ꯍꯩ꯫ ꯑꯗꯣ ꯅꯪꯅ ꯄꯥꯝꯃꯤꯁꯤꯅ ꯁꯣꯔꯠꯀꯠ ꯄꯥꯝꯕꯅꯦ ꯍꯥꯏꯕꯀꯣ꯫ ꯌꯥꯔꯦ, ꯑꯣꯀꯦ꯫ ꯁꯣꯔꯠꯀꯠꯇꯣ ꯑꯩꯅ ꯈꯔꯗꯤ ꯍꯤꯟꯠ ꯈꯔꯗꯤ ꯄꯤꯔꯦꯗꯅ꯫ ꯀꯥꯜꯀꯨꯂꯦꯁꯟꯗ ꯃꯦꯟꯇꯦꯜ ꯀꯥꯜꯀꯨꯂꯦꯁꯟ ꯈꯔ ꯌꯥꯎꯍꯜꯂꯣꯕꯀꯣ꯫ ꯑꯗꯨ ꯇꯥꯔꯗꯤ ꯊꯨꯁꯨ ꯊꯨꯅꯤ, ꯑꯗꯨꯃ ꯁꯣꯔꯠꯀꯠ ꯃꯈꯜ ꯑꯃꯅꯤ꯫ ꯑꯗꯨꯒ ꯑꯅꯗꯔ ꯋꯦꯗ ꯍꯦꯟꯅ ꯇꯦꯟꯕ ꯌꯥꯕ, ꯈꯤꯇꯪ ꯑꯣꯕꯤꯌꯁ ꯑꯣꯏꯕ ꯍꯥꯏꯇꯥꯔꯦꯀꯣ, ꯑꯗꯨ ꯂꯩꯕ꯭ꯔꯥꯁꯨ ꯑꯩꯁꯨ ꯍꯥꯏꯐꯦꯠꯇꯪ ꯑꯦꯛꯖꯥꯃꯤꯟ ꯇꯧꯔꯛꯀꯦꯀꯣ꯫ ꯌꯦꯡꯁꯤ, ꯍꯧꯖꯤꯛ ꯐꯥꯎꯒꯤꯗꯤ ꯑꯗꯨꯅ ꯁꯣꯔꯠꯀꯠ ꯑꯣꯏꯔꯤ꯫ ꯑꯣꯀꯦ, ꯁꯤꯒꯤꯗꯤ X ꯄꯤꯔꯝꯃꯦ, Y ꯄꯤꯔꯝꯃꯦ, ꯁꯤꯒꯤ ꯊꯨ ꯌꯥꯕꯗꯤ ꯁꯤ ꯐꯣꯔꯃꯨꯂꯥꯁꯦ ꯊꯨꯒꯥꯏꯔꯒ ꯑꯗꯨꯝ ꯊꯨꯅꯤ꯫ ꯃꯥꯅ ꯍꯪꯉꯤ ꯄꯣꯠꯁꯦ, ꯁꯣꯔꯤ, ꯃꯥ ꯍꯪꯉꯤꯕꯁꯤ ꯀꯩꯅꯣ? X square, ꯁꯤꯗꯤ ꯁꯨꯃꯥꯏꯅ ꯂꯥꯛꯑꯅꯤ꯫ ꯃꯊꯛꯀꯤꯁꯦ, ꯁꯤ ꯃꯊꯛꯀꯤꯁꯦ ꯁꯨꯃꯥꯏꯅ ꯂꯥꯛꯑꯅꯤꯕ, X plus Y hall ꯁ꯭ꯀ꯭ꯋꯥꯔꯗꯒꯤ twice XY ꯂꯥꯛꯄ ꯅꯠꯇ꯭ꯔꯣ? ꯃꯥꯏꯅꯁ ꯇ꯭ꯋꯥꯏꯁ XY ꯅꯠꯇꯦ, ꯁꯤꯗ ꯇ꯭ꯋꯥꯏꯁ ꯊꯣꯔꯛꯏ꯫ ꯃꯥꯅ ꯂꯩꯍꯟꯅꯤꯡꯉꯤꯅ ꯀꯔꯤ? ꯇ꯭ꯋꯥꯏꯁ XY ꯅꯠꯇ꯭ꯔꯥ? ꯁꯤ XY ꯈꯥꯏꯗꯣꯛꯑꯣ꯫ ꯃꯊꯛꯀꯤ ꯐꯣꯔꯃꯨꯂꯥꯁꯤ, ꯃꯊꯛꯀꯤ ꯁꯤ ꯖꯒꯥꯁꯤ ꯁꯤꯒ ꯃꯥꯟꯗ꯭ꯔꯣ? X square Y square plus twice XY ꯁꯤꯒ, ꯑꯗꯨꯗꯤ XY ꯆꯨꯝꯃꯦ꯫ ꯃꯈꯥꯁꯤꯅ X plus Y hall ꯁ꯭ꯀ꯭ꯋꯥꯔꯗꯒꯤ ꯀꯔꯤ? Plus twice minus thrice XY ꯑꯣꯏꯔꯝꯒꯅꯤ ꯁꯤꯅ, ꯅꯠꯇ꯭ꯔꯣ? ꯄ꯭ꯂꯁ ꯇ꯭ꯋꯥꯏꯁ ꯁꯤꯒꯤꯗꯤ ꯃꯥꯏꯅꯁ꯫ ꯃꯈꯥꯒꯤꯁꯤꯅ ꯁꯨꯃꯥꯏꯅ ꯁꯥꯗꯣꯛ ꯌꯥꯔꯦ, ꯂꯣꯏꯔꯦ꯫ ꯑꯗꯨꯗꯤ ꯑꯩꯈꯣꯏꯅ ꯍꯧꯖꯤꯛ ꯄꯥꯝꯃꯤꯁꯦ Xꯀ Yꯒ, ꯁꯤꯁꯨ ꯑꯪꯀꯁꯤ ꯊꯨ ꯌꯥꯕꯁꯦ ꯀꯃꯥꯏꯅ ꯇꯧꯁꯤꯒꯦ ꯑꯝꯇ ꯌꯦꯡꯁꯤꯀꯣ꯫ ꯁꯤꯁꯨ ꯃꯦꯟꯇꯦꯜꯗ ꯍꯣꯠꯂꯒꯦ꯫ ꯅꯣꯏꯅ ꯁ꯭ꯄꯤꯗ ꯁꯣꯔꯠꯀꯠ ꯄꯥꯝꯃꯃꯤꯅ ꯄꯨꯔꯤꯅꯔꯗꯤ ꯂꯥꯛꯑꯅꯤ, ꯁꯤꯅ 3 ꯂꯥꯛꯑꯅꯤ, ꯁꯤꯅ 1 ꯂꯥꯛꯑꯅꯤꯀꯣ꯫ ꯑꯗꯨꯗꯤ Xꯀ Yꯒ ꯊꯤꯁꯤꯟꯅꯕꯁꯤ ꯊꯤꯁꯤꯟꯅꯔꯦ ꯈꯜꯂꯣ꯫ 5ꯇꯒꯤ 1 ꯈꯥꯏꯗꯣꯛꯑꯗꯤ 4, ꯃꯈꯥꯗꯤ 4 ꯂꯥꯛꯑꯅꯤ꯫ ꯃꯊꯛꯅ ꯀꯌꯥ ꯇꯥꯔꯦ? A plus B hall ꯁ꯭ꯀ꯭ꯋꯥꯔꯒ A minus B ꯁꯤꯒꯤ ꯍꯣꯜ ꯁ꯭ꯀ꯭ꯋꯥꯔꯁꯤꯒ ꯇꯤꯁꯤꯟꯅꯔꯛꯀꯗꯣꯏꯕ꯫ ꯇꯤꯁꯤꯟꯅꯔꯗꯤ ꯇ꯭ꯋꯥꯏꯁ A square, 5ꯀ 1ꯒꯗꯤ 6, 6, 12, 12꯫ ꯃꯊꯛꯁꯤ 12 ꯕꯥꯏ 4, 3 ꯇꯥꯔꯦ꯫ 9ꯗꯒꯤ 3 ꯈꯥꯏꯗꯣꯛꯑꯗꯤ 6 ꯂꯥꯛꯑꯅꯤ꯫ 9ꯗꯒꯤ 1 ꯈꯥꯏꯗꯣꯛꯑꯗꯤ ꯀꯩꯅꯣ, 3 ꯁ꯭ꯀ꯭ꯋꯥꯔꯗꯤ 9, 9ꯗꯒꯤ 3 ꯈꯥꯏꯗꯣꯛ 6, 9ꯗꯒꯤ ꯀꯌꯥꯅꯣ ꯈꯥꯏꯗꯣꯛꯇꯣꯏꯁꯦ? 1, 8, 4 ꯕꯥꯏ 3꯫ ꯆꯨꯝꯃꯦ, ꯆꯨꯝꯃꯦ꯫ ꯑꯩꯅ ꯍꯧꯖꯤꯛ ꯅꯣꯏꯗ ꯍꯣꯠꯂꯤꯗꯨ ꯎꯍꯧꯋꯤꯗꯅ ꯃꯌꯥꯝ, ꯀꯣꯂꯣꯝ ꯌꯥꯝ ꯊꯥꯗꯦꯗꯅ, ꯃꯦꯟꯇꯦꯜ ꯀꯥꯜꯀꯨꯂꯦꯁꯟ ꯇꯧꯔꯒ ꯊꯨꯍꯜꯂꯦꯗꯅ, ꯑꯗꯨꯃꯥꯏꯅ ꯊꯨ ꯇꯥꯕꯅꯤ, ꯊꯨꯒꯦ ꯍꯥꯏꯔꯒꯗꯤ꯫ ꯁꯣꯔꯠꯀꯠ ꯍꯥꯏꯕꯨ ꯑꯗꯨꯅꯦꯕꯀꯣ꯫ ꯑꯪꯀꯁꯦ ꯁꯣꯔꯠꯀꯠꯁꯤ ꯀꯩꯅꯣꯅ ꯑꯣꯏꯕꯁꯨ ꯌꯥꯎꯋꯦꯕꯀꯣ꯫ ꯀꯥꯜꯀꯨꯂꯦꯁꯟꯗ ꯑꯩꯈꯣꯏꯅ ꯊꯨꯅ ꯍꯣꯠꯄ ꯍꯩꯔꯛꯄꯒꯤ ꯇꯛ ꯇꯛ ꯁꯝꯕꯤ ꯑꯃ ꯂꯩꯗꯅ, ꯑꯩꯅ ꯍꯧꯖꯤꯛ ꯇꯧꯔꯤꯁꯤ ꯁꯤ ꯀꯩꯅꯣ ꯇꯧꯈ꯭ꯔꯦꯕ꯫ ꯁꯤ ꯁꯤꯈꯛ ꯅꯣꯏꯗ ꯇꯥꯛꯑ, ꯁꯤꯐꯧ ꯇꯥꯛꯑꯝꯗꯕꯤꯗ ꯑꯗꯨꯝ ꯇꯧ ꯌꯥꯏꯕ꯫ ꯁꯤ ꯃꯦꯟꯇꯦꯜ ꯀꯥꯜꯀꯨꯂꯦꯁꯟ ꯂꯣꯏꯁꯤꯟ ꯌꯥꯗ꯭ꯔꯣ? ꯁꯤꯒꯤꯁꯦ ꯁꯥꯔ ꯐꯣꯔꯃꯨꯂꯥ ꯑꯃ ꯉꯔꯥꯡ ꯊꯦꯡꯅꯩ, X plus Y ꯄꯨꯊꯣꯛꯄꯒꯤ꯫ ꯀꯪꯂꯥꯁꯥ ꯁꯤꯒꯤꯁꯦ, ꯀꯪꯂꯥꯁꯥ ꯍꯥꯏꯁꯤꯅ ꯀꯅꯥ ꯑꯣꯏꯗꯣꯏꯅꯣ? ꯑꯩꯉꯣꯟꯗ ꯍꯥꯟꯅ ꯀ꯭ꯂꯥꯁ ꯑꯦꯇꯦꯟ ꯇꯧꯔ ꯌꯥꯎꯕ ꯁꯥꯇ꯭ꯔꯔꯥ? ꯑꯗꯨꯝ ꯁꯤꯌꯥꯔ ꯇꯧꯔꯣ, ꯅꯪ ꯍꯥꯏꯗꯨ ꯌꯦꯡꯁꯤꯀꯣ꯫ ꯁꯤꯗꯒꯤ ꯁꯤ ꯁꯥꯗꯣꯛꯏꯁꯦ ꯃꯌꯥꯝ ꯒ꯭ꯌꯥꯟ ꯇꯥꯕ꯭ꯔꯣ? ꯑꯗꯣ ꯁꯤꯗ ꯑꯦꯛꯁ ꯄ꯭ꯂꯁ ꯋꯥꯏꯒ ꯑꯩꯈꯣꯏꯅ ꯄꯨꯊꯣꯛꯇꯣꯏꯁꯦ ꯀꯅꯥꯅꯣ? X plus Y. X plus Y ꯄꯨꯊꯣꯛꯄꯗꯣ ꯑꯩ ꯊꯨꯅ ꯄꯨꯊꯣꯛꯈ꯭ꯔꯦꯕꯀꯣ꯫ ꯑꯗꯨꯒ ꯑꯦꯛꯁ ꯋꯥꯏ ꯄꯨꯊꯣꯛꯄꯗꯨꯅ 1 ꯇꯥꯏ꯫ ꯑꯦꯛꯁ ꯄ꯭ꯂꯁ ꯋꯥꯏ ꯄꯨꯊꯣꯛꯄꯗꯣ ꯑꯩꯗꯤ ꯁꯤꯁꯨ ꯑꯗꯨꯝ ꯊꯨꯔꯤꯕ, ꯑꯩꯒꯤ ꯑꯣꯏꯅꯗꯤ ꯁꯤ ꯑꯗꯨꯝ ꯊꯨꯔꯤꯅꯦꯕꯀꯣ꯫ ꯑꯗꯨꯝ ꯀꯨꯏꯗꯦꯕ ꯁꯤ ꯇꯛ ꯂꯥꯎꯅ꯫ ꯁꯤ ꯑꯅꯤ ꯑꯦꯛꯁꯀ ꯋꯥꯏꯒ ꯊꯤꯖꯤꯟꯅꯕ ꯐꯣꯜꯗ ꯑꯩꯅꯒ ꯃꯊꯛꯇꯅ twice A square B square 12, 12ꯗ 4 ꯌꯦꯜꯂꯗꯤ 3, ꯑꯦꯛꯁ ꯄ꯭ꯂꯁ ꯋꯥꯏ 3 ꯇꯥꯔꯛꯑꯦ꯫ ꯁꯤ ꯑꯅꯤ ꯄꯨꯊꯣꯛꯄꯁꯤ ꯃꯤꯠꯅ ꯀꯨꯞꯄꯗ ꯄꯨꯊꯣꯛ ꯌꯥꯏꯀꯣ꯫ ꯑꯗꯨ ꯇꯥꯔꯗꯤ ꯃꯦꯟꯇꯦꯜꯂꯤ ꯍꯣꯠꯂꯒ ꯑꯗꯨꯝ ꯊꯨꯏꯕꯁꯤ ꯑꯗꯨꯝ ꯃꯤꯅꯤꯠ ꯆꯪꯉꯣꯏ, ꯁꯦꯀꯦꯟ 10 20ꯃꯨꯛ ꯍꯥꯏꯇꯥꯔꯦ, ꯑꯗꯨꯋꯥꯏ ꯆꯪꯒꯅꯤ꯫ ꯅꯠꯇꯦ ꯁꯥꯔ, ꯁꯨꯝ ꯁꯥꯔꯒꯤ ꯚꯤꯗꯤꯑꯣꯁꯦ ꯁꯨꯝ ꯌꯦꯡꯕꯅꯤ꯫ ꯌꯥꯏꯌꯦ, ꯑꯗꯨ ꯀꯪꯂꯥꯁꯥ ꯀꯩꯁꯨ ꯀꯥꯏꯗꯤꯌꯦ꯫ ꯑꯇꯣꯞꯄ ꯅꯪꯅ ꯊꯦꯡꯅꯕꯗꯣ ꯌꯦꯡꯕꯗꯨ ꯑꯗꯨꯝ ꯌꯦꯡꯉꯣ, ꯑꯩꯒꯤꯁꯨ ꯑꯗꯨꯝ ꯌꯦꯡꯉꯣ, ꯑꯇꯣꯞꯄ ꯑꯣꯖꯥꯒꯤꯁꯨ ꯀꯥꯟꯅꯕ ꯑꯗꯨꯝ ꯂꯧ꯫ ꯑꯗꯨ ꯅꯪꯅ ꯊꯦꯡꯅꯕꯗꯨ ꯀꯔꯝꯕꯅꯣ? ꯑꯦꯛꯁ ꯄ꯭ꯂꯁ ꯋꯥꯏ ꯄꯨꯊꯣꯛꯄꯒꯤꯁꯦ ꯑꯃ ꯊꯦꯡꯅꯩ ꯍꯥꯏꯗꯣ ꯀꯔꯤꯒꯤꯅꯣ? ꯃꯇꯥꯡꯁꯤꯗ ꯆꯥꯟꯅꯕ꯭ꯔꯥ ꯑꯗꯨꯝ ꯌꯦꯡꯁꯤ, ꯁꯤꯌꯥꯔ ꯇꯧꯔꯣ, ꯀꯩꯁꯨ ꯀꯥꯏꯗꯦꯀꯣ꯫ ꯌꯦꯡꯒꯦ, ꯁꯨꯃꯥꯏꯅ ꯇꯧꯕ, ꯑꯦꯛꯁ ꯄ꯭ꯂꯁ ꯋꯥꯏꯒꯤꯁꯦ ꯅꯣꯏꯅ ꯔꯦꯁꯅꯦꯂꯥꯏꯖꯦꯁꯟꯒꯤ ꯀꯟꯁꯦꯞꯁꯦ ꯈꯪꯉꯗꯤ ꯊꯨꯗꯣꯏꯅꯦꯕ ꯁꯤ, ꯈꯪꯗꯕꯩ ꯇꯞꯄꯗꯤ, ꯇꯞꯄ ꯁꯥꯇ꯭ꯔꯁꯨ ꯌꯥꯎꯔꯝꯅꯤ꯫ ꯁꯨꯃꯥꯏꯅ ꯁꯤ ꯑꯅꯤ ꯑꯦꯛꯁꯀ ꯋꯥꯏ ꯊꯤꯖꯤꯟꯅꯔꯗꯤ ꯃꯈꯥꯁꯤ ꯀꯩ ꯂꯥꯛꯑꯅꯤ? ꯑꯦꯜꯁꯤꯑꯦꯝ ꯂꯧꯔꯗꯤ ꯍꯣꯔꯦꯟ ꯔꯨꯠ 5 ꯃꯥꯏꯅꯁ 1, ꯁꯤ ꯏ ꯂꯩꯔꯗꯤ ꯃꯇꯝ ꯆꯪꯒꯅꯦꯕ, ꯑꯗꯨꯅ ꯃꯥꯏꯟ ꯀꯥꯜꯀꯨꯂꯦꯁꯟ ꯇꯧ ꯍꯥꯏꯁꯦ ꯑꯩꯅ꯫ ꯃꯦꯟꯇꯦꯜ ꯀꯥꯜꯀꯨꯂꯦꯁꯟ ꯇꯧꯕ, ꯁꯤ ꯏ ꯂꯩꯔꯗꯤ ꯃꯇꯝ ꯆꯪꯉꯣꯏꯗ꯭ꯔꯣ? ꯃꯊꯛꯁꯤꯅ ꯀꯩꯗꯧꯔꯅꯤ? ꯍꯣꯔꯦꯟ ꯂꯥꯛꯀꯥꯟꯗ ꯁꯤꯅ ꯑꯦꯛꯁꯀ ꯋꯥꯏꯒ ꯊꯤꯖꯤꯟꯅꯔꯗꯤ ꯃꯊꯛꯁꯤꯅ ꯁꯤ ꯂꯥꯛꯑꯅꯤ, ꯔꯨꯠ 5 ꯄ꯭ꯂꯁ 1ꯒꯤ ꯍꯣꯜ ꯁ꯭ꯀ꯭ꯋꯥꯔ ꯄ꯭ꯂꯁ ꯔꯨꯠ 5 ꯃꯥꯏꯅꯁ 1ꯒꯤ ꯍꯣꯜ ꯁ꯭ꯀ꯭ꯋꯥꯔ ꯑꯃ ꯂꯥꯛꯀꯅꯤ ꯁꯤ꯫ ꯑꯗꯣ ꯁꯤꯗꯤ ꯃꯈꯥꯁꯤꯗꯤ A minus B whole into A plus ꯕꯤꯅꯤ, A square minus B ꯁ꯭ꯀ꯭ꯋꯥꯔꯅꯤ꯫ Root 5ꯀꯤ ꯁ꯭ꯀ꯭ꯋꯥꯔꯗꯤ 5, 5 minus 1ꯗꯤ 4 ꯂꯥꯛꯑꯅꯤ꯫ ꯃꯊꯛꯇꯤ ꯀꯌꯥꯅꯣ ꯁꯦ? ꯐꯣꯔꯃꯨꯂꯥ ꯑꯃ ꯂꯩꯗꯥꯏꯅꯦ? ꯃꯊꯛꯀꯤꯁꯤ ꯐꯣꯔꯃꯨꯂꯥ ꯑꯃ ꯂꯩꯔꯦ two. A plus B hall ꯁ꯭ꯀ꯭ꯋꯥꯔꯒ identity ꯑꯃ ꯂꯩꯕꯅꯦꯕ ꯁꯤ꯫ A minus B hall ꯁ꯭ꯀ꯭ꯋꯥꯔꯒ ꯑꯅꯤꯁꯤ ꯃꯤꯠ ꯎꯕꯗꯁꯨ ꯑꯗꯨꯝ ꯈꯪꯒꯅꯤ꯫ Twice A B minus twice A B ꯀꯛꯅꯈ꯭ꯔꯅꯤ, ꯑꯗꯨ ꯍꯣꯔꯦꯟ twice A square plus B square ꯁꯨꯃꯥꯏꯅ ꯂꯥꯛꯀꯅꯤ ꯐꯣꯔꯃꯨꯂꯥꯁꯤ꯫ ꯑꯗꯨ ꯇꯥꯔꯗꯤ ꯁꯤ ꯂꯥꯛꯑꯗꯤ ꯃꯊꯛꯇ ꯑꯦ ꯁꯥꯔꯗꯤ ꯀꯅꯥꯅꯣ? ꯔꯨꯠ 5ꯀꯤ ꯁ꯭ꯀ꯭ꯋꯥꯔꯗꯤ 5 ꯇꯥꯔꯦ, 1ꯒꯤ ꯁ꯭ꯀ꯭ꯋꯥꯔꯗꯤ 1 ꯇꯥꯔꯦ꯫ ꯑꯗꯨꯗꯤ ꯃꯊꯛꯁꯤ 6ꯀ 2ꯒꯗꯤ 12 ꯇꯥꯔꯦ, ꯃꯈꯥꯗ 4 ꯌꯦꯜꯂꯦ, ꯑꯗꯨ 3 ꯇꯥꯔꯛꯑꯅꯤ ꯁꯨꯃꯥꯏꯅ꯫ ꯑꯗꯨꯅ x plus yꯁꯤ 3 ꯇꯥꯔꯦ꯫ ꯑꯗ xꯀ yꯒ ꯄꯨꯔꯤꯅꯕꯗꯤ ꯀꯛꯅꯔꯒ 1 ꯇꯥꯍꯧꯔꯝꯃꯅꯤꯀꯣ, xꯀ yꯒꯅ 1 ꯇꯥꯔꯦ꯫ ꯑꯗꯨ ꯁꯤ ꯁꯦꯟꯖꯤꯜꯂ ꯑꯗꯨꯝ ꯍꯣꯠ ꯌꯥꯔꯦꯕ ꯁꯤ꯫ ꯁꯤ ꯚꯦꯂꯨ ꯁꯦꯟꯖꯤꯜꯂ ꯑꯗꯨꯝ ꯍꯣꯠꯂꯣ꯫ X plus yꯁꯤ 3 ꯁ꯭ꯀ꯭ꯋꯥꯔꯅꯤ, 3 ꯁ꯭ꯀ꯭ꯋꯥꯔꯗꯤ 9ꯗꯒꯤ x yꯗꯤ 1ꯅꯤ, 1 ꯈꯥꯏꯗꯣꯛꯑꯣ꯫ ꯁꯤ 3 ꯁ꯭ꯀ꯭ꯋꯥꯔꯅꯤ, 3 ꯁ꯭ꯀ꯭ꯋꯥꯔꯗꯤ 9ꯅꯤ, 9ꯗꯒꯤ ꯊ꯭ꯔꯥꯏꯁ x yꯁꯤ 3 ꯇꯥꯔꯅꯤ꯫ ꯑꯗꯨꯗꯤ ꯀꯌꯥ ꯇꯥꯔꯦ? ꯃꯊꯛꯁꯤ 8 ꯕꯥꯏ 6, ꯑꯗꯨꯗꯤ 4 ꯕꯥꯏ 3 ꯁꯨꯃꯥꯏꯅ ꯂꯥꯛꯄꯅꯦꯕꯀꯣ꯫ ꯑꯗꯨ ꯃꯦꯟꯇꯦꯜ ꯀꯥꯜꯀꯨꯂꯦꯁꯟ ꯁꯣꯠꯂꯒ ꯑꯗꯨꯝ ꯎꯏꯗꯅ꯫ ꯑꯣꯐꯤꯁꯤꯌꯦꯜ ꯒ꯭ꯌꯥꯟ ꯇꯥꯍꯧꯗ꯭ꯔꯦ, ꯇꯥꯍꯧꯗ꯭ꯔꯦ꯫ ꯑꯃꯨꯛ ꯇꯥꯛꯏꯁꯤ ꯒ꯭ꯌꯥꯟ ꯇꯥꯔꯤꯕ꯭ꯔꯣ ꯑꯗꯨꯗꯤ? Twice a square plus b square꯫ Twice ꯀꯔꯤꯕ ꯃꯥ ꯍꯥꯏꯁꯦ? A square plus b square by a square ꯍꯥꯏꯁꯦ ꯃꯥꯏꯅꯁ b ꯁ꯭ꯀ꯭ꯋꯥꯔꯥ? ꯇ꯭ꯋꯥꯏꯁ ꯀꯔꯤꯕ? A square plus b square by ꯃꯊꯛꯁꯤ ꯇꯥꯔꯦ꯫ ꯃꯈꯥꯗꯅ ꯀꯔꯤ? ꯃꯈꯥꯁꯦ ꯃꯥ ꯍꯥꯏꯁꯤꯅ a square minus b square, yes. ꯆꯨꯝꯃꯤ, ꯆꯨꯝꯃꯤ, ꯆꯨꯝꯃꯤ꯫ ꯅꯪ ꯍꯥꯏꯗꯣ ꯑꯗꯨꯅꯦ ꯑꯩꯅ ꯇꯧꯔꯤꯁꯤ ꯁꯤꯗ꯫ ꯆꯨꯝꯃꯦ, ꯅꯪꯒꯤꯗꯣ x plus y ꯄꯨꯊꯣꯛꯄꯒꯤ ꯆꯨꯝꯃꯦ ꯁꯤ꯫ ꯐꯣꯔꯃꯨꯂꯥꯗꯤ, ꯐꯣꯔꯃꯨꯂꯥ ꯄꯥꯜꯂ ꯁꯠ ꯄꯥꯟ ꯉꯝꯃꯤꯗꯨ ꯐꯔꯕꯅꯤ꯫ ꯐꯣꯔꯃꯨꯂꯥꯗꯨꯅꯦ ꯂꯥꯛꯐꯝ ꯍꯥꯏꯁꯦ ꯁꯤ ꯇꯥꯔꯦ ꯇꯨ꯫ ꯃꯊꯛ ꯂꯩꯁꯤ ꯁꯤ꯫ A plus b whole square plus a minus b whole square, ꯑꯗꯨꯅꯤ ꯁꯤ ꯁꯝꯖꯤꯜꯂꯒ ꯁꯤ twice a square by b square ꯇꯥꯔꯤꯗꯣ꯫ ꯑꯩ ꯀꯔꯤꯝ ꯀꯣꯂꯣꯝ ꯊꯥꯈꯤꯗꯦꯗ, ꯅꯪ ꯍꯥꯏ ꯆꯨꯝꯃꯦ, ꯀꯪꯂꯥ ꯁꯥꯔ ꯍꯥꯏꯁꯤꯅ ꯑꯩꯅ ꯄꯥꯜꯂꯤꯁꯤ꯫ ꯑꯁꯨꯝ ꯈꯨꯟꯗ꯭ꯔꯥꯛꯄ ꯁꯥꯔꯅ ꯄꯥꯜꯂꯤꯁꯤꯒ ꯆꯞ ꯃꯥꯟꯅꯔꯦ, ꯃꯥꯟꯅꯩ, ꯃꯥꯟꯅꯩ, ꯆꯨꯝꯃꯤ꯫ ꯃꯥꯅ ꯍꯥꯏ ꯆꯨꯝꯃꯦ, ꯃꯥꯅ ꯑꯃꯨꯛ ꯈꯤꯇꯪ ꯑꯁꯝꯕꯤꯗ ꯍꯥꯏꯈꯤꯕ ꯋꯥꯅꯤ, ꯑꯩꯅ ꯂꯥꯛꯐꯝꯗꯨ ꯌꯥꯎꯅ ꯍꯥꯏꯕ ꯋꯥꯅꯤ, ꯆꯞ ꯃꯥꯟꯅꯩꯀꯣ꯫ ꯑꯩꯅ ꯁꯤ ꯐꯣꯔꯃꯨꯂꯥꯁꯤꯗ ꯁꯤ ꯂꯥꯛꯄꯅꯤ ꯑꯗꯨ ꯑꯦꯛꯁꯄ꯭ꯂꯦꯟ ꯇꯧꯕꯩ ꯋꯥꯅꯤ꯫ ꯌꯥꯔꯦ, ꯌꯥꯔꯦ꯫ ꯀꯪꯂꯥ ꯁꯥꯔ ꯍꯥꯏꯁꯦ ꯌꯥꯝ ꯆꯨꯝꯃꯦ, ꯌꯥꯝ ꯍꯩꯔꯦ, ꯊꯤꯖꯤꯟꯕ ꯀꯜꯂꯤ, ꯌꯥꯝ ꯒꯨꯗ ꯑꯣꯏꯀꯣ꯫ ꯑꯗꯣ ꯑꯩꯅ ꯅꯣꯏꯗ ꯑꯃ ꯄꯤꯅꯤꯡꯉꯤ ꯃꯦꯁꯦꯖꯁꯤꯅ, ꯑꯥꯏꯗꯦꯟꯇꯤꯇꯤ ꯌꯥꯝ ꯈꯪꯖꯤꯜꯂꯣ, ꯑꯥꯏꯗꯦꯟꯇꯤꯇꯤ ꯁꯥꯗꯣꯛ ꯁꯥꯖꯤꯟ ꯈꯪꯖꯤꯜꯂꯣ꯫ ꯑꯗꯨꯒ ꯑꯪꯀꯁꯦ ꯑꯩꯅ ꯍꯥꯏꯁꯦ ꯁ꯭ꯇꯦꯞ ꯁꯝꯕ ꯌꯥꯔꯣꯏ꯫ ꯑꯍꯥꯟꯕꯗ ꯀꯟꯁꯦꯞ ꯁꯦꯡꯉꯣ, ꯁꯣꯔꯠꯀꯠ ꯍꯩꯔꯣ, ꯑꯗꯒꯤ ꯃꯥꯏꯟ ꯀꯥꯜꯀꯨꯂꯦꯁꯟꯁꯤꯃ, ꯀꯥꯜꯀꯨꯂꯦꯁꯟ ꯑꯩꯅ ꯗꯛ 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 ꯁꯝꯃꯤꯁꯦ, ꯃꯦꯟꯇꯦꯜꯂꯤ ꯇꯧꯔꯤꯁꯦ, ꯅꯣꯏꯁꯨ ꯑꯗꯨꯝ ꯉꯝꯃꯝꯅꯤꯗ, ꯅꯣꯏꯅ ꯍꯦꯟꯅ ꯕ꯭ꯔꯦꯟ ꯐꯔꯤꯕꯅꯤ ꯅꯠꯇ꯭ꯔꯥ? ꯅꯍꯥ ꯉꯥꯛꯇꯅꯤꯀꯣ꯫ ꯑꯩꯈꯣꯏ ꯍꯧꯖꯤꯛ ꯌꯧꯔꯕꯅꯤ ꯆꯍꯤ꯫ ꯑꯗꯨ ꯅꯣꯏ ꯌꯥꯔꯤ, ꯕ꯭ꯔꯦꯟ ꯌꯥꯝ ꯐꯔꯕꯅꯤ꯫ ꯇꯧꯔꯣ꯫ ꯒ꯭ꯌꯥꯟ ꯈꯔ ꯇꯥꯔꯦ ꯁꯥꯔ꯫ ꯈꯤꯇꯪ ꯇꯥꯕ ꯋꯥꯠꯄꯁꯨ ꯌꯥꯎꯔꯝꯕ ꯌꯥꯏꯀꯣ꯫ ꯀꯩꯅꯣ ꯍꯥꯏꯕꯗ ꯑꯜꯖꯦꯕ꯭ꯔꯥꯁꯦ ꯃꯌꯥꯏ ꯊꯤꯒꯥꯡꯗꯩ ꯍꯧꯔꯦ꯫ ꯑꯩ ꯃꯀꯣꯛꯀ ꯐꯖꯅ ꯊꯥꯈ꯭ꯔꯕꯅꯦꯕꯀꯣ꯫ ꯂꯥꯏꯞꯁꯤꯅ ꯀꯩꯅꯣ ꯇꯧꯔꯦ, ꯃꯌꯥꯝ ꯁꯥꯎꯗꯣꯏꯔꯥ ꯈꯪꯗꯦ꯫ ꯂꯥꯏꯞꯁꯦ ꯑꯩꯅꯅꯦ, ꯑꯜꯖꯦꯕ꯭ꯔꯥꯒꯨꯝꯕꯁꯦ ꯑꯩꯈꯣꯏ ꯃꯅꯤꯄꯨꯔꯁꯤ ꯌꯥꯝꯅ ꯏꯟꯇꯔꯦꯁ ꯂꯧꯕꯤꯗ꯭ꯔꯤꯕꯀꯣ꯫ ꯑꯩꯅ ꯚꯤꯗꯤꯑꯣꯒ ꯊꯥꯒꯠꯄꯁꯦ ꯏꯌꯦꯡ ꯌꯦꯡꯕꯤꯗ꯭ꯔꯤ꯫ ꯑꯗꯨꯅ ꯑꯩꯅ ꯑꯩꯈꯣꯏ ꯀꯣꯆꯤꯡꯒꯤ ꯑꯣꯐꯂꯥꯏꯟꯗꯒ ꯌꯥꯎꯕ ꯁꯥꯇ꯭ꯔꯁꯤ ꯃꯣꯏ ꯈꯔ ꯈꯟꯖꯤꯜꯂꯒ ꯃꯣꯏ ꯃꯩꯈꯛ ꯇꯧꯕꯅꯦꯕ꯫ ꯑꯗꯨꯒ ꯑꯇꯣꯞꯄ ꯑꯩ ꯅꯨꯡꯇꯤꯒꯤꯅꯦ, ꯌꯥꯝꯗ꯭ꯔꯕꯗ ꯉꯔꯥꯡ ꯅꯍꯥꯟꯒꯗꯤ ꯚꯤꯗꯤꯑꯣ ꯈꯔ ꯂꯜꯂꯨꯔꯦ꯫ ꯑꯇꯩꯗꯤ ꯍꯌꯦꯡꯗꯒꯤꯗꯤ ꯑꯩ ꯑꯗꯨꯝ ꯚꯤꯗꯤꯑꯣ ꯑꯗꯨꯝ ꯀꯩꯅꯣ ꯇꯧꯔꯛꯀꯦ꯫ ꯀꯥꯟꯅ ꯀꯥꯟꯅꯕ, ꯀꯔꯤ ꯍꯥꯏꯅꯤ, ꯀꯔꯤ ꯊꯤꯑꯣꯔꯤ ꯕꯦꯁ ꯇꯧꯔ ꯇꯥꯛꯎꯔꯥ? ꯃꯔꯨ ꯑꯣꯏꯅ ꯑꯩ ꯄ꯭ꯔꯤꯚꯤꯌꯁ ꯀꯣꯏꯁꯟ, ꯁꯣꯔꯠ ꯀꯣꯏꯁꯟꯒꯨꯝꯕ ꯅꯩꯅꯕꯁꯦ, ꯁꯣꯔꯠꯀꯠ ꯄꯥꯜ ꯄꯥꯜ ꯑꯗꯨꯝꯕꯅ ꯍꯦꯟꯅ ꯅꯨꯡꯉꯥꯏꯀꯣ꯫ ꯌꯦꯡꯉꯣ, ꯑꯜꯖꯦꯕ꯭ꯔꯥꯒꯤꯁꯨ ꯅꯣꯏꯅꯁꯨ ꯑꯗꯨꯝ ꯊꯤꯌꯣꯕ, ꯁꯣꯔꯠꯀꯠ ꯊꯤꯕ ꯇꯝꯃꯣ꯫ ꯏꯁꯥꯅꯁꯨ ꯇꯝꯖꯒꯗꯧꯅꯤꯀꯣ꯫ ꯑꯗꯨꯒ ꯇꯣꯏꯅ ꯍꯟꯖꯤꯟ ꯍꯟꯖꯤꯟ ꯍꯣꯠꯄꯒꯤ ꯀꯥꯟꯅꯕꯁꯨ ꯌꯥꯝ ꯂꯩꯕꯅꯤꯀꯣ꯫ ꯇꯣꯏꯅ ꯍꯟꯖꯤꯟ ꯍꯟꯖꯤꯟ ꯍꯣꯠꯂꯒ ꯁ꯭ꯇꯦꯞ ꯁꯝꯕ ꯉꯝꯃꯛꯄꯁꯦ, ꯁꯤ ꯁꯣꯔꯠꯀꯠ ꯃꯈꯜ ꯑꯃꯅꯦꯕꯀꯣ ꯃꯌꯥꯝ꯫ ꯑꯗꯨ ꯃꯣꯛ ꯇꯦꯁ ꯌꯥꯝ ꯇꯣꯏꯅ ꯇꯧ ꯇꯥꯔꯦ꯫ ꯅꯣꯏ CGL TR 1ꯒꯤ ꯃꯣꯛ ꯇꯦꯁꯁꯤ ꯃꯤꯅꯤꯠ, ꯀꯣꯏꯁꯟ 25ꯗ ꯃꯤꯅꯤꯠ ꯀꯌꯥ ꯆꯪꯉꯤ? ꯃꯤꯅꯤꯠ 25 ꯆꯪꯉꯤꯕ꯭ꯔꯥ? ꯐꯔꯦ, ꯗꯦꯕꯤꯠ ꯁꯥꯔ, ꯑꯩꯈꯣꯏ, ꯐꯔꯦ, ꯐꯔꯦ, ꯅꯣꯏ ꯊꯋꯥꯏ ꯌꯥꯎꯕ ꯈꯔꯒꯤꯗꯃꯛꯇꯅꯦ ꯑꯩꯅ ꯇꯧꯔꯤꯁꯦ꯫ ꯑꯩ ꯃꯅꯤꯄꯨꯔꯗ ꯀꯩꯁꯨ ꯑꯩꯈꯣꯏꯅ ꯌꯨꯇꯨꯕꯇꯒ ꯚꯤꯗꯤꯑꯣ ꯐ꯭ꯔꯤꯗ ꯊꯥꯒꯠꯂꯤꯁꯤ ꯄꯥꯝꯕꯤꯕ ꯃꯤꯒ ꯄꯥꯝꯕꯤꯗꯕ ꯃꯤꯒꯁꯤ ꯑꯩ ꯁꯨꯝ ꯈꯟꯕ ꯄꯥꯝꯕꯤꯕ ꯃꯤꯅ ꯈꯔ ꯇꯥꯡꯒꯅꯤ ꯈꯪꯉꯦꯕꯀꯣ꯫ ꯊꯋꯥꯏ ꯌꯥꯎꯕ ꯅꯣꯏ ꯈꯔ ꯑꯗꯨꯝ ꯃꯥꯏ ꯄꯥꯛꯆꯁꯅꯨ, ꯃꯇꯦꯡ ꯈꯔꯗꯨꯁꯨ ꯄꯤꯅꯒꯦ ꯇꯧꯕꯩ ꯋꯥꯅꯤ꯫ ꯑꯩꯈꯣꯏꯁꯨ ꯑꯩꯈꯣꯏꯅ ꯍꯩꯖꯕ ꯈꯔꯗꯨ ꯁꯨꯝ ꯁꯤꯌꯥꯔ ꯇꯧꯔꯤꯅꯤꯀꯣ꯫ ꯑꯗꯨꯝ ꯒ꯭ꯌꯥꯟ ꯇꯥꯕ꯭ꯔꯥ ꯍꯥꯏꯁꯦ? ꯅꯣꯂꯦꯖꯁꯦ ꯁꯤꯌꯥꯔ ꯇꯧꯊꯣꯛꯏꯃꯤ ꯑꯩꯈꯣꯏꯁꯨ ꯀꯥꯟꯅꯔꯤꯅꯦꯕ꯫ ꯌꯥꯔꯦ, ꯌꯥꯔꯦ, ꯀꯥꯟꯅꯕ ꯂꯧꯃꯤꯟꯅꯁꯤꯀꯣ, ꯑꯩꯈꯣꯏ ꯃꯁꯤ ꯍꯦꯜꯞ ꯇꯧꯅ ꯇꯥꯔꯦ꯫ ꯀꯣ, ꯍꯧꯖꯤꯛ ꯐꯥꯎꯒꯤꯗꯤ ꯌꯥꯝ ꯅꯨꯡꯁꯤꯕꯤꯅꯀꯣ, ꯑꯩꯕꯨ, ꯑꯩꯅ ꯇꯧꯕꯤꯔꯤ ꯃꯌꯥꯝ ꯊꯥꯒꯠꯄꯤꯕ ꯉꯥꯛꯇꯅꯤ, ꯌꯥꯝ ꯅꯨꯡꯁꯤ꯫ ꯑꯩꯈꯣꯏꯁꯨ ꯕꯦꯁ ꯂꯦꯚꯦꯜꯗꯀꯣ, ꯑꯅꯧ ꯑꯅꯧꯕ ꯀꯩꯀꯩ ꯇꯧꯅꯕ ꯃꯌꯥꯝ ꯍꯣꯠꯅꯔꯤꯕꯅꯤ꯫ ꯑꯩꯁꯨ ꯇꯁꯦꯡꯅ ꯍꯥꯏꯔꯒꯗꯤ ꯂꯥꯏꯚ ꯀ꯭ꯂꯥꯁꯀ ꯇꯧꯗꯅ ꯇꯧꯕꯁꯤ ꯀꯥ ꯍꯦꯟꯅ ꯑꯦꯛꯁꯄꯤꯔꯦꯟꯁ ꯀꯟꯅ ꯂꯩꯕ ꯅꯠꯇ꯭ꯔꯤꯕꯀꯣ꯫ ꯍꯧꯖꯤꯛꯇꯁꯨ ꯀ꯭ꯂꯥꯁꯇꯣ ꯑꯩ ꯄꯨꯡ 9ꯗ ꯊꯥꯒꯗꯕꯁꯦ, ꯑꯩꯅ ꯌꯨꯇꯨꯕꯇꯒꯤ ꯂꯥꯏꯚ ꯁ꯭ꯇ꯭ꯔꯤꯝ ꯇꯧꯕ, OBS studio ꯁꯤꯖꯤꯟꯅꯔꯒ ꯂꯥꯏꯚ ꯁ꯭ꯇ꯭ꯔꯤꯝ ꯊꯥꯕꯁꯤꯗꯕ ꯕꯦꯔꯥ ꯇꯥꯅꯗꯅ ꯑꯩꯒꯤ ꯕ꯭ꯔꯗꯔ ꯑꯃ ꯂꯩ, ꯃꯥꯅ ꯃꯃꯥꯡꯗ ꯇꯧꯕꯤꯈꯤꯕꯅꯦ, ꯑꯗꯨ ꯃꯥ ꯀꯧꯔ ꯁꯦꯝꯅꯔꯤꯅꯦ ꯍꯥꯏꯕ꯫ ꯌꯦꯡꯉꯁꯤ ꯃꯌꯥꯝ ꯀꯣ, ꯀꯥꯟꯅ ꯀꯥꯟꯅꯕ ꯈꯔ ꯂꯧꯃꯤꯟꯅꯕ ꯍꯥꯏꯕꯗꯨꯅꯤꯀꯣ꯫ ꯕ꯭ꯔꯣꯁꯦ ꯀꯩ ꯂꯝꯗꯒꯤꯅꯣ ꯕ꯭ꯔꯣ? ꯑꯩꯁꯦ ꯀꯛꯆꯤꯡ ꯈꯨꯅꯧꯗꯩꯅꯤ ꯀꯣ꯫ ꯌꯥꯔꯦ, ꯍꯧꯔꯁꯤꯀꯣ ꯃꯌꯥꯝ꯫ ꯍꯧꯖꯤꯛꯁꯤ ꯁꯤ ꯊꯣꯛꯑꯕ? ꯁꯤ ꯊꯣꯛꯑꯦ꯫ ꯃꯌꯥꯝ ꯁꯤ ꯇꯧ, ꯁꯤꯗꯤ ꯇꯥꯏꯃꯔ ꯊꯥꯔ ꯇꯧꯅꯤꯀꯣ꯫ CGLꯒꯤ ꯀꯣꯏꯁꯟ ꯉꯥꯛꯇꯅꯤ꯫ ꯇꯥꯏꯃꯔ ꯊꯥꯔ ꯇꯧꯅꯤꯁꯦ꯫ ꯁ꯭ꯇꯥꯔꯠ ꯇꯧꯔꯦ꯫ ꯑꯝꯇꯪ ꯌꯦꯡꯒꯦ꯫ ꯑꯍꯥꯟꯕꯒꯤ ꯃꯤꯅꯤꯠ ꯑꯃꯃꯝꯗꯤ ꯃꯌꯥꯝꯒꯤꯗꯃꯛꯇ ꯑꯩ ꯃꯇꯝ ꯊꯥꯒꯦ ꯀꯣ꯫ ꯌꯨꯇꯨꯕꯁꯤꯗ ꯁꯥꯎꯟꯁꯦ ꯀꯃꯥꯏꯅ ꯇꯧꯔꯤꯒꯦ ꯆꯦꯛ ꯇꯧꯖꯔꯤ ꯇꯧꯔꯤꯁꯤ꯫ ꯁꯥꯎꯟ ꯅꯨꯡꯉꯥꯏꯇꯕ꯭ꯔꯣ? ꯅꯨꯡꯉꯥꯏꯇ꯭ꯔꯥ ꯅꯨꯡꯉꯥꯏꯇꯦ ꯍꯥꯏꯔꯛꯎꯀꯣ꯫ ꯁꯠ ꯂꯥꯎꯅ ꯁꯨꯃꯥꯏꯅ ꯍꯣꯠꯀꯅꯤ, ꯎ ꯉꯝꯃꯕ ꯐꯔꯦ꯫ ꯑꯩꯁꯨ ꯆꯞ ꯃꯥꯟꯅꯩꯀꯣ ꯁꯤ꯫ ꯑꯩꯒꯤ ꯁꯥꯇ꯭ꯔꯅ ꯍꯪꯉꯛꯏꯅꯦꯕ ꯁꯤ꯫ ꯌꯥꯏ, ꯌꯥꯏ꯫ ꯅꯨꯡꯉꯥꯏꯔꯦ ꯀ꯭ꯂꯥꯁ꯫ ꯌꯦꯡꯉꯣ, ꯇꯥꯏꯝꯁꯦ ꯃꯤꯅꯤꯠ 1 ꯐꯥꯎꯗꯤ ꯄꯤꯒꯦ꯫ ꯑꯟꯁꯔ ꯍꯥꯏꯅꯔꯣ꯫ ꯂꯣꯡ ꯂꯥꯏꯐ ꯁꯔ ꯃꯦꯁꯤ꯫ ꯑꯩ ꯃꯦꯁꯤ ꯐꯨꯔꯤꯠ ꯂꯤꯠꯂꯦ, ꯁꯥꯎꯔꯛꯀꯅꯨꯀꯣ꯫ ꯄ꯭ꯔꯤꯌꯥꯅ A ꯍꯥꯏꯔꯦ꯫ ꯃꯦꯟꯇꯦꯜ ꯀꯥꯜꯀꯨꯂꯦꯁꯟ ꯄ꯭ꯔꯤꯌꯥꯅ A ꯍꯥꯏꯔꯦꯀꯣ꯫ ꯌꯦꯡꯉꯒꯦ꯫ ꯑꯟꯁꯔ ꯍꯥꯏꯕ ꯌꯥꯎꯅꯔꯝꯃꯦ, ꯂꯣꯏꯁꯤꯜꯂꯁꯤ꯫ ꯂꯣꯡ ꯂꯥꯏꯐ ꯃꯦꯁꯤ ꯍꯥꯏꯁꯦ꯫ ꯑꯩ ꯃꯦꯁꯤ ꯐꯦꯟꯅꯤ, ꯑꯗꯣ ꯑꯩ ꯔꯣꯅꯥꯜꯗꯣꯁꯦ ꯌꯥꯝ ꯄꯥꯝꯃꯤꯀꯣ꯫ ꯔꯣꯅꯥꯜꯗꯣ ꯑꯩ ꯃꯦꯁꯤ ꯍꯣꯏꯁꯦ ꯊꯥꯒꯠꯀꯗꯕꯅꯤ ꯃꯌꯥꯝ꯫ ꯍꯥꯏꯗꯤ ꯀꯅꯥꯒꯨꯝꯕ ꯂꯩꯌꯦꯕ ꯐꯦꯟ, ꯑꯩꯗꯤ ꯃꯦꯁꯤ ꯉꯥꯎꯔꯦꯅ ꯔꯣꯅꯥꯜꯗꯣꯁꯦ ꯁꯤꯗꯗꯦꯕ ꯑꯩꯗꯤ꯫ ꯀꯩꯅꯣ ꯍꯥꯏꯕꯗ ꯔꯣꯅꯥꯜꯗꯣ ꯍꯣꯏꯒꯁꯦ ꯑꯩꯈꯣꯏꯅ ꯄꯥꯛ ꯌꯦꯡꯉꯦ ꯐꯪꯉꯔꯣꯏ, ꯃꯥꯁꯨ ꯌꯥꯝ ꯍꯩ꯫ ꯔꯣꯅꯥꯜꯗꯣꯅ ꯍꯩꯕ ꯃꯦꯁꯤꯅ ꯍꯩꯇꯕ ꯃꯌꯥꯝ ꯂꯩꯌꯦꯕ꯫ ꯃꯦꯁꯤꯅ ꯇꯧ ꯉꯝꯕ ꯔꯣꯅꯥꯜꯗꯣꯅ ꯇꯧ ꯉꯝꯗꯕꯁꯨ ꯂꯩꯅꯦꯕ ꯃꯤ ꯍꯥꯏꯁꯦ꯫ ꯑꯗꯨ ꯔꯣꯅꯥꯜꯗꯣꯁꯨ ꯌꯥꯝꯅ ꯍꯦꯟꯁꯝ ꯑꯣꯏꯕ ꯍꯥꯏꯔꯒ, ꯑꯗꯩ ꯋꯥꯡ ꯆꯥꯎꯕ, ꯑꯗꯒꯤ ꯃꯥꯒꯤ ꯃꯈꯣꯡ ꯃꯈꯨꯠ ꯌꯥꯡꯕꯒꯤ ꯍꯥꯏꯔꯒꯗꯤ ꯃꯥꯁꯨ ꯌꯥꯝ ꯐꯕ ꯂꯩꯀꯣ꯫ ꯑꯗꯨ ꯐꯦꯟ ꯃꯁꯦꯟ ꯄꯪꯌꯦꯠ ꯌꯦꯠꯅꯕꯁꯦ ꯑꯩꯗꯤ ꯁꯨꯡꯌꯥꯎ ꯌꯥꯎꯕꯤꯗꯦ, ꯀꯥꯟꯅꯗꯕ ꯊꯕꯛꯅꯦ ꯃꯁꯤ꯫ ꯋꯥꯈꯜ ꯌꯥꯎꯗꯕ ꯃꯤ ꯈꯛꯇꯅ ꯇꯧꯕꯅꯦꯕ꯫ ꯄ꯭ꯂꯦꯌꯥꯔ ꯑꯐꯥꯎꯕꯁꯤꯡꯗꯣ ꯃꯥꯏ ꯃꯥꯏ ꯄꯥꯝꯖꯔꯨꯕ, ꯑꯩꯒꯤ ꯆꯨꯅꯖꯔꯨꯕꯒꯤ ꯁꯨꯝ ꯑꯃꯅ ꯑꯃꯗ ꯄꯥꯝꯅꯈꯤꯕꯒꯤ ꯋꯥꯅꯤ꯫ ꯀꯅꯥꯒꯨꯝꯕꯅ ꯀꯥꯏꯀꯨꯗ ꯉꯥꯎꯏ, ꯀꯅꯥꯒꯨꯝꯕꯅ ꯒꯣꯀꯨꯜꯗ ꯉꯥꯎꯏ, ꯀꯥꯏꯀꯨ ꯒꯣꯀꯨꯜ ꯑꯗꯨꯅ ꯐꯖ ꯍꯦꯜꯂꯤ, ꯑꯗꯥꯅ ꯐꯖ ꯍꯦꯜꯂꯤ ꯈꯠꯅꯕ ꯌꯥꯎꯕ꯭ꯔꯅꯦ? ꯆꯞ ꯃꯥꯟꯅꯗ꯭ꯔꯣ? ꯑꯗꯨ ꯇꯥꯔꯗꯤ ꯃꯦꯁꯤꯒ ꯔꯣꯅꯥꯜꯗꯣꯒ ꯑꯗꯨꯅ ꯍꯩ, ꯑꯗꯥꯅ ꯍꯩꯅ ꯈꯠꯅꯕ ꯑꯃ ꯊꯣꯛꯇꯦꯀꯣ꯫ ꯑꯗꯣ ꯑꯩ ꯃꯦꯁꯤ ꯐꯨꯔꯤꯠ ꯂꯤꯠꯂꯤꯁꯤ ꯔꯣꯅꯥꯜꯗꯣꯒꯤ ꯁꯨꯝ ꯄꯥꯝꯖꯕ ꯃꯤ ꯌꯥꯎꯔꯒꯗꯤ ꯍꯥꯏꯅꯤꯡꯉꯝꯗꯕꯁꯨ ꯌꯥꯏꯀꯣ ꯃꯌꯥꯝ꯫ ꯑꯗꯣ ꯑꯩ ꯉꯁꯤꯗꯤ ꯀꯩꯅꯣ ꯇꯧꯔꯦ꯫ ꯐꯨꯔꯤꯠꯁꯤ ꯊꯑꯣꯏꯅ ꯂꯤꯠꯀꯦ ꯍꯥꯏꯔ ꯂꯤꯠꯈꯤꯕ ꯅꯠꯇꯦ, ꯀꯃꯥꯏꯅ ꯂꯤꯠ ꯂꯩꯔꯝꯃꯦ? ꯉꯁꯥꯏ ꯅꯨꯡꯊꯤꯜ ꯂꯤꯠꯈꯤꯕꯗꯨꯗꯒꯤ ꯑꯗꯨꯝ ꯂꯧꯊꯣꯛꯇꯅ ꯑꯗꯨꯝ ꯇꯥꯛ ꯂꯩꯔꯝꯃꯦꯀꯣ, ꯁꯥꯎ ꯌꯥꯗꯦ꯫ ꯑꯗꯨ ꯑꯅꯤꯃꯛꯁꯤ ꯄꯣꯊꯥꯈꯤꯗꯧꯔꯕꯅꯤ, ꯑꯗꯨꯝ ꯔꯦꯁꯄꯦꯛ ꯇꯧꯒꯗꯕꯅꯤ, ꯔꯣꯅꯥꯜꯗꯣꯁꯨ ꯃꯦꯁꯤꯁꯨꯀꯣ꯫ ꯌꯥꯔꯦ, ꯃꯣꯏ ꯌꯥꯎꯔꯤꯉꯩꯗ ꯅꯠꯇ꯭ꯔꯣ ꯌꯥꯝ ꯊꯤꯅ ꯅꯨꯡꯉꯥꯏꯔꯝꯃꯤꯁꯤ ꯃꯦꯠꯁꯁꯦ? ꯍꯧꯖꯤꯛ ꯔꯣꯅꯥꯜꯗꯣ ꯃꯦꯁꯤꯒ ꯇꯤꯝ ꯑꯃꯗ ꯄꯨꯟꯅ ꯁꯥꯟꯅꯔꯒ ꯆꯦꯔꯤꯇꯤ ꯃꯦꯠꯁꯀꯤ ꯗꯤꯁꯦꯝꯕꯔ ꯊꯥꯗ ꯆꯦꯔꯤꯇꯤꯒꯤ ꯃꯦꯠꯁ ꯑꯃ ꯁꯥꯟꯅꯕ ꯌꯥꯏ, ꯃꯕꯥꯅꯤ ꯇꯤꯝ ꯑꯃꯗ ꯄꯨꯜꯂꯒꯀꯣ꯫ ꯃꯌꯥꯝ ꯌꯥꯔꯦ? ꯗꯤꯁꯨ ꯑꯣꯏꯗꯧ ꯃꯥꯜꯂꯦꯁꯤꯀꯣ꯫ ꯁꯤ ꯃꯇꯝ ꯌꯥꯝ ꯆꯪꯈ꯭ꯔꯦꯀꯣ꯫ ꯅꯠꯇꯦ, ꯁꯦꯀꯦꯟ 30 ꯑꯗꯨꯋꯥꯏꯗꯅꯤ ꯄ꯭ꯔꯤꯌꯥꯅ ꯍꯥꯏꯔꯛꯈꯤꯕꯗꯤ꯫ ꯌꯦꯡꯉꯣ, ꯁꯤꯗꯤ ꯃꯦꯟꯇꯦꯜ ꯀꯥꯜꯀꯨꯂꯦꯁꯟ ꯇꯧꯕ ꯃꯌꯥꯏ ꯊꯨꯒꯥꯏꯕꯤꯗꯨ ꯅꯠꯇ꯭ꯔꯣ? X minus twice x minus 63ꯗꯤ ꯄꯨꯔꯤꯅꯕꯗ 9 ꯇꯥꯕ, ꯈꯥꯏꯗꯣꯛꯅꯔꯒꯅ ꯀꯌꯥ? 2 ꯇꯥꯕ꯫ ꯀꯅꯥꯅꯣ? ꯑꯗꯨꯗꯤ xꯀ ꯃꯥꯏꯅꯁ 9ꯒ ꯄ꯭ꯂꯁ 7꯫ ꯃꯊꯛꯀꯤꯁꯦ ꯁꯥꯗꯣꯛꯄ ꯊꯨꯅ ꯍꯩꯒꯗꯕꯅꯤ꯫ ꯁꯤ ꯀꯌꯥꯅꯣ? X minus 9ꯒ ꯎꯕꯒ ꯁꯠ ꯂꯥꯎ ꯍꯥꯏ ꯉꯝꯒꯗꯕ ꯄ꯭ꯂꯁ 7 ꯅꯠꯇ꯭ꯔꯣ? ꯆꯨꯝꯃꯦ꯫ ꯃꯈꯥꯁꯤꯗꯤ 49 ꯇꯤꯁꯤꯟꯅꯔꯒꯗꯅ 14 ꯇꯥꯕ꯫ 7ꯒ 7ꯒ ꯁꯤꯗꯤ x plus 7ꯒꯤ ꯍꯣꯜ ꯁ꯭ꯀ꯭ꯋꯥꯔꯅꯤ꯫ X plus 7 ꯑꯅꯤꯔꯛ ꯂꯥꯛꯑꯅꯤ꯫ ꯑꯗꯨ x plus 7, x plus 7 ꯈꯛꯅꯗꯤ x minus 9 by option number D ꯇꯥꯗꯕ꯭ꯔꯥ ꯃꯌꯥꯝ? ꯁꯣꯏꯕ ꯌꯥꯎꯅꯕ ꯃꯥꯜꯂꯦꯀꯣ ꯃꯌꯥꯝ꯫ ꯆꯨꯝꯕ꯭ꯔꯥ ꯌꯦꯡꯉꯣ ꯑꯩꯅ ꯇꯧꯔꯤꯁꯤ꯫ ꯎꯕꯒ ꯁꯥꯗꯣꯛꯄ ꯑꯗꯨꯝ ꯉꯝꯒꯗꯧꯅꯤꯀꯣ, ꯉꯝꯗꯕ꯭ꯔꯥ? ꯆꯨꯝꯗꯕ꯭ꯔꯥ ꯑꯩꯅ ꯇꯧꯔꯤꯁꯤꯕꯣ? ꯆꯨꯝꯃꯦ, ꯑꯩꯒꯤꯁꯨ ꯆꯨꯝꯃꯦ, ꯑꯩꯒꯤꯁꯨ ꯆꯨꯝꯃꯦ꯫ ꯂꯥꯟꯕ ꯌꯥꯎꯗꯦ꯫ ꯃꯌꯥꯝ ꯌꯥꯅꯤꯡꯉꯕꯣ? ꯌꯦꯁ ꯑꯣꯔ ꯅꯣ ꯀꯃꯦꯟ ꯄꯤꯔꯛꯑꯣ ꯁꯤ꯫ ꯑꯣꯞꯁꯟ ꯅꯝꯕꯔ A ꯁꯤ ꯂꯥꯜꯂꯦꯀꯣ ꯄ꯭ꯔꯤꯌꯥ꯫ ꯂꯥꯟꯁꯅꯨ, ꯀꯩꯁꯨ ꯀꯥꯏꯗꯦ꯫ ꯌꯥꯔꯕ ꯑꯇꯩꯗꯤ? ꯀꯅꯥꯅꯣꯅꯦ ꯃꯦꯁꯤꯅ ꯍꯩꯕ ꯍꯦꯜꯂꯦ ꯑꯗꯨ ꯍꯥꯏꯔꯛꯀꯅꯣ ꯀꯃꯦꯟꯗ꯫ ꯔꯣꯅꯥꯜꯗꯣꯅ ꯍꯦꯟꯕꯁꯨ ꯌꯥꯝ ꯂꯩꯗ꯫ ꯑꯩ ꯃꯦꯁꯤ ꯐꯦꯟ ꯑꯣꯏꯔꯁꯨꯀꯣ, ꯔꯣꯅꯥꯜꯗꯣꯗꯤ ꯌꯥꯝ ꯌꯥꯅꯤꯡꯕ ꯃꯌꯥꯝ ꯂꯩ꯫ ꯃꯥꯒꯤ ꯏꯁꯄꯤꯔꯤꯠ ꯌꯥꯝ ꯂꯩꯕꯅꯦꯕ ꯇꯤꯝ ꯁꯥꯟꯅꯕ꯫ ꯃꯦꯁꯤ ꯍꯣꯏꯅꯅꯦꯀꯣ ꯁꯨꯝ ꯀꯩꯅꯣ ꯇꯧꯗꯕꯅꯦ, ꯇꯤꯝ ꯏꯁꯄꯤꯔꯤꯠ ꯑꯣꯏꯕ, ꯑꯗꯒꯤ ꯌꯥꯝꯅ ꯔꯣꯅꯥꯜꯗꯣꯅꯒ ꯑꯩꯈꯣꯏꯒꯤ ꯃꯤꯅꯒ ꯕꯣꯜ ꯁꯣꯏꯕꯗꯒ ꯁꯥꯎꯔꯤꯗꯣ ꯑꯩꯁꯨ ꯇꯧꯋꯦꯕ꯫ ꯑꯗꯨꯒꯤ ꯑꯩꯁꯦ ꯑꯦꯇꯤꯆꯨꯠꯇꯅ ꯔꯣꯅꯥꯜꯗꯣꯒꯤ ꯑꯦꯇꯤꯆꯨꯠ ꯂꯧꯋꯦꯕꯀꯣ ꯕꯣꯜ ꯁꯥꯟꯅ ꯀꯥꯟꯗꯁꯨ꯫ ꯃꯤꯅꯒ ꯂꯥꯛꯆꯀꯥꯟꯗ ꯈꯣꯏꯗꯧꯒ ꯊꯤꯠꯄꯤ, ꯋꯥ ꯉꯥꯡ, ꯃꯦꯠꯁꯇꯒꯁꯨ ꯋꯥ ꯌꯥꯝ ꯉꯥꯡꯉꯦꯕꯀꯣ꯫ ꯄꯥꯝꯖꯔꯨꯅꯨ, ꯃꯦꯁꯤ ꯄꯥꯝꯕꯩ ꯋꯥꯅꯤ, ꯑꯅꯤꯃꯛ ꯐꯩꯀꯣ ꯃꯌꯥꯝ꯫ ꯁꯨꯝ ꯑꯩꯅ ꯇꯧꯔꯤꯁꯦ ꯌꯥꯔꯕꯣ? ꯁꯤꯅꯦꯕꯥꯁ ꯀꯔꯤꯕ? ꯅꯃꯣꯏꯖꯝ, ꯆꯨꯝꯃꯦ, ꯆꯨꯝꯃꯦ, ꯆꯨꯝꯃꯦ꯫ ꯌꯥꯔꯦꯀꯣ ꯃꯌꯥꯝ? ꯑꯩꯅ ꯁꯨꯃꯥꯏꯅ ꯐꯠ ꯂꯥꯎꯅ ꯇꯧꯔꯤ, ꯁꯨꯃꯥꯏꯅ ꯇꯧ, ꯃꯇꯝ ꯆꯪꯉꯥꯏ ꯂꯩꯇꯦ, ꯁꯦꯀꯦꯟ 5-6ꯀꯤ ꯄꯣꯠꯅꯤꯀꯣ꯫ ꯑꯃꯨꯛꯀ ꯍꯥꯏꯒꯦ, ꯑꯇꯣꯞꯄ ꯑꯃ ꯄꯤꯔꯛꯀꯦ, ꯅꯣꯏ ꯉꯝꯕ꯭ꯔꯥ ꯌꯦꯡꯉꯣꯁꯦ꯫ ꯁꯨꯃꯥꯏꯅ ꯑꯩ ꯑꯃ ꯍꯦꯛꯇ ꯄꯤꯔꯛꯀꯦꯅꯦ ꯁꯦ꯫ ꯁꯤꯗꯤ ꯀꯌꯥ ꯇꯥꯔꯤ? ꯑꯝꯇ ꯁꯥꯗꯣꯔꯛꯑꯣꯅꯦ ꯁꯤ꯫ ꯁꯤꯗ ꯂꯩꯒꯗꯕꯗꯣ ꯑꯝꯇ ꯍꯥꯏꯔꯛꯑꯣ, ꯉꯝꯕ꯭ꯔꯥ ꯌꯦꯡꯉꯣ꯫ ꯁꯤ ꯊꯨꯅ ꯍꯥꯏꯌꯨ, ꯉꯝꯕ꯭ꯔꯥ ꯌꯦꯡꯉꯣꯅꯦ ꯁꯤ꯫ ꯀꯃꯦꯟꯗ ꯏꯒꯤ ꯏꯅꯔꯛꯑꯣꯅꯦ꯫ ꯑꯍꯥꯟꯕ ꯑꯝꯇ ꯑꯩ ꯌꯦꯡꯒꯦ ꯀꯅꯥꯅ꯫ X minus 5X minus 24ꯁꯦ ꯁꯤꯒꯤ, ꯁꯤ ꯁꯨꯃꯥꯏꯅ ꯁꯤ ꯀ꯭ꯋꯥꯗ꯭ꯔꯥꯇꯤꯛ ꯏꯀ꯭ꯋꯦꯁꯟ ꯑꯃ ꯂꯩꯔꯦꯕ ꯁꯤ꯫ ꯁꯤꯗꯩꯁꯤ ꯀꯃꯥꯏꯅ ꯁꯥꯗꯣꯛꯇꯣꯏꯅꯣ ꯁꯤ? ꯐꯦꯛꯇꯔꯥꯏꯁ ꯇꯧꯕ ꯁꯤ꯫ ꯍꯌꯦꯡ CDSꯀꯨꯝꯕ ꯑꯦꯛꯖꯥꯝ, ꯑꯗꯒꯤ ꯅꯣꯏꯒꯤ CGLꯒꯨꯝꯕꯗꯁꯨ ꯑꯗꯨꯝ ꯃꯔꯛ ꯃꯔꯛꯇ ꯍꯪꯕꯅꯤ꯫ ꯌꯦꯡꯒꯦ꯫ ꯃꯦꯁꯦꯖ ꯔꯤꯇ꯭ꯔꯦꯛꯇꯦꯠ ꯀꯩꯗꯧꯔꯦ? ꯃꯅꯤꯄꯨꯔ ꯁꯅꯥ꯫ ꯀꯌꯥ ꯇꯥꯗꯣꯏꯅꯣ ꯁꯦ? 3ꯒ 8ꯀ꯫ ꯔꯣꯅꯤꯁꯟ, ꯅꯪꯅ ꯍꯥꯏꯗꯨꯕꯨꯗꯤ ꯆꯨꯝꯃꯦ꯫ ꯁꯨꯃꯥꯏꯅ ꯏꯔꯣꯏꯗ꯭ꯔꯣ ꯁꯤ? X minus 8, X plus 3꯫ ꯆꯨꯝꯕ꯭ꯔꯣ? ꯑꯅꯤꯁꯤ ꯌꯦꯡꯉꯨꯅꯦ꯫ X square minus 5X, ꯅꯤꯄꯥꯟ ꯍꯨꯝ 24, ꯆꯨꯝꯃꯤ, ꯁꯨꯃꯥꯏꯅ ꯂꯥꯛꯅꯤꯕꯀꯣ꯫ ꯁꯨꯃꯥꯏꯅ ꯏꯀ꯭ꯋꯦꯁꯟ ꯑꯃꯗꯛ ꯂꯩꯔꯝꯕꯗ ꯐꯦꯛꯇꯔꯥꯏꯁ ꯇꯧꯕꯗ ꯁ꯭ꯇꯦꯞ ꯌꯦꯡꯒꯦ, X minus X꯫ ꯄ꯭ꯔꯤꯌꯥꯒꯤꯁꯤ ꯆꯨꯝꯃꯦ, ꯁꯨꯃꯥꯏꯅ ꯇꯧꯒꯗꯕ꯫ ꯊꯨꯅ ꯇꯧ ꯉꯝꯕꯗꯣ, ꯆꯠ ꯂꯥꯎꯅ ꯀꯣ, ꯍꯩꯔꯦ ꯃꯌꯥꯝ ꯀꯣ꯫ ꯑꯗꯨꯒ ꯁꯤꯗ ꯚꯦꯂꯨꯁꯤ ꯏꯀ꯭ꯋꯦꯁꯟ 0 ꯌꯥꯎꯍꯜꯂꯝꯃꯦꯀꯣ꯫ 0 ꯌꯥꯎꯔꯝꯃꯗꯤ Xꯀꯤ ꯚꯦꯂꯨꯁꯤ ꯀꯌꯥ ꯐꯪꯒꯅꯤꯕ? X ꯚꯦꯂꯨꯁꯤ ꯁꯤ ꯃꯥꯏꯅꯁ 8ꯁꯦ ꯁꯨꯝ ꯊꯥꯡꯗꯣꯛꯈ꯭ꯔꯒ 8 ꯑꯃ, ꯑꯃꯅ X ꯚꯦꯂꯨꯁꯦ ꯃꯥꯏꯅꯁ 3 ꯑꯣꯏꯅꯦꯕ ꯁꯦ꯫ ꯌꯥꯏꯀꯣ? ꯃꯥꯒꯤ ꯁꯣꯜꯞ ꯇꯧꯕꯒꯤꯗꯣ꯫ ꯑꯗꯨꯁꯨ ꯇ꯭ꯔꯤꯛ ꯂꯩꯗꯅꯀꯣ꯫ ꯌꯥꯔꯦ, ꯃꯊꯪ ꯀꯣꯏꯁꯟꯗ ꯂꯥꯛꯑꯁꯤ ꯃꯌꯥꯝ ꯀꯣ꯫ ꯇꯥꯏꯃꯔ ꯊꯥꯒꯦꯁꯦ꯫ ꯃꯇꯝ ꯊꯥꯒꯦꯁꯦ, ꯑꯝꯇ ꯌꯦꯡꯉꯨꯁꯦ꯫ Start, time starts now. ꯃꯇꯝ ꯊꯥꯔꯦꯀꯣ ꯁꯦ꯫ ꯑꯝꯇ ꯌꯦꯡꯉꯨ꯫ ꯌꯦꯡꯉꯨ, ꯌꯦꯡꯉꯨ, ꯃꯌꯥꯝꯁꯦ ꯌꯦꯡꯉꯨ꯫ ꯉꯁꯤ ꯈꯔ ꯊꯦꯡꯗꯣꯛꯈ꯭ꯔꯦ ꯃꯌꯥꯝ, ꯁꯥꯎ ꯌꯥꯗꯦꯀꯣ꯫ ꯉꯔꯥꯡ ꯉꯟꯅ ꯀ꯭ꯂꯥꯁ ꯂꯦꯞꯄꯨꯔꯦ, ꯑꯗꯨꯒ ꯉꯁꯤꯁꯦ ꯐꯖꯅ ꯇꯧꯒꯦꯅ ꯄ꯭ꯂꯥꯟ ꯇꯧꯔꯒ ꯀꯩꯅꯣ ꯇꯧꯔꯦ꯫ ꯌꯨꯇꯨꯕꯀꯤ ꯂꯥꯏꯚ ꯊꯥꯕꯗ ꯕꯦꯔꯥ ꯈꯔ ꯇꯧ꯫ OBS ꯁ꯭ꯇꯨꯗꯤꯑꯣꯗꯨ ꯑꯃꯨꯛ ꯑꯟꯏꯟꯁꯇꯣꯜ ꯇꯧꯊꯣꯛꯑꯒ ꯑꯃꯨꯛ ꯍꯟꯗꯅ ꯑꯃꯨꯛ ꯗꯥꯎꯟꯂꯣꯗ ꯇꯧꯔꯒ ꯏꯟꯁꯇꯣꯜ ꯇꯧꯔꯒ ꯑꯃꯨꯛ ꯁꯦꯝ ꯀꯥꯟꯗ ꯌꯥꯏꯌꯦꯕꯀꯣ꯫ ꯌꯦꯡꯉꯣ ꯃꯌꯥꯝꯁꯦ, ꯌꯦꯡꯉꯣꯁꯦ, ꯇꯥꯏꯝ ꯊꯥꯔꯤꯁꯦ 34 ꯁꯦꯀꯦꯟ, 35 ꯌꯧꯈ꯭ꯔꯦ꯫ ꯎꯠꯂꯣ꯫ ꯃꯦꯟꯇꯦꯜ ꯀꯥꯜꯀꯨꯂꯦꯁꯟ ꯍꯣꯠꯂꯣꯁꯦ꯫ ꯑꯣꯞꯁꯟ ꯅꯝꯕꯔ B ꯇꯥꯏ ꯍꯥꯏꯅꯔꯦꯀꯣ꯫ ꯑꯣꯀꯦ꯫ ꯑꯗꯨꯗꯤ ꯁꯤꯗ ꯆꯪꯉꯛꯇꯣꯏꯁꯦ y, y plus y square plus 1 by y squareꯁꯤ ꯀꯌꯥ ꯇꯥꯔꯦ? 16ꯗ 2 ꯈꯥꯏꯗꯣꯛꯑꯗꯤ 14 ꯇꯥꯔꯕ? ꯑꯗꯨ y cube plus 1 by y cube ꯅꯠꯇ꯭ꯔꯣ? ꯁꯣꯔꯤ꯫ ꯁꯤ ꯂꯥꯛꯇꯣꯏꯅꯦꯕꯀꯣ꯫ ꯁꯣꯔꯤ꯫ ꯁꯤ ꯂꯥꯛꯇꯣꯏ, ꯁꯤꯅ ꯑꯃꯨꯛ ꯁꯤꯒꯤꯁꯤ ꯀ꯭ꯌꯨꯕ ꯇꯧꯔꯅꯤ, 14 ꯀ꯭ꯌꯨꯕ ꯃꯥꯏꯅꯁ ꯊ꯭ꯔꯥꯏꯁ a ꯁꯥꯗꯣꯏꯅꯦ꯫ ꯑꯗꯨꯗꯤ 14 ꯀ꯭ꯌꯨꯕꯇꯤ ꯀꯌꯥꯅꯣ? 14 ꯀ꯭ꯌꯨꯕꯇꯤ 4 ꯂꯣꯏꯔꯅꯤ, ꯃꯥꯏꯅꯁ ꯑꯍꯨꯝ ꯃꯔꯤ 12꯫ 4ꯗꯤ 2ꯅ ꯈꯥꯏꯗꯣꯛ, ꯑꯟꯁꯥꯔꯁꯤ 2ꯅ ꯂꯣꯏꯕ ꯊꯤꯔꯣ꯫ Option number A꯫ ꯄ꯭ꯔꯤꯌꯥꯅ ꯍꯥꯏ ꯆꯨꯝꯃꯦ꯫ ꯀꯣꯂꯣꯝ ꯊꯥꯅꯤꯡꯉꯥꯏ ꯂꯩꯇꯦ ꯁꯤ꯫ ꯁꯦꯀꯦꯟ 10ꯒꯤ ꯑꯪꯀꯅꯤꯀꯣ, ꯑꯩꯅ ꯅꯣꯏꯗ ꯀꯩꯅꯣ ꯇꯧꯕꯩ ꯋꯥꯅꯤ꯫ ꯃꯦꯟꯇꯦꯜ ꯀꯥꯜꯀꯨꯂꯦꯁꯟ ꯇꯧ ꯉꯝꯒꯗꯧꯅꯤ ꯁꯤ, ꯃꯥꯏꯟꯗ ꯍꯨꯠ ꯉꯝꯒꯗꯧꯅꯤꯀꯣ꯫ ꯑꯩꯅ ꯅꯣꯏꯗ ꯈꯔ ꯎꯠꯄꯩ ꯋꯥꯅꯤ, ꯑꯩꯅ ꯇꯧꯔꯤꯁꯤ ꯃꯥꯏꯟꯗ ꯇꯧ ꯉꯝꯕ ꯉꯥꯛꯇꯅꯤ ꯁꯤ꯫ ꯀꯣ, ꯈ꯭ꯋꯥꯏꯗꯒꯤ ꯊꯨꯕꯤꯗ ꯁꯦꯀꯦꯟ 5, 10, 10 ꯍꯥꯏꯔꯁꯨ 10 ꯌꯥꯔꯦ꯫ ꯑꯣꯞꯁꯟ B ꯇꯥꯔꯤꯁꯤ ꯃꯌꯥꯝ ꯂꯥꯜꯂꯦꯀꯣ, ꯁꯟꯗꯤꯞ ꯀꯣ꯫ ꯌꯦꯡꯉꯁꯤ, ꯃꯔꯝ ꯍꯥꯏꯔꯛꯑꯒꯦ ꯁꯤ꯫ ꯑꯗꯩ ꯑꯩꯅ ꯇꯧꯔꯤꯁꯦ ꯑꯣꯞꯁꯟ ꯇ꯭ꯔꯤꯛꯅꯤ, ꯂꯣꯏ ꯄꯨꯔꯤꯅꯣ꯫ 14 ꯀ꯭ꯌꯨꯕꯀꯁꯤ ꯅꯣꯏ ꯀꯥꯎꯔꯝꯕ ꯌꯥꯏꯕꯀꯣ꯫ 14 ꯀ꯭ꯌꯨꯕꯁꯤ 2744ꯅꯤꯀꯣ꯫ ꯁꯤ ꯆꯤꯟꯐꯥ ꯄꯨꯊꯣꯛꯑꯣ, 1 ꯀ꯭ꯌꯨꯕꯇꯒꯤꯅ 30 ꯀ꯭ꯌꯨꯕ ꯐꯥꯎ ꯄꯨꯊꯣꯛꯑꯣ, ꯑꯩ ꯏꯁꯥꯃꯛꯁꯨ ꯄꯨꯏꯌꯦ꯫ ꯀꯥꯟꯅꯕꯅꯦ ꯌꯥꯝꯅ, ꯑꯩ ꯀꯥꯟꯅꯩ ꯍꯥꯏꯔꯝꯒꯦ ꯀꯣ꯫ ꯍꯧꯔꯒꯦ ꯃꯌꯥꯝ ꯇꯥꯛꯄꯀꯣ ꯁꯤ꯫ ꯑꯃ ꯂꯩꯕꯅꯦꯀꯣ, ꯐꯣꯔꯃꯨꯂꯥ ꯑꯃ ꯁꯨꯃꯥꯏꯅ, x plus 1 by xꯁꯦ a ꯑꯣꯏꯇꯥꯔꯒꯗꯤ, x cube 1 by x cubeꯁꯦ thrice ꯁꯤꯒꯤ aꯁꯦ, ꯁꯤ a ꯁꯥꯔꯤꯕꯁꯦ ꯀ꯭ꯌꯨꯕ ꯇꯧꯔꯒ ꯃꯥꯏꯅꯁ ꯊ꯭ꯔꯥꯏꯁ a ꯂꯥꯛꯀꯅꯦꯕ꯫ ꯁꯤ ꯐꯣꯔꯃꯨꯂꯥꯁꯤ ꯃꯌꯥꯝ ꯈꯪꯉꯤꯀꯣ꯫ ꯁꯤ ꯐꯣꯔꯃꯨꯂꯥꯁꯤꯗꯒꯤ ꯁꯥꯗꯣꯛꯑꯒ ꯑꯩꯈꯣꯏꯅ ꯀꯃꯥꯏꯅ ꯂꯥꯛꯀꯅꯤ ꯍꯥꯏꯕ ꯃꯇꯝꯗ, if x square plus 1 by x squareꯁꯦ ꯁꯤꯗꯩꯁꯤꯅ a ꯑꯣꯏꯇꯥꯔꯒꯗꯤ, x to the power 6, ꯁꯤꯗ ꯀ꯭ꯌꯨꯕꯤꯡ ꯇꯧꯔꯗꯤ 6 ꯂꯥꯛꯏꯗꯅ, ꯁꯤꯗ ꯀ꯭ꯌꯨꯕꯤꯡ ꯇꯧꯔꯗꯤ ꯀ꯭ꯌꯨꯕ ꯂꯥꯛꯑꯦ, ꯁꯨꯃꯥꯏꯅ ꯁꯤꯗ ꯀ꯭ꯌꯨꯕꯤꯡ ꯇꯧꯔꯗꯤ 6 ꯂꯥꯛꯇ꯭ꯔꯣ? ꯑꯗꯨꯅ ꯁꯤꯒꯤ ꯚꯦꯂꯨꯁꯦ a cube minus thrice a ꯂꯥꯛꯇꯣꯏꯅꯦꯕ꯫ ꯒ꯭ꯌꯥꯟ ꯇꯥꯕ꯭ꯔꯥ ꯍꯥꯏꯁꯦ? ꯁꯤꯗꯒꯤ ꯁꯤ ꯂꯥꯛꯏ ꯁꯨꯃꯥꯏꯅ, ꯁꯤꯗꯒꯤ ꯁꯤ ꯂꯥꯛꯏ ꯍꯥꯏꯕꯅꯤ ꯐꯣꯔꯃꯨꯂꯥ ꯑꯩ ꯀꯩꯅꯣꯁꯤꯀꯣ, ꯑꯩꯒꯤ ꯌꯨꯁꯐꯨꯜ ꯔꯤꯖꯟꯗ ꯌꯥꯎꯗꯕꯅꯤ, ꯁꯤ ꯍꯥꯞꯆꯤꯜꯂꯨ ꯀꯣ꯫ ꯑꯗꯨꯗꯤ ꯍꯧꯖꯤꯛ ꯑꯩꯈꯣꯏꯅ ꯄꯨꯊꯣꯛ ꯁꯤ ꯄꯤꯔꯝꯃꯤ ꯅꯠꯇ꯭ꯔꯣ? ꯁꯤ ꯄꯤꯔꯝꯕꯁꯤꯗ ꯑꯩꯈꯣꯏꯅ ꯁ꯭ꯀ꯭ꯋꯥꯔꯤꯡ ꯇꯧꯔꯗꯤ y square plus 1 by y squareꯁꯤ, ꯁꯤꯒꯤ ꯁꯤ ꯚꯦꯂꯨ ꯄꯤꯔꯝ ꯇꯥꯔꯒꯗꯤ ꯁꯤꯒꯤ ꯚꯦꯂꯨ ꯄꯨꯊꯣꯛꯀꯦ ꯍꯥꯏꯗꯤ 4 ꯁ꯭ꯀ꯭ꯋꯥꯔ ꯃꯥꯏꯅꯁ 2 ꯂꯥꯛꯏ ꯍꯥꯏꯗꯥꯏꯅꯦ? 16ꯗ 2 ꯈꯥꯏꯗꯣꯛꯑꯗꯤ 14 ꯂꯥꯛꯑꯗ꯭ꯔꯣ ꯁꯤ? ꯁꯤ ꯖꯒꯥꯁꯦ 14 ꯇꯥꯔꯦ ꯁꯤ꯫ ꯁꯤ ꯖꯒꯥ 14 ꯇꯥꯔꯦ, ꯑꯗꯨ ꯇꯥꯔꯗꯤ ꯁꯤꯗꯤ ꯀꯌꯥ ꯂꯥꯛꯑꯅꯤ? 14 cube minus 3 into a ꯁꯥꯔꯗꯤ 14 ꯅꯠꯇ꯭ꯔꯣ? ꯁꯤ ꯚꯦꯂꯨꯗꯨ ꯀꯥꯎꯈ꯭ꯔꯦ ꯍꯥꯏꯔꯒꯁꯨ ꯅꯪꯅ ꯑꯣꯞꯁꯟ ꯇ꯭ꯔꯤꯛ ꯄꯥꯜꯂꯣꯕ ꯁꯤ꯫ ꯑꯣꯞꯁꯟ ꯇ꯭ꯔꯤꯛ ꯄꯥꯜꯂꯣ꯫ 14 ꯀ꯭ꯌꯨꯕꯁꯤ 4ꯅ ꯂꯣꯏꯔꯛꯑꯅꯤ ꯈꯪꯉꯦ꯫ 3ꯒ 4 ꯄꯨꯟꯅꯗꯤ 2ꯅ ꯂꯣꯏꯔꯅꯤ ꯈꯪꯉꯦ꯫ 4ꯅ ꯂꯣꯏꯕ ꯅꯝꯕꯔꯗꯒꯤ 2ꯅ ꯂꯣꯏꯕ ꯅꯝꯕꯔ ꯈꯥꯏꯗꯣꯛꯑꯗꯤ ꯑꯟꯁꯥꯔꯗꯨ 2ꯅ ꯂꯣꯏꯕ ꯅꯝꯕꯔ ꯇꯥꯅꯤ꯫ ꯑꯣꯞꯁꯟ ꯅꯝꯕꯔ A꯫ ꯌꯥꯔꯦꯀꯣ ꯁꯨꯃꯥꯏꯅ꯫ ꯔꯣꯁꯟ ꯈꯨꯟꯗ꯭ꯔꯥꯛꯄꯝ, ꯅꯪ B ꯇꯥꯏꯁꯤ ꯂꯥꯜꯂꯤꯀꯣ꯫ ꯌꯥꯔꯕꯣ ꯃꯌꯥꯝ? ꯃꯌꯥꯝ ꯌꯦꯁ ꯍꯥꯏꯅꯔꯣ꯫ ꯑꯩ ꯃꯊꯪ ꯅꯦꯛꯁ ꯀꯣꯏꯁꯟ ꯂꯧꯒꯦ꯫ ꯌꯥꯔꯕ? ꯌꯦꯡꯉꯣ ꯁꯤꯒꯤꯁꯤ꯫ ꯌꯥꯔꯤꯕꯣ? ꯗꯥꯎꯠ ꯂꯩꯕ꯭ꯔꯥ? ꯁꯤꯒꯤꯁꯤ ꯐꯣꯔꯃꯨꯂꯥꯁꯤ ꯈꯪꯖꯤꯜꯂꯨꯒ ꯁꯤ꯫ ꯁꯤ ꯁꯦꯀꯦꯟ 5ꯗ ꯂꯣꯏꯗꯣꯏꯅꯤ, ꯃꯥꯅ ꯀꯥꯜꯀꯨꯂꯦꯁꯟ ꯈꯔ ꯁꯤꯖꯤꯟꯅꯔꯒ ꯀꯃꯥꯏꯅ ꯍꯣꯠꯀꯗꯒꯦꯁꯤ ꯈꯪꯉꯒꯗꯤ꯫ ꯌꯥꯔꯕ? ꯅꯦꯛꯁ ꯇꯧꯔꯒꯦ ꯃꯌꯥꯝ, ꯍꯩꯔꯤꯀꯣ? ꯁꯤꯒꯤꯁꯦ ꯑꯃꯨꯛ ꯇꯥꯏꯃꯔ ꯊꯥꯒꯦ꯫ ꯇꯧꯔꯣ, ꯃꯤꯅꯤꯠ 1ꯁꯤꯗꯤ ꯅꯣꯏ ꯄꯤꯗꯣꯏꯅꯤ꯫ ꯁꯤꯝꯄ꯭ꯂꯤꯐꯥꯏ ꯇꯧꯒꯦ, ꯁꯤꯝꯄ꯭ꯂꯤꯐꯥꯏ ꯇꯧꯁꯤ, ꯚꯦꯂꯨ ꯄꯨꯇꯤꯡ ꯑꯗꯨꯝ ꯌꯥꯗꯣꯏꯅꯤ꯫ ꯚꯦꯂꯨ ꯄꯨꯇꯤꯡꯅ ꯐꯕ꯭ꯔꯥ, ꯀꯩꯅ ꯐꯩ? ꯌꯦꯡꯉꯣ꯫ ST plus Uꯁꯦ 0 ꯇꯥꯕ ꯌꯥꯗꯦ ꯍꯥꯏꯕ꯫ ꯄ꯭ꯔꯤꯌꯥꯅ A ꯇꯥꯏ ꯍꯥꯏꯔꯦ, ꯁꯟꯗꯤꯞ A ꯇꯥꯏ ꯍꯥꯏꯔꯦ, ꯃꯨꯀꯥꯟꯗꯔ ꯃꯩꯇꯩ A ꯇꯥꯏ ꯍꯥꯏꯔꯦ꯫ Okay, okay, okay. Okay. Value ꯄꯨꯇꯤꯡ ꯇꯧꯕ꯭ꯔꯥ ꯀꯩ ꯇꯧꯅꯒꯦ ꯃꯌꯥꯝ ꯑꯝꯇ ꯍꯥꯏꯅꯔꯛꯑꯣꯅꯦ꯫ ꯄ꯭ꯔꯤꯌꯥ, ꯅꯣꯏ ꯃꯦꯁꯦꯖꯇꯨ ꯀꯔꯤ ꯁꯤꯖꯤꯟꯅꯩ? ꯐꯣꯔꯃꯨꯂꯥ ꯁꯥꯗꯣꯛꯑꯁꯨ ꯌꯥꯔꯦꯀꯣ꯫ ꯐꯣꯔꯃꯨꯂꯥ ꯁꯥꯗꯣꯛꯑꯁꯨ ꯌꯥꯔꯦ꯫ ꯄꯨꯇꯤꯡ ꯇꯧꯔꯁꯨ ꯌꯥꯏ ꯁꯤ꯫ ꯄꯨꯇꯤꯡ ꯃꯦꯊꯠ ꯄꯥꯜꯂꯁꯨ ꯌꯥꯏ꯫ ꯄꯨꯇꯤꯡ ꯃꯦꯊꯠꯁꯤꯗ ꯑꯩ ꯁꯨꯝ Sꯁꯨ 1, Tꯁꯨ 1, Uꯁꯨ 1 ꯂꯣꯏ ꯁꯤꯟꯕ ꯃꯇꯝꯗ ꯁꯤꯒꯤ ꯚꯦꯂꯨꯁꯤ 1, 1, 2, 4, 4ꯗꯒꯤ 1 ꯈꯥꯏꯗꯣꯛꯑꯗꯤ 3 ꯇꯥꯍꯧꯔꯦ꯫ ꯁꯤꯒ ꯁꯤꯒ 1, 1 ꯀꯛꯅꯈ꯭ꯔꯅꯤ, ꯃꯥꯏꯅꯁ 2 ꯂꯥꯛꯑꯅꯤ ꯍꯣꯔꯦꯟꯁꯤꯀꯣ꯫ ꯁꯤꯅ ꯃꯥꯏꯅꯁ 1, ꯃꯥꯏꯅꯁ 3 ꯂꯥꯛꯑꯅꯤ꯫ ꯑꯗꯨ ꯇꯥꯔꯗꯤ ꯍꯣꯔꯦꯟ ꯑꯟꯁꯥꯔꯁꯦ ꯃꯥꯏꯅꯁ 1 ꯊꯤꯕ ꯊꯤꯔꯣ꯫ ꯃꯥꯏꯅꯁ 1 ꯇꯧꯕꯗꯤ ꯁꯤ ꯀꯛꯅꯔꯦ, ꯁꯤꯗꯤ ꯌꯥꯔꯣꯏ꯫ ꯁꯤꯗꯤ ꯀꯛꯅꯔꯗꯤ 1ꯗ 3, 1/3 ꯇꯥꯔꯅꯤ, ꯌꯥꯔꯣꯏ꯫ ꯁꯤꯗꯤ ꯑꯣꯏꯔꯦ 3ꯗ, ꯁꯤ 3 ꯇꯥꯏ, ꯁꯤꯅ 1 ꯕꯥꯏ 3 ꯇꯥꯏ, ꯌꯥꯗꯦꯀꯣ꯫ ꯑꯩꯈꯣꯏꯅ ꯇꯥꯗꯣꯏꯁꯦ ꯑꯟꯁꯔꯁꯦ 1 ꯃꯥꯏꯅꯁ 1 ꯇꯥꯕ ꯊꯤꯗꯣꯏꯅꯤ꯫ ꯑꯦꯁ ꯇꯤꯒ ꯇꯤꯒ ꯌꯨ ꯀꯛꯅꯔꯦ, 1 ꯕꯥꯏ ꯁꯤ ꯀꯛꯅꯔꯦ, 1 ꯕꯥꯏ ꯃꯥꯏꯅꯁ 1, ꯑꯁꯤ ꯃꯥꯏꯅꯁ 1 ꯇꯥꯏ꯫ ꯁꯤꯗꯤ ꯑꯦꯁꯀ ꯇꯤ ꯀꯛꯅꯔꯦ, ꯁꯤꯗꯤ ꯇꯤꯒ ꯌꯨ ꯀꯛꯅꯔꯦ, ꯁꯤꯁꯨ ꯃꯥꯏꯅꯁ 1 ꯇꯥꯏ꯫ ꯑꯣꯞꯁꯟ ꯅꯝꯕꯔ ꯑꯦꯒ ꯁꯤꯒ ꯑꯅꯤ ꯐꯪꯉꯦ꯫ ꯚꯦꯂꯨꯁꯦ ꯐꯣꯔꯃꯨꯂꯥ ꯁꯥꯗꯣꯛꯑꯦ꯫ ꯑꯩꯅ ꯑꯃꯨꯛ ꯄꯨꯗꯤꯡ ꯄꯥꯜꯂꯤꯅꯤꯀꯣ꯫ ꯐꯣꯔꯃꯨꯂꯥ ꯁꯥꯗꯣꯛꯄꯁꯨ ꯌꯥꯏꯑꯕꯀꯣ꯫ ꯑꯩꯅ ꯑꯦꯁꯀ ꯇꯤꯒ ꯌꯨꯒꯁꯤ 1 1 ꯁꯤꯜꯂꯦ, ꯑꯗꯨꯒ ꯃꯥꯏꯟ ꯀꯥꯜꯀꯨꯂꯦꯁꯟ ꯁꯤꯟꯅ ꯀꯥꯟꯁꯤꯗ ꯑꯟꯁꯥꯔ ꯑꯅꯤ ꯊꯣꯛꯏ, 1 1 ꯁꯤꯟꯕꯗ꯫ ꯑꯗꯨꯅ ꯚꯦꯂꯨ ꯑꯃꯨꯛ ꯆꯦꯟꯖ ꯇꯧꯗ ꯌꯥꯔꯣꯏ꯫ ꯁꯤꯅꯤ ꯁꯤꯗ ꯑꯦꯁꯀ ꯇꯤꯒ 1 ꯁꯤꯜꯂꯕ, ꯌꯨꯁꯤꯅ ꯃꯥꯏꯅꯁ 1 ꯁꯤꯜꯂꯦꯅ ꯈꯜꯂꯣ꯫ ꯑꯗꯨꯗꯤ ꯌꯨꯅ ꯃꯥꯏꯅꯁ 1 ꯁꯤꯜꯂꯗꯤ ꯁꯤꯒꯤꯁꯤ ꯀꯩꯅꯣ? 4 ꯁꯨꯔꯦ꯫ 4ꯗꯒꯤ ꯃꯥꯏꯅꯁ 1 ꯁ꯭ꯀ꯭ꯋꯥꯔꯗꯤ 1, ꯑꯗꯨꯝ 3 ꯑꯗꯨꯝ ꯇꯥꯔꯦ꯫ ꯃꯥꯏꯅꯁ 1 ꯁꯤꯟꯕꯁꯤꯗ ꯐꯔꯛ ꯇꯥꯏ꯫ 2 ꯑꯗꯨꯝ ꯀꯣꯛ ꯁꯤꯜꯂ ꯈꯣꯠꯀꯦ꯫ ꯚꯦꯂꯨ ꯄꯨꯗꯤꯡ ꯇꯝꯕꯩ ꯋꯥꯅꯤꯀꯣ ꯑꯩꯅ꯫ ꯐꯣꯔꯃꯨꯂꯥ ꯁꯥꯗꯣꯛꯄꯁꯨ ꯌꯥꯏꯀꯣ꯫ 2 ꯁꯤꯜꯂꯦ ꯈꯜꯂꯣ꯫ ꯑꯦꯁ ꯇꯤ ꯌꯨꯁꯤꯗ 1 1 2 3 4, 4ꯗꯒꯤ 2 ꯁ꯭ꯀ꯭ꯋꯥꯔꯗꯤ ꯀꯌꯥ ꯇꯧꯔꯦ? ꯁꯤ 0 ꯇꯥꯗꯣꯏꯕ꯫ ꯃꯈꯥꯁꯤ 2 ꯁ꯭ꯀ꯭ꯋꯥꯔ ꯃꯥꯏꯅꯁ 4, 4, 2, 2 ꯃꯥꯏꯅꯁ 4 ꯃꯥꯏꯅꯁ 8꯫ ꯑꯣꯀꯦ꯫ ꯃꯊꯛ 0 0 ꯇꯥꯗꯣꯏꯕ꯫ ꯑꯗꯨ ꯇꯥꯔꯗꯤ ꯑꯦꯁꯀ ꯇꯤꯒ 2, 2ꯗꯒꯤ ꯌꯨ ꯈꯥꯏꯗꯣꯛꯑꯗꯤ ꯑꯣꯞꯁꯟ ꯑꯦ ꯇꯥꯔꯦ꯫ ꯄꯨꯗꯤꯡꯁꯨ ꯑꯗꯨꯝ ꯊꯨꯏꯀꯣ ꯃꯌꯥꯝ꯫ ꯑꯩꯅ ꯄꯨꯗꯤꯡ ꯇꯧꯔꯤꯁꯦ ꯁꯤ ꯑꯗꯨꯝ ꯊꯨꯏ꯫ ꯄꯨꯗꯤꯡꯁꯨ ꯊꯨꯏꯀꯣ꯫ ꯄꯨꯗꯤꯡ ꯃꯦꯊꯠꯁꯦ ꯑꯗꯨꯝ ꯄꯥꯜꯂꯣ꯫ ꯄꯨꯗꯤꯡ ꯑꯦꯁ 1 ꯁꯤꯜꯂꯨ, ꯇꯤ 1 ꯁꯤꯜꯂꯨ, ꯌꯨ 2 ꯁꯤꯜꯂꯨ, ꯑꯗꯨꯒ ꯐꯣꯟꯁꯤ ꯌꯦꯡꯉꯣ꯫ ꯁꯤ ꯑꯍꯨꯝꯁꯤ ꯁꯤꯟꯀꯥꯟꯗ ꯃꯊꯛꯁꯤ 0 ꯑꯃꯨꯛ ꯇꯥꯔꯦ꯫ ꯑꯗꯨ ꯁꯤꯗ 0 ꯇꯥꯕ ꯁꯤꯟꯀꯥꯟꯗ ꯑꯣꯞꯁꯟ ꯑꯃ ꯑꯦ ꯇꯥꯔꯦꯀꯣ꯫ ꯑꯗꯨꯃꯥꯏꯅ ꯁꯤ ꯄꯨꯗꯤꯡ ꯇꯧꯔꯁꯨ ꯌꯥꯏꯀꯣ꯫ ꯄꯨꯗꯤꯡ ꯅꯠꯇꯕꯤꯗ ꯍꯧꯖꯤꯛꯀꯤ ꯃꯌꯥꯝ ꯐꯣꯔꯃꯨꯂꯥ ꯄꯥꯜꯂ ꯇꯧꯔꯤꯁꯤ ꯑꯗꯨꯝ ꯇꯧꯔꯁꯨ ꯌꯥꯔꯦ꯫ ꯐꯣꯔꯃꯨꯂꯥ ꯄꯥꯜꯂꯤꯁꯤ ꯇꯧꯕ ꯃꯇꯝꯗ ꯁꯤꯗꯤ ꯀꯌꯥ ꯂꯥꯛꯑꯦ? ꯁꯤꯗꯤ ꯁꯤꯐꯥꯎꯁꯤ A square plus B square plus twice B, A plus B whole square minus ꯁꯤ ꯂꯥꯛꯑꯝꯃꯅꯤ꯫ ꯁꯤꯅ ꯀꯔꯤ? ꯁꯤ ꯑꯦꯁ ꯁ꯭ꯀ꯭ꯋꯥꯔ ꯂꯩꯔꯦ, ꯃꯥꯏꯅꯁ ꯀꯃꯟ ꯂꯧꯔꯗꯤ T square plus twice T U plus U square ꯂꯥꯛꯇꯣꯏ ꯅꯠꯇ꯭ꯔꯣ? ꯑꯗꯨ ꯀꯩ ꯂꯥꯛꯑꯦ ꯁꯤꯗꯤ? ꯇꯤ ꯄ꯭ꯂꯁ ꯌꯨꯒꯤ ꯍꯣꯜ ꯁ꯭ꯀ꯭ꯋꯥꯔ ꯅꯠꯇ꯭ꯔꯣ ꯁꯦ? ꯃꯈꯥꯁꯤ ꯀꯩ ꯂꯥꯛꯑꯦ? S square ꯃꯥꯏꯅꯁ ꯍꯥꯏꯔꯒ ꯇꯤ ꯄ꯭ꯂꯁ ꯌꯨꯒꯤ ꯍꯣꯜ ꯁ꯭ꯀ꯭ꯋꯥꯔ ꯂꯥꯛꯑꯦ ꯁꯨꯃꯥꯏꯅ꯫ ꯑꯗꯨꯗꯤ ꯐꯣꯔꯃꯨꯂꯥ ꯑꯃꯨꯛ ꯁꯥꯗꯣꯛꯑꯣ꯫ A square minus B square ꯃꯑꯣꯡ ꯂꯥꯛꯑꯦ꯫ ꯑꯗꯨꯗꯤ ꯀꯩ ꯇꯥꯔꯦ? A plus B, A plus B, A minus B, S T minus B ꯁꯨꯃꯥꯏꯅ ꯂꯥꯛꯑꯅꯤ꯫ ꯃꯈꯥꯁꯤꯅ ꯑꯦ ꯄ꯭ꯂꯁ ꯕꯤ ꯇꯧꯔꯣ꯫ ꯑꯦ ꯄ꯭ꯂꯁ ꯕꯤꯗꯤ ꯁꯤ ꯂꯥꯛꯑꯅꯤ꯫ ꯑꯦ ꯃꯥꯏꯅꯁ ꯕꯤ ꯇꯧꯔꯣ꯫ ꯑꯦ ꯃꯥꯏꯅꯁ ꯕꯤꯗꯤ ꯑꯦ ꯂꯩꯔꯦ, ꯃꯥꯏꯅꯁ ꯕꯤꯗꯤ ꯃꯥꯏꯅꯁ ꯇꯤ ꯀꯣ, ꯃꯥꯏꯅꯁ ꯌꯨ ꯅꯠꯇ꯭ꯔꯣ? S plus T minus U, S T ꯀꯩꯅꯣ, ꯑꯦꯁ ꯇꯤ ꯃꯥꯏꯅꯁ ꯌꯨ ꯁꯤ ꯂꯥꯛꯑꯦ꯫ ꯑꯗꯨ ꯁꯤ ꯀꯛꯅꯔꯗꯤ ꯁꯤ ꯇꯥꯍꯧꯗ꯭ꯔꯣ? ꯁꯤ ꯇꯥꯍꯧꯔꯦ꯫ ꯐꯣꯔꯃꯨꯂꯥ ꯁꯥꯗꯣꯛꯄꯁꯨ ꯌꯥꯝ ꯊꯨꯏꯗ꯫ ꯄꯨꯇꯤꯡꯗꯒꯤ ꯐꯣꯔꯃꯨꯂꯥꯅ ꯍꯦꯟꯅ ꯐꯩ꯫ ꯁꯤ ꯃꯇꯥꯡꯁꯦ ꯑꯩꯅ ꯍꯥꯏꯌꯨ ꯍꯥꯏꯔꯒꯗꯤꯀꯣ, ꯐꯣꯔꯃꯨꯂꯥꯁꯦ ꯊꯨꯅ ꯎ ꯉꯝꯕ ꯃꯤ ꯑꯣꯏꯔꯒꯗꯤ ꯐꯣꯔꯃꯨꯂꯥꯅ ꯐꯔꯦ, ꯄꯨꯇꯤꯡꯗ ꯃꯇꯝ ꯆꯪꯗꯣꯏ ꯁꯔꯨꯛꯇꯤꯀꯣ꯫ ꯄꯨꯇꯤꯡꯗꯨꯁꯨ ꯌꯥꯝ ꯀꯟꯅ ꯇꯞꯄꯗꯤ ꯑꯣꯏꯗꯦ꯫ ꯑꯟꯁꯥꯔ 1 1 ꯁꯤꯖꯤꯟꯀꯥꯟꯗ ꯑꯟꯁꯥꯔ ꯑꯅꯤ ꯊꯣꯛꯈꯤꯕꯗꯣ ꯑꯗꯨꯅ ꯃꯇꯝ ꯇꯞꯄꯛꯀꯗꯣꯏꯅꯤꯀꯣ꯫ ꯐꯣꯔꯃꯨꯂꯥꯅꯗꯤ ꯕꯦꯇꯔ ꯑꯣꯏ ꯍꯥꯏꯅꯤ ꯑꯩꯗꯤ ꯃꯇꯥꯡꯁꯤꯗꯗꯤ꯫ ꯌꯥꯅꯤꯡꯉꯤꯕ꯭ꯔꯣ ꯃꯌꯥꯝꯁꯦ? ꯐꯣꯔꯃꯨꯂꯥꯁꯦ ꯊꯨꯃꯟꯈ꯭ꯔꯕ꯭ꯔꯥ ꯁꯥꯗꯣꯛꯄꯁꯦ? ꯉꯁꯥꯏ ꯀꯃꯦꯟꯗ ꯑꯩꯅ ꯇꯥꯛꯄꯁꯦ ꯅꯨꯡꯗꯤ ꯅꯨꯡꯉꯥꯏ, ꯊꯨꯏ ꯍꯥꯏꯕꯁꯨ ꯌꯥꯎꯔꯛꯏꯀꯣ꯫ ꯑꯗꯨ ꯌꯦꯡꯉꯣ, ꯈꯔ ꯑꯃꯅ ꯑꯃꯨꯛ ꯇꯞꯃꯜꯂꯦ ꯍꯥꯏꯕꯁꯨ ꯌꯥꯎꯔꯝꯕ ꯌꯥꯏꯀꯣ꯫ ꯑꯣꯖꯥ ꯍꯥꯏꯁꯤ ꯁꯨꯝ ꯈꯔ ꯁꯥꯇ꯭ꯔꯒꯤ ꯁꯨꯝ ꯋꯥꯁꯦ ꯈꯔ ꯇꯥꯕ ꯇꯥꯕꯅꯤ꯫ ꯍꯩꯇꯕ ꯁꯥꯇ꯭ꯔꯗꯅ ꯊꯨꯏ ꯍꯥꯏꯔꯛꯀꯅꯤ, ꯈꯔ ꯍꯩꯕ ꯁꯥꯇ꯭ꯔꯅ ꯑꯃꯨꯛ ꯑꯩ ꯇꯥꯛꯏꯁꯦ ꯇꯞꯃꯜꯂꯦ ꯍꯥꯏꯕꯁꯨ ꯌꯥꯎꯗꯣꯏꯅꯦꯕꯀꯣ꯫ ꯑꯗꯣ ꯃꯌꯥꯏ ꯑꯣꯏꯔꯞ ꯇꯥꯛꯅꯕ ꯍꯣꯠꯅꯒꯦ ꯃꯌꯥꯝ꯫ ꯑꯗꯣ ꯐꯖꯅ ꯅꯣꯏꯅ ꯍꯥꯏꯔꯛꯄꯗꯣ ꯑꯩ ꯁꯥꯎꯕ ꯂꯩꯇꯦ, ꯀꯔꯤꯝ ꯂꯩꯇꯦꯀꯣ꯫ ꯑꯩꯅ ꯁꯨꯝ ꯄꯟꯕꯩ ꯋꯥꯅꯤ꯫ ꯇꯞꯄꯒ ꯇꯞꯄꯦ, ꯊꯨꯔꯒ ꯊꯨꯏ ꯑꯗꯨꯝ ꯍꯥꯏ, ꯇꯥꯟꯅ ꯇꯥꯟꯅꯔꯒ ꯁꯨꯝ ꯇꯧꯒꯗꯧꯅꯦ ꯅꯣꯂꯦꯖꯁꯦ꯫ ꯒ꯭ꯌꯥꯟ ꯇꯥꯕ꯭ꯔꯥ ꯍꯥꯏꯁꯦ? ꯄꯨꯡꯗꯤ ꯑꯥ ꯌꯧꯁꯜꯂꯕ? 9ꯗ ꯑꯗꯨꯝ ꯇꯧꯒꯦ ꯍꯌꯦꯡꯃꯩꯀꯣ꯫ ꯑꯩ ꯀꯣꯏꯁꯟ ꯑꯃꯒ ꯍꯣꯠꯈꯤꯁꯤ꯫ ꯈꯔ ꯌꯥꯝ ꯍꯣꯠꯅꯤꯡꯕꯅꯦ, ꯀꯩꯗꯧꯁꯤꯔꯣ? ꯌꯦꯡꯉꯁꯤ, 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 ꯌꯦꯡꯉꯁꯤ꯫ ꯑꯣꯀꯦ꯫ ꯁꯤꯒꯤꯁꯤꯗꯤ ꯍꯥꯟꯅꯒꯤ ꯑꯣꯜ ꯇꯥꯏꯞꯅꯤ꯫ ꯁꯤ ꯂꯥꯁ ꯀꯣꯏꯁꯟ ꯑꯣꯏꯔꯒꯦ, ꯃꯇꯝ ꯊꯦꯡꯉꯅꯤ, ꯌꯥꯔꯦ꯫ 10:30 ꯇꯥꯔꯦ ꯅꯣꯏꯀꯣ꯫ ꯅꯁꯥꯒꯤ ꯁꯦꯜꯐ ꯁ꯭ꯇꯗꯤ ꯈꯔ ꯇꯧꯕ꯫ ꯀꯩꯅꯣ, ꯀꯩꯅꯣ, ꯀꯌꯥ ꯍꯣ ꯒꯌꯥ? ꯌꯦꯡꯉꯨꯁꯦ꯫ ꯑꯦ ꯕꯤ ꯁꯤ ꯃꯣꯏ ꯚꯦꯂꯨ ꯄꯤꯔꯦ, A square plus B square C ꯄꯤꯔꯦ, ꯑꯦ ꯀ꯭ꯌꯨꯕ B cube minus C cube minus thrice ABC. ꯀꯌꯥ ꯇꯥꯅꯤ? ꯁꯤ ꯍꯥꯏꯅꯔꯣ꯫ ꯌꯥꯔꯣ, ꯍꯥꯏꯔꯣ꯫ ꯀꯌꯥ ꯇꯥꯔꯦ? ꯃꯇꯝ ꯂꯣꯏꯈ꯭ꯔꯦꯀꯣ꯫ ꯁꯤ ꯐꯣꯔꯃꯨꯂꯥꯁꯤꯗꯤ ꯍꯣꯔꯦꯟ ꯁꯨꯃꯥꯏꯅ ꯂꯥꯛꯑꯅꯤꯌꯦ꯫ A square plus B square plus C square. ꯍꯣꯔꯦꯟ ꯁꯨꯃꯥꯏꯅ ꯂꯥꯛꯑꯅꯤꯌꯦ꯫ ꯍꯣꯔꯦꯟ ꯂꯥꯛꯇꯣꯏꯁꯤꯅꯤꯀꯣ, ꯃꯥꯏꯅꯁ ꯐꯣꯔꯃꯨꯂꯥꯁꯦ A cube plus B cube plus C cube minus thrice ABCꯅꯦꯕ꯫ ꯁꯤ ꯐꯣꯔꯃꯨꯂꯥꯗ ꯑꯩꯈꯣꯏꯅ ꯂꯩꯕꯗꯨ ꯁꯤ ꯅꯠꯇ꯭ꯔꯣ? ABC ꯍꯥꯏꯔꯒ A square plus B square plus C square minus AB BC CA ꯁꯨꯃꯥꯏꯅ ꯂꯥꯛꯄꯅꯦ ꯐꯣꯔꯃꯨꯂꯥꯁꯦꯀꯣ, ꯅꯠꯇ꯭ꯔꯣ? ꯍꯧꯖꯤꯛꯀꯤꯁꯤꯅ ꯀꯩꯗꯧꯕ? ꯐꯣꯔꯃꯨꯂꯥ ꯈꯦꯠꯅꯩꯁꯦ, ꯁꯤ ꯁꯥꯔꯤꯕ ꯖꯒꯥꯁꯦ ꯀꯩꯗꯧꯕ? ꯃꯥꯏꯅꯁ ꯑꯣꯏꯈꯤꯕ ꯅꯠꯇ꯭ꯔꯣ? ꯁꯤ ꯆꯥꯔꯤꯕ ꯖꯒꯥꯁꯤ ꯃꯥꯏꯅꯁ ꯑꯣꯏꯕꯅꯤꯅ ꯁꯤ ꯐꯣꯔꯃꯨꯂꯥꯁꯤ ꯀꯩꯗꯧ ꯇꯥꯔꯦ? ꯁꯤ ꯃꯍꯨꯠꯇ ꯃꯥꯏꯅꯁ ꯂꯥꯛꯈ꯭ꯔꯅꯤ꯫ ꯁꯤ ꯁꯥꯏ ꯃꯥꯏꯅꯁ ꯂꯥꯛꯈ꯭ꯔꯕꯅꯤꯅ ꯁꯤꯒꯤꯁꯤ ꯃꯥꯏꯅꯁꯇꯒ ꯄꯨꯔꯤꯔꯗꯤ ꯁꯤ ꯄ꯭ꯂꯁ ꯑꯣꯜꯂꯛꯈꯤꯕꯅꯦꯕꯀꯣ꯫ ꯑꯗꯨ ꯁꯤ ꯐꯣꯔꯃꯨꯂꯥꯁꯤ ꯇꯥꯔꯛꯄꯅꯦꯕ꯫ ꯑꯗꯨꯗꯤ ꯀꯩꯗꯧ ꯇꯥꯔꯅꯤ? ꯑꯗꯨ ꯁꯤ ꯐꯣꯔꯃꯨꯂꯥꯁꯤ ꯁꯤꯗ ꯃꯥꯏꯅꯁ ꯑꯣꯜꯂꯛꯑꯅꯤ, A square plus B square. ꯑꯗꯨ ꯁꯤ ꯁ꯭ꯀ꯭ꯋꯥꯔꯗ ꯁ꯭ꯀ꯭ꯋꯥꯔꯤꯡ ꯇꯧꯀꯥꯟꯗꯗꯤ ꯄ꯭ꯂꯁ ꯑꯗꯨꯝ ꯂꯥꯛꯈ꯭ꯔꯅꯤꯀꯣ꯫ ꯑꯗꯨꯗꯤ ꯁꯤ ꯌꯥꯎꯕ ꯖꯒꯥꯁꯤ ꯄ꯭ꯂꯁ ꯑꯗꯨꯝ ꯑꯣꯏꯔꯛꯑꯅꯤ, ꯁꯤ ꯁꯨꯃꯥꯏꯅ ꯂꯥꯛꯑꯅꯤ꯫ ꯑꯗꯨꯅꯦꯕ ꯑꯩꯈꯣꯏꯅ ꯄꯨꯊꯣꯛꯇꯣꯏ ꯁꯤꯅꯤꯀꯣ꯫ ꯁꯤ ꯄꯨꯊꯣꯛꯈꯤꯗ ꯁꯤ ꯐꯣꯔꯃꯨꯂꯥꯁꯤ ꯀꯌꯥ ꯇꯥꯔꯦ? ꯁꯤꯗꯤ ꯃꯆꯥꯅ 20 ꯄꯤꯔꯝꯃꯦ꯫ ꯑꯗꯒꯤ ꯁꯤꯒꯤ ꯖꯒꯥꯁꯤꯅ ꯀꯌꯥ? 152 ꯄꯤꯔꯝꯃꯦ꯫ ꯁꯤ ꯖꯒꯥꯁꯤ ꯑꯃꯨꯛ ꯇꯧꯁꯤ꯫ ꯁꯤ ꯖꯒꯥꯁꯤ ꯄꯨꯊꯣꯛꯇ꯭ꯔꯤ꯫ ꯁꯤ ꯖꯒꯥꯁꯤꯅ ꯀꯥꯏꯗꯒꯤ ꯄꯨꯊꯣꯛꯀꯅꯤ ꯍꯥꯏꯕ ꯃꯇꯝꯗ, ꯃꯥ ꯄꯤꯔꯝꯃꯤꯕ A plus B minus ꯁꯤꯁꯦ 20ꯅꯤ ꯄꯤꯔꯝꯃꯤ꯫ ꯁꯤ ꯁ꯭ꯀ꯭ꯋꯥꯔꯤꯡ ꯇꯧꯔꯣ꯫ ꯁ꯭ꯀ꯭ꯋꯥꯔꯤꯡ ꯇꯧꯔꯗꯤ A square plus B square plus C square ꯀꯔꯤ? Twice AB plus twice AB, ꯕꯤꯒꯤ ꯁꯤꯒꯤ ꯄꯨꯏꯅꯗꯤ ꯃꯥꯏꯅꯁ ꯂꯥꯛꯑꯅꯤ, ꯃꯥꯏꯅꯁ ꯇ꯭ꯋꯥꯏꯁ BC꯫ ꯑꯗꯒꯤ ꯁꯤ ꯁꯤꯒꯤ A ꯄꯨꯏꯅꯗꯤ ꯃꯥꯏꯅꯁ ꯂꯥꯛꯑꯅꯤ, ꯇ꯭ꯋꯥꯏꯁ CA꯫ ꯁꯣꯝꯗꯅ ꯁ꯭ꯀ꯭ꯋꯥꯔ ꯇꯧꯔꯗꯤ 400 ꯇꯥꯔꯦ꯫ ꯁꯨꯃꯥꯏꯅ ꯂꯥꯛꯇꯣꯏꯅꯦꯕꯀꯣ꯫ ꯑꯗꯣ ꯑꯩꯈꯣꯏꯅ A square plus B square C ꯁ꯭ꯀ꯭ꯋꯥꯔꯁꯤ ꯀꯌꯥꯅꯣ? ꯃꯥꯏ ꯚꯦꯂꯨ 152ꯅꯤ꯫ ꯃꯥꯏ ꯚꯦꯂꯨ 152 ꯅꯠꯇ꯭ꯔꯣ ꯁꯦ? ꯁꯤ ꯚꯦꯂꯨ 152ꯁꯦ ꯁꯣꯝ ꯊꯥꯡꯈ꯭ꯔꯗꯤ ꯀꯌꯥ ꯇꯥꯔꯦ? ꯁꯣꯝꯗ 2 ꯀꯃꯟ ꯂꯧꯊꯣꯛꯑꯗꯤ AB minus BC ꯀꯣ, ꯃꯥꯏꯅꯁ ꯀꯔꯤ? CA equal to ꯁꯤꯒꯤ ꯚꯦꯂꯨ 152 ꯁꯣꯝ ꯆꯠꯂꯗꯤ 400 ꯃꯥꯏꯅꯁ 152 ꯂꯥꯛꯑꯅꯤꯀꯣ꯫ ꯀꯌꯥ ꯇꯥꯔꯦ? 400ꯇꯒꯤ 152 ꯈꯥꯏꯗꯣꯛꯑꯗꯤ 248 ꯇꯥꯔꯕ? ꯌꯥꯔꯦꯀꯣ꯫ 248 ꯇꯥꯔꯦ꯫ 2ꯅ ꯑꯃꯨꯛ ꯀꯛꯊꯠꯂꯅꯤ, ꯀꯌꯥ ꯇꯥꯔꯦ? 124 ꯇꯥꯔꯦ꯫ ꯁꯤ ꯚꯦꯂꯨꯁꯤ ꯀꯌꯥꯅꯣ? ABꯗꯅ ꯐꯣꯔꯃꯨꯂꯥꯁꯤ ꯁꯤꯅꯦꯕꯀꯣ꯫ ꯁꯤꯗꯅ ꯁꯨꯃꯥꯏꯅ ꯂꯥꯛꯇꯣꯏꯁꯤ, 124꯫ ꯐꯣꯔꯃꯨꯂꯥꯁꯦ ꯑꯝꯇ ꯌꯦꯡꯒꯦꯀꯣ꯫ ꯑꯗꯨꯗꯤ ꯁꯤꯁꯤ ꯂꯥꯛꯑꯦ꯫ ꯁꯤꯗ ꯃꯥꯏꯅꯁ ꯑꯣꯏꯈ꯭ꯔꯕꯅꯤꯅ ꯃꯥꯏꯅꯁ ꯑꯣꯏꯕꯅꯦꯕꯀꯣ꯫ ꯑꯣꯄꯣꯖꯤꯠ ꯂꯥꯛꯄ꯫ ꯁꯤꯅ ꯁꯤꯗ ꯁꯨꯃꯥꯏꯅ ꯂꯥꯛꯇꯣꯏꯁꯤ, ꯁꯤ ꯐꯣꯔꯃꯨꯂꯥꯁꯦ꯫ ꯄ꯭ꯂꯁ ꯂꯥꯛꯑꯁꯤ ꯃꯥꯏꯅꯁ ꯂꯥꯛꯇꯣꯏꯕ꯫ ꯑꯗꯨ ꯇꯥꯔꯒꯗꯤ ꯁꯤꯒꯤꯁꯦ 124 ꯇꯥꯔꯛꯑꯅꯤ ꯁꯤ ꯖꯒꯥꯁꯦ꯫ 124ꯁꯦ, ꯉꯥꯏꯈꯣ, ꯉꯥꯏꯈꯣ, ꯉꯥꯏꯈꯣ꯫ ꯆꯨꯝꯃꯤ, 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 ꯍꯧꯖꯤꯛꯀꯤꯗꯣ꯫ ꯁꯤꯗ ꯁꯣꯏꯔꯦ꯫ BC ꯌꯥꯎꯕꯁꯤꯅ ꯁꯤ ꯃꯥꯏꯅꯁ, BC ꯌꯥꯎꯕꯗ ꯄ꯭ꯂꯁ ꯑꯣꯟꯈ꯭ꯔꯦ ꯍꯥꯏꯕꯅꯦꯕꯀꯣ꯫ ꯑꯗꯨ ꯐꯔꯦ꯫ ꯑꯗꯨꯗꯤ ꯍꯧꯖꯤꯛ ꯑꯩꯈꯣꯏꯅ ꯇꯧꯗꯣꯏꯁꯤ ꯀꯩꯅꯣ? ꯁꯤꯟꯖꯤꯟꯗꯣꯏ ꯐꯣꯔꯃꯨꯂꯥꯁꯦ ꯑꯩꯈꯣꯏꯅ ꯐꯪꯉꯤꯁꯦ ABꯗꯒꯤ ꯃꯥꯏꯅꯁ BC minus CAꯁꯦ 124ꯅꯦꯕ ꯇꯥꯗꯣꯏꯁꯦ꯫ ꯁꯤ ꯚꯦꯂꯨꯁꯦ 124ꯅꯦꯕꯀꯣ꯫ ꯑꯗꯨ ꯇꯥꯔꯗꯤ ꯁꯤꯗ ꯑꯩꯈꯣꯏ ꯁꯤ ꯃꯥꯏꯅꯁ ꯀꯃꯟ ꯂꯧꯔꯗꯤ, ꯃꯥꯏꯅꯁ ꯀꯃꯟ ꯂꯧꯔꯗꯤ AB minus BC minus CAꯗꯣ ꯑꯗꯨꯝ ꯊꯣꯔꯛꯑꯦ꯫ ꯑꯗꯨꯗꯤ ꯀꯌꯥ ꯇꯥꯔꯦ ꯁꯦ? 20 ꯂꯥꯛꯑꯅꯤ꯫ 152 ꯃꯥꯏꯅꯁ ꯁꯤ ꯖꯒꯥꯁꯤ 124ꯅꯦꯕꯀꯣ꯫ ꯑꯗꯨꯗꯤ ꯀꯌꯥ ꯇꯥꯔꯦ? 124 ꯑꯣꯏꯔꯒꯗꯤ ꯇꯔꯨꯛ, ꯇꯔꯦꯠ, ꯅꯤꯄꯥꯜꯂꯥ? ꯅꯠꯇꯕ꯭ꯔꯣ? ꯅꯠꯇꯦꯍꯦ꯫ ꯈꯥꯏꯗꯣꯛꯅꯕꯁꯤ ꯌꯥꯝ ꯁꯣꯏꯔꯗ꯭ꯔꯣ? 30 ꯇꯥꯅꯕ ꯍꯣꯠꯅꯕꯗ ꯇꯔꯨꯛ, ꯑꯗꯨꯗꯤ 22ꯗ ꯇꯔꯨꯛ ꯍꯥꯞꯆꯤꯜꯂꯗꯤ 28 ꯇꯥꯕ꯫ 28 ꯑꯅꯤꯗꯤ 560 ꯇꯥꯔꯝꯃꯅꯤ꯫ ꯑꯣꯞꯁꯟ ꯅꯝꯕꯔ D ꯇꯥꯏ꯫ ꯁꯨꯃꯥꯏꯅꯗꯤ ꯍꯣꯠꯇꯣꯏꯕ꯫ D ꯇꯥꯔꯦ, ꯄ꯭ꯔꯤꯌꯥ D ꯇꯥꯔꯦ, D ꯇꯥꯔꯦ꯫ ꯑꯩꯗꯤ ꯁꯨꯝ ꯀꯨꯏꯅ ꯍꯣꯠ ꯂꯩꯔꯦꯀꯣ꯫ ꯍꯩꯗꯣꯏꯖꯥꯠꯂꯥ ꯍꯩꯔꯣꯏꯗꯣꯏꯖꯥꯠꯂꯥ ꯑꯇꯩꯁꯤꯕꯣ? ꯑꯩꯈꯣꯏꯒꯤ ꯍꯥꯟꯅꯗꯒꯤ ꯌꯥꯎꯔ ꯂꯩꯕꯗꯤ ꯁꯤ ꯌꯥꯝ ꯇꯧꯈ꯭ꯔꯦ꯫ 640 ꯂꯥꯜꯂꯦ ꯀꯩꯅꯣ, ꯁꯟꯗꯤꯞ? ꯀꯣ, ꯁ꯭ꯋꯥꯏ ꯖꯒꯥꯁꯦ ꯈꯤꯇꯪ ꯉꯥꯎꯕ꯭ꯔꯥ? ꯐꯣꯔꯃꯨꯂꯥ ꯈꯔ ꯆꯦꯟꯖ ꯇꯧꯔꯛꯈꯤꯕꯗꯨ ꯈꯪꯉꯤꯗꯅ, ꯑꯩꯅ ꯁꯤꯗ ꯄ꯭ꯂꯁ ꯑꯣꯏꯔꯝꯕꯗ ꯁꯤ ꯆꯦꯟꯖ ꯇꯧꯔꯛꯏꯁꯦ ꯁ꯭ꯋꯥꯏꯁꯤꯃ ꯈꯪꯉꯨ꯫ ꯀꯣ, ꯑꯁꯦꯡꯕꯒꯤ ꯐꯣꯔꯃꯨꯂꯥꯗꯤ ꯁꯤ, ꯉꯁꯥꯏ ꯑꯁꯦꯡꯕ ꯐꯣꯔꯃꯨꯂꯥꯗꯤ ꯀꯩꯅꯦꯕ? A cube plus B cube plus C cube minus thrice ABC ꯍꯥꯏ ꯀꯥꯟꯗ ꯐꯣꯔꯃꯨꯂꯥꯁꯤ ABC ꯇꯤꯁꯤꯟꯅꯔꯅꯤ, ꯑꯗꯨꯒ A square plus B square plus C square minus AB minus BC minus CAꯅ ꯂꯩꯕꯅꯦꯕ꯫ ꯑꯗꯣ ꯑꯩꯈꯣꯏꯅ ꯍꯧꯖꯤꯛ ꯀꯩꯗꯧꯈꯤꯕ? ꯁꯤ ꯖꯒꯥꯁꯦ ꯉꯁꯥꯏꯒꯤ ꯍꯧꯖꯤꯛ ꯑꯩꯈꯣꯏ ꯄꯤꯔꯝꯃꯤ A plus B, C ꯁꯥꯔꯤꯕ ꯖꯒꯥꯗꯣ, ꯁꯤꯒꯤ ꯄ꯭ꯂꯁ ꯂꯩꯒꯗꯕꯗꯣ ꯃꯥꯏꯅꯁ ꯂꯩꯈ꯭ꯔꯦꯕ꯫ ꯁꯤ ꯖꯒꯥ ꯁꯥꯔꯤꯕ ꯖꯒꯥꯗꯣ ꯃꯥꯏꯅꯁ ꯂꯩꯈ꯭ꯔꯕꯅꯤꯅ ꯃꯣꯏꯅ ꯐꯣꯔꯃꯨꯂꯥꯗ ꯀꯩ ꯂꯥꯛꯑꯦ? ꯁꯤꯒꯤ ꯃꯃꯥꯡꯗ ꯃꯥꯏꯅꯁ ꯊꯣꯔꯛꯑꯦ ꯇꯨ꯫ ꯑꯗꯣ ꯁꯤ ꯃꯥꯏꯅꯁ ꯊꯣꯔꯝꯃꯗꯤ ꯁꯤꯒ ꯄꯨꯔꯤꯅꯔꯗꯤ ꯁꯤꯗꯤ ꯃꯥꯏꯅꯁ ꯊꯣꯔꯛꯈ꯭ꯔꯕꯅꯤꯅ ꯁꯤꯒꯤꯁꯤ ꯄ꯭ꯂꯁ ꯑꯣꯟꯈ꯭ꯔꯅꯤ, ꯁꯤ ꯄ꯭ꯂꯁ ꯑꯣꯟꯈ꯭ꯔꯦꯀꯣ ꯁꯤ꯫ ꯀꯣ, ꯑꯗꯨ ꯇꯥꯔꯗꯤ ꯁꯤ ꯃꯃꯥꯡꯗ ꯃꯥꯏꯅꯁ ꯂꯥꯛꯈ꯭ꯔꯦ꯫ ꯑꯗꯨ ꯁꯤ ꯃꯃꯥꯡ ꯃꯥꯏꯅꯁ ꯂꯥꯛꯈ꯭ꯔꯕꯅꯤꯅ ꯁꯤ ꯌꯥꯎꯕ ꯀꯥꯡꯕꯨꯁꯤ ꯃꯥꯏꯅꯁꯀ ꯁꯤ ꯃꯥꯏꯅꯁꯀꯗꯤ ꯄ꯭ꯂꯁ ꯑꯣꯟꯈ꯭ꯔꯦ ꯁꯤ꯫ ꯁꯤ ꯃꯥꯏꯅꯁ ꯃꯥꯏꯅꯁ ꯄ꯭ꯂꯁ ꯑꯣꯟꯈ꯭ꯔꯦ꯫ ꯁꯤꯁꯤꯡ ꯈꯪꯖꯤꯜꯂꯣ꯫ ꯈꯤꯇꯪ ꯐꯣꯔꯃꯨꯂꯥ ꯆꯦꯟꯖ ꯇꯧꯔꯛꯏꯁꯤꯃ ꯈꯔ ꯈꯪꯉꯣꯕꯀꯣ꯫ ꯌꯥꯔꯕ ꯃꯌꯥꯝ? ꯌꯥꯔꯦ, ꯄꯨꯡꯁꯨ ꯌꯧꯁꯤꯜꯂꯦ ꯃꯌꯥꯝ, ꯉꯁꯤꯒꯤꯗꯤ ꯀꯩꯅꯣ ꯇꯧꯔꯁꯤ꯫ ꯑꯗꯣ ꯑꯩ ꯋꯥꯆꯞ ꯒ꯭ꯔꯨꯞꯇ ꯃꯦꯁꯦꯖ ꯑꯃꯅꯤ ꯏ ꯄꯥꯎ ꯐꯥꯎꯅꯒꯗꯕ ꯈꯔ ꯂꯩ꯫ ꯔꯣꯁꯟ, ꯄ꯭ꯔꯤꯌꯥ, ꯅꯣꯏ ꯋꯥꯆꯞꯇ ꯒ꯭ꯔꯨꯞ ꯑꯩ ꯃꯦꯁꯦꯖ ꯈꯔ ꯊꯥꯅꯁꯦꯕꯀꯣ, ꯀꯩꯅꯣ ꯈꯔ ꯑꯩ ꯍꯥꯏꯒꯗꯕ ꯂꯩ ꯀꯣ꯫ ꯄ꯭ꯔꯣꯒ꯭ꯔꯦꯁꯁꯤ ꯈꯔ ꯆꯠꯅꯅꯕꯀꯣ꯫ ꯃꯌꯥꯝ ꯃꯇꯥꯡꯁꯤ ꯂꯣꯏꯁꯤꯜꯂꯒꯦꯀꯣ꯫ ꯁꯤꯗ ꯒ꯭ꯌꯥꯟ ꯇꯥꯔꯤꯕ ꯀꯃꯥꯏꯅ ꯇꯧꯔꯤꯒꯦ ꯃꯌꯥꯝ? ꯑꯇꯩ ꯒꯨꯗ ꯅꯥꯏꯠ ꯑꯣꯏꯔꯁꯦ꯫ ꯃꯅꯤꯄꯨꯔ ꯁꯅꯥ ꯌꯥꯝ ꯍꯩꯕ ꯌꯥꯝ ꯌꯥꯎꯅꯔꯤꯗꯅ꯫ ꯑꯪꯀꯁꯤ ꯂꯥꯏ, ꯑꯗꯨ CGLꯒꯤ ꯑꯪꯀꯁꯤ ꯂꯥꯏꯀꯣ꯫ CGLꯒꯤ ꯃꯦꯠꯁ ꯂꯥꯏ꯫ ꯑꯗꯣ ꯂꯥꯏ ꯍꯥꯏꯔꯒꯁꯨ ꯍꯌꯦꯡ ꯁ꯭ꯄꯤꯠꯇꯤ ꯑꯗꯨꯝ ꯅꯪꯗꯕꯅꯤꯀꯣ, ꯁꯤꯃꯛ ꯆꯦꯛꯁꯤꯟꯒꯗꯕ꯫ ꯍꯣꯠꯄ ꯍꯩꯕꯗꯨ ꯅꯠꯇꯦꯕ ꯌꯥꯔꯤꯁꯤ, ꯗꯔꯀꯥꯔ ꯑꯣꯏꯔꯤꯁꯤ ꯁ꯭ꯄꯤꯠ ꯊꯨꯕꯗꯣ꯫ ꯁꯦꯀꯦꯟ ꯈꯔꯗ ꯍꯣꯠꯂꯤꯒ ꯍꯥꯏꯕꯗꯨꯅꯦꯕ ꯗꯔꯀꯥꯔ ꯑꯣꯏꯔꯤꯁꯤꯀꯣ꯫ ꯉꯁꯥꯏ ꯔꯣꯁꯟꯅ ꯑꯪꯀꯗꯤ ꯍꯣꯠꯄ ꯍꯩꯔꯒꯁꯨ ꯊꯨꯅꯕ ꯃꯥꯅ ꯀꯔꯤ ꯁꯣꯔꯠꯀꯠ ꯂꯩꯒꯦꯅ ꯍꯪꯉꯛꯏꯗꯣ, ꯊꯨꯅꯤꯡꯕꯒꯤ ꯏꯟꯇꯦꯟꯁꯟ ꯑꯃ ꯌꯥꯎꯔꯤꯗꯣ, ꯑꯗꯨ ꯌꯥꯝ ꯐꯩꯌꯦꯕ꯫ ꯅꯪꯅ ꯅꯌꯨꯝꯗ ꯑꯪꯀꯗꯤ ꯍꯣꯠꯄꯗꯤ ꯍꯩꯕ, ꯑꯗꯨ ꯃꯤꯅꯤꯠ 1 ꯍꯦꯟꯅ ꯆꯪꯉꯤꯕ ꯑꯪꯀꯗꯣ ꯀꯩꯒꯤꯅꯣ ꯆꯪꯉꯤꯁꯦ? ꯀꯔꯝꯕ ꯃꯦꯊꯠ ꯁꯤꯖꯤꯟꯅꯔꯒ ꯊꯨꯕ ꯌꯥꯏ? ꯑꯗꯨꯅꯆꯤꯡꯕꯗꯨ ꯈꯟꯕꯒꯤ ꯍꯩꯅꯕꯤ ꯊꯝꯃꯤꯗꯨ ꯌꯥꯝ ꯐꯩ꯫ ꯑꯣꯖꯥ, ꯒ꯭ꯌꯥꯟ ꯑꯗꯨꯝ ꯇꯥꯏ ꯑꯣꯖꯥꯅ ꯍꯥꯏꯕꯗꯣ꯫ Okay, okay. Okay, okay. Good night ꯑꯣꯏꯔꯁꯤ, ꯒꯨꯗ ꯅꯥꯏꯠ ꯑꯣꯏꯔꯁꯤ ꯃꯌꯥꯝ ꯑꯇꯩ ꯀꯣ꯫ ꯐꯔꯦ, ꯌꯥꯝ ꯐꯔꯦ꯫ ꯚꯤꯗꯤꯑꯣꯁꯤ ꯊꯋꯥꯏ ꯌꯥꯎꯅ ꯌꯦꯡꯕꯤꯕ ꯅꯣꯏ ꯈꯨꯗꯤꯡꯃꯛ ꯊꯥꯒꯠꯂꯤ ꯑꯩꯅꯀꯣ꯫ ꯇꯧꯔꯣ, ꯇꯧꯔꯣ, ꯀꯥꯟꯅ ꯀꯥꯟꯅꯕ ꯈꯔ ꯂꯧꯃꯤꯟꯅꯔꯁꯤꯀꯣ꯫ ꯐꯔꯦ, ꯐꯔꯦ, ꯒꯨꯗ ꯅꯥꯏꯠ ꯑꯣꯏꯔꯁꯤ꯫ ꯃꯪ ꯐꯔꯣ ꯃꯌꯥꯝ ꯀꯣ꯫